ꯍꯧꯖꯤꯛꯀꯣ ꯁꯤꯗ ꯇꯧꯔꯤꯁꯤ ꯃꯌꯥꯝ, ꯁꯤ ꯗꯦꯂꯤ ꯃꯦꯠꯁ ꯇꯦꯁ, ꯗꯤꯁꯀꯥꯎꯟ ꯑꯃꯁꯨꯡ ꯃꯦꯟꯁꯨꯔꯦꯁꯟ ꯇꯦꯁꯅꯤꯀꯣ꯫ ꯍꯧꯔꯁꯤ ꯌꯥꯔꯦ꯫ ꯃꯤ ꯂꯣꯏꯅꯕ ꯌꯥꯎꯔꯕ? ꯌꯥꯎꯔꯦ꯫ ꯑꯟꯁꯥꯔ ꯁꯥꯔ ꯍꯥꯏꯗꯅ ꯌꯥꯝꯅ ꯍꯩꯕ ꯁꯥꯇ꯭ꯔ ꯌꯥꯎꯔꯦꯀꯣ꯫ ꯌꯥꯝꯅ ꯍꯩꯕ ꯁꯥꯇ꯭ꯔ ꯌꯥꯎꯔꯦ꯫ ꯍꯥꯏꯅꯔꯛꯑꯦꯀꯣ꯫ ꯑꯇꯩꯗꯤ ꯍꯥꯏꯅꯔꯣ, ꯍꯥꯏꯅꯔꯣ꯫ ꯁꯥꯔ, ꯀ꯭ꯂꯥꯁꯁꯦ ꯅꯨꯡꯇꯤꯒꯤ ꯇꯧꯕ꯭ꯔꯣ? ꯇꯧꯋꯦ, ꯇꯧꯋꯦ, ꯅꯨꯡꯇꯤꯒꯤ ꯇꯧꯋꯦ꯫ ꯁꯨꯃꯥꯏꯅ ꯇꯧꯕꯤꯕꯁꯦ ꯌꯥꯝ ꯅꯨꯡꯉꯥꯏꯖꯩ ꯁꯥꯔ꯫ ꯑꯩ ꯅꯨꯡꯇꯤꯒꯤ ꯃꯦꯠꯁ GK class ꯇꯧꯔꯤꯅꯤ꯫ GKꯒꯤꯗꯤ ꯑꯩꯅ ꯇꯥꯛꯇꯦ, ꯑꯣꯖꯥ ꯑꯃꯅ ꯇꯥꯛꯏꯅꯤꯀꯣ꯫ ꯑꯗꯨꯒ ꯑꯩꯅ ꯃꯦꯠꯁꯀ ꯔꯤꯖꯅꯤꯡꯒ ꯄꯥꯏꯕꯅꯤ꯫ ꯌꯥꯔꯦ꯫ ꯌꯦꯡꯉꯣ, ꯁꯤꯗ ꯅꯣꯏꯅꯅꯦ, ꯑꯩ ꯉꯔꯥꯡ ꯖꯤꯔꯣ ꯂꯦꯚꯦꯜ ꯀ꯭ꯂꯥꯁ ꯍꯥꯏꯅ ꯇꯧꯕꯗꯣ, ꯑꯩꯒꯤꯗꯤ ꯖꯤꯔꯣ ꯂꯦꯚꯦꯜ ꯍꯥꯏꯅ ꯑꯩꯈꯣꯏꯒꯤ ꯀꯣꯆꯤꯡ ꯌꯥꯎꯕ ꯁꯥꯇ꯭ꯔꯁꯤꯡꯒꯤ ꯐ꯭ꯔꯤ ꯀ꯭ꯂꯥꯁ ꯑꯃꯁꯨ ꯇꯧꯔꯤꯕꯀꯣ, ꯑꯁꯣꯟꯕꯁꯦ ꯃꯦꯟꯈꯠꯄ ꯑꯣꯏꯅ꯫ ꯑꯗꯨꯗ ꯑꯩꯅ ꯄꯥꯔꯁꯦꯟꯇꯦꯖꯀ ꯐ꯭ꯔꯦꯛꯁꯟꯒ ꯑꯣꯟꯊꯣꯛ ꯑꯣꯟꯁꯤꯟ ꯇꯧꯅꯕꯁꯦ, ꯑꯅꯤꯁꯤꯒꯤ ꯑꯣꯟꯊꯣꯛ ꯑꯣꯟꯁꯤꯟ ꯇꯧꯅꯕꯒꯤ ꯃꯇꯥꯡꯗ ꯉꯔꯥꯡ ꯇꯥꯛꯄꯗ ꯌꯥꯎꯕꯅꯤ꯫ ꯁꯤꯗ ꯄꯥꯔꯁꯦꯟꯇꯦꯖꯇ 37.5% ꯇꯥꯕꯁꯤ ꯐ꯭ꯔꯦꯛꯁꯟꯗꯗꯤ ꯀꯌꯥꯒ ꯃꯥꯟꯅꯩ ꯍꯥꯏ? 3/8ꯀ ꯆꯞ ꯃꯥꯟꯅꯩꯅ ꯍꯥꯏꯕꯅꯤꯀꯣ꯫ ꯁꯤ ꯕꯥꯏ ꯍꯥꯔꯠ ꯇꯧꯒꯗꯧꯅꯦ ꯍꯥꯏꯕꯅꯦꯕ꯫ ꯕꯥꯏ ꯍꯥꯔꯠ ꯇꯧꯗꯕ ꯀꯥꯡꯕꯨꯅꯗꯤ ꯁꯤ ꯑꯗꯨꯝ ꯑꯪꯀ ꯍꯣꯠꯄꯗ ꯃꯇꯝ ꯆꯪꯒꯅꯤ꯫ 375 ꯄꯥꯔꯁꯦꯟꯇꯦꯖ ꯍꯥꯏꯕꯗꯨ 100 ꯂꯥꯛꯑꯅꯤ꯫ ꯄꯣꯏꯟ ꯃꯥꯡꯍꯟꯕꯒꯤ ꯃꯈꯥ ꯖꯤꯔꯣ ꯑꯃ, ꯑꯗꯨ ꯇꯥꯔꯗꯤ 25 ꯀꯛꯑꯗꯤ 25, 40, 25 ꯀꯛꯑꯗꯤ 103, 25ꯅ 100 ꯀꯛꯑꯗꯤ ꯃꯔꯤ ꯊꯨꯡꯕꯅꯦꯕ꯫ 300ꯗꯗꯤ ꯃꯔꯤ ꯑꯗꯨꯒꯨꯝꯕ ꯑꯍꯨꯝ, 12, 12, 15, 15꯫ ꯑꯗꯨꯗꯤ 15 ꯕꯥꯏ ꯀꯌꯥ? 40 ꯂꯥꯛꯑꯅꯤ꯫ ꯑꯗꯨꯗꯤ 53 58 ꯁꯨꯃꯥꯏꯅ ꯀꯛꯅꯔ ꯁꯨꯃꯥꯏꯅ ꯀꯣꯏꯔ ꯍꯣꯠꯂꯩꯗꯤ ꯁꯔꯨꯛꯇꯤ ꯗꯥꯏꯔꯦꯛ ꯁꯤ ꯃꯥꯄꯨ ꯍꯥꯏꯕꯅꯦꯕꯀꯣ꯫ ꯑꯗꯨꯗꯤ ꯃꯥꯅ ꯁꯤꯗꯩꯁꯤꯗ ꯇꯥꯊꯣꯛꯏꯕ ꯄꯩꯁꯥꯁꯤ ꯀꯌꯥꯅꯣ? ꯇꯥꯔꯤꯕ ꯄꯩꯁꯥꯁꯦ 37.5% ꯍꯥꯏꯕꯗꯤ 100 ꯃꯅꯨꯡꯗ 37.5 ꯇꯥꯏ ꯍꯥꯏꯕꯅꯦꯕꯀꯣ꯫ ꯑꯗꯨ ꯐ꯭ꯔꯦꯛꯁꯟꯗ ꯑꯣꯟꯊꯣꯛꯀꯥꯟꯗꯗꯤ ꯀꯔꯤ ꯍꯥꯏꯔꯤꯕ? ꯅꯤꯄꯥꯟ ꯃꯅꯨꯡꯗ ꯑꯍꯨꯝ ꯇꯥꯏ ꯍꯥꯏꯕ ꯆꯞ ꯃꯥꯟꯅꯔꯦ꯫ ꯅꯤꯄꯥꯟ ꯃꯅꯨꯡꯗ ꯑꯍꯨꯝ ꯇꯥꯔꯗꯤ ꯂꯨꯄꯥ ꯀꯌꯥꯅꯣ ꯃꯥꯅ ꯄꯤꯔꯝꯃꯤ ꯃꯃꯜꯁꯦ? 640 ꯄꯤꯔꯝꯃꯤꯅꯤ꯫ ꯅꯤꯄꯥꯟ ꯃꯅꯨꯡꯗ ꯑꯍꯨꯝ ꯇꯥ ꯇꯥꯔꯒꯗꯤ ꯅꯤꯄꯥꯟ ꯃꯅꯨꯡꯗ ꯀꯌꯥ ꯌꯣꯟ ꯇꯥꯕ? ꯅꯤꯄꯥꯟ ꯃꯅꯨꯡꯗ ꯑꯍꯨꯝ ꯇꯥꯈ꯭ꯔꯗꯤ ꯂꯦꯝꯍꯧꯔꯤꯕ ꯅꯤꯄꯥꯟ ꯃꯅꯨꯡꯗ ꯃꯉꯥꯗꯨ ꯌꯣꯜꯂꯣꯏꯗ꯭ꯔꯣ? ꯑꯗꯨꯅ ꯁꯤꯗ ꯌꯣꯜꯂꯅꯦꯕꯀꯣ꯫ ꯀꯛꯊꯠꯅꯔꯒ ꯇꯥꯔꯦ ꯁꯤꯗ ꯀꯣ꯫ ꯅꯤꯄꯥꯟ ꯀꯛꯑꯗꯤ ꯅꯤꯄꯥꯟ ꯅꯤꯄꯥꯟ 84, 85 ꯀꯛꯑꯗꯤ ꯂꯨꯄꯥ 400 ꯇꯥꯔꯦ ꯃꯌꯥꯝ꯫ ꯂꯨꯄꯥ 400ꯗ ꯌꯣꯟꯅꯦꯕ ꯁꯨꯃꯥꯏꯅ꯫ ꯁꯨꯃꯥꯏꯅ ꯍꯨꯠꯀꯗꯕ ꯑꯪꯀꯅꯤꯀꯣ꯫ ꯀꯣ꯫ ꯑꯩꯅ ꯂꯥꯏꯚ ꯀ꯭ꯂꯥꯁ ꯇꯧꯔꯤꯁꯤ ꯄꯨꯡ 5 PMꯗꯒꯤꯅ, ꯑꯩꯈꯣꯏꯒꯤ ꯂꯥꯏꯚ ꯀ꯭ꯂꯥꯁꯁꯦꯀꯣ, ꯂꯥꯏꯚ ꯀ꯭ꯂꯥꯁꯁꯦ 5 PMꯗꯒꯤꯅ 6 PMꯁꯤ GKꯒꯤ ꯀ꯭ꯂꯥꯁꯅꯤꯀꯣ꯫ GKꯁꯤ GDꯗ ꯕꯦꯁ ꯇꯧꯏꯀꯣ, ꯑꯩ GD ꯀ꯭ꯂꯥꯁꯀꯤꯅꯤ ꯍꯥꯏꯁꯦ꯫ ꯑꯗꯣ ꯑꯩꯒꯤꯅ 6 PMꯗꯒꯤꯅ 7:45 PM ꯐꯥꯎꯁꯤ ꯇꯧꯕꯅꯦꯕ꯫ ꯁꯤꯗ ꯑꯩꯅ ꯁꯕꯖꯦꯛ ꯑꯅꯤ ꯄꯥꯏ, ꯃꯦꯠꯁꯀ, GDꯒꯤ ꯉꯥꯛꯇꯅꯤꯀꯣ꯫ ꯑꯩꯅ ꯃꯦꯠꯁꯀ ꯔꯤꯖꯅꯤꯡꯒ ꯄꯥꯏꯀꯣ, ꯔꯤꯖꯅꯤꯡ ꯄꯥꯏ꯫ ꯑꯗꯨ ꯏꯪꯂꯤꯁ, ꯃꯦꯠꯁ ꯅꯠꯇ꯭ꯔꯒ ꯃꯦꯠꯁꯀꯤ ꯃꯊꯪꯗ ꯔꯤꯖꯅꯤꯡ, ꯔꯤꯖꯅꯤꯡꯒ ꯏꯪꯂꯤꯁꯀꯗꯤ ꯑꯣꯔ ꯆꯠꯇꯣꯏꯅꯤꯀꯣ꯫ ꯑꯗꯨꯒ ꯄꯨꯡ 1ꯗꯒꯤꯅ 2 PM ꯐꯥꯎꯁꯤꯅ ꯐ꯭ꯔꯤ ꯀ꯭ꯂꯥꯁ ꯑꯃ ꯇꯧꯏ꯫ ꯁꯤꯒꯤ ꯐ꯭ꯔꯤ ꯀ꯭ꯂꯥꯁꯁꯤꯅ, ꯐ꯭ꯔꯤ ꯀ꯭ꯂꯥꯁ ꯍꯥꯏꯁꯦ ꯑꯦꯛꯁꯇ꯭ꯔꯥ ꯀ꯭ꯂꯥꯁ ꯍꯥꯏꯇꯥꯔꯦ꯫ ꯑꯦꯛꯁꯇ꯭ꯔꯥ ꯀ꯭ꯂꯥꯁꯁꯤ ꯀꯔꯤꯒꯤ ꯃꯇꯥꯡꯗꯅꯣ ꯍꯥꯏꯇꯥꯔꯒꯗꯤ, ꯈꯔ ꯁꯣꯟꯕ ꯁꯥꯇ꯭ꯔꯁꯤꯡꯗꯨꯒꯤ ꯕꯦꯛꯑꯞ ꯇꯧꯕ, ꯃꯦꯟꯈꯠꯄ ꯀ꯭ꯂꯥꯁ ꯑꯣꯏꯅ ꯖꯦꯔꯣ ꯂꯦꯚꯦꯜ ꯀ꯭ꯂꯥꯁꯅ ꯑꯗꯨꯃꯥꯏꯅ ꯇꯧꯏ꯫ ꯁꯤꯗ GDꯗ ꯍꯪꯕ ꯌꯥꯕ ꯑꯔꯥꯏ ꯑꯔꯥꯏꯕ ꯀꯣꯏꯁꯟꯁꯤ ꯐꯣꯀꯁ ꯇꯧꯏ, ꯑꯗꯨꯒ ꯑꯁꯣꯟꯕꯁꯤꯡꯒꯤ ꯑꯩꯈꯣꯏ ꯀꯟꯁꯦꯞ ꯃꯆꯥ ꯃꯆꯥ ꯁꯣꯜꯍꯧꯕꯁꯤꯡ ꯃꯦꯟꯈꯠꯄ ꯑꯗꯨꯝꯕ ꯀ꯭ꯂꯥꯁ ꯑꯣꯏꯅ ꯇꯧꯏ꯫ ꯁꯤꯕꯅ ꯅꯦꯛꯁ ꯀꯣꯏꯁꯟ ꯇꯧꯔꯣ꯫ ꯅꯦꯛꯁ ꯀꯣꯏꯁꯟꯁꯦ ꯑꯃꯨꯛ ꯌꯦꯡꯉꯣꯁꯦ꯫ GD 11 ꯀꯣꯏꯁꯟꯅꯤꯀꯣ ꯁꯦ꯫ ꯑꯩ GD 11 ꯅꯠꯇꯕ ꯑꯝꯇ ꯀꯣꯏꯁꯟ ꯍꯥꯞꯆꯤꯟꯗꯦ, ꯑꯝꯇ ꯌꯦꯡꯉꯣꯁꯤ꯫ GD 11 ꯀꯣꯏꯁꯟ ꯑꯝꯇ ꯌꯦꯡꯉꯣ꯫ ꯇꯧꯔꯣ, ꯇꯧꯔꯣ, ꯁꯤꯒꯤ ꯍꯥꯏꯅꯔꯣꯁꯦ ꯃꯌꯥꯝ꯫ ꯀꯣ, ꯁꯦꯀꯦꯟ 30 ꯌꯧꯁꯤꯟꯈ꯭ꯔꯦ ꯍꯥꯏꯔꯣ꯫ ꯀꯣ, ꯗꯤꯁꯀꯥꯎꯟ ꯃꯈꯜ ꯑꯍꯨꯝ ꯄꯤꯔꯦ꯫ ꯁꯤꯗꯩꯁꯤꯗ ꯀꯔꯝꯕꯅ ꯈ꯭ꯋꯥꯏꯗꯒꯤ ꯆꯥꯎꯕ ꯗꯤꯁꯀꯥꯎꯟ ꯑꯣꯏꯒꯦ ꯁꯤ ꯕꯥꯌꯔꯗ? GD 2023ꯒꯤ ꯀꯣꯏꯁꯟꯅꯤꯀꯣ ꯁꯤ ꯂꯧꯊꯣꯛꯏꯁꯦ꯫ ꯍꯥꯏꯔꯣ, ꯍꯥꯏꯔꯣ꯫ ꯍꯥꯏꯔꯣ꯫ ꯌꯥꯔꯕ? ꯁꯤꯒꯤꯁꯦ ꯑꯝꯇ ꯌꯦꯡꯉꯨꯀꯣ꯫ ꯇꯦꯁꯅꯤꯅ ꯇꯥꯏꯃꯔ ꯊꯥꯔꯤꯅꯤꯀꯣ ꯃꯌꯥꯝ, ꯇꯦꯁꯅꯤ ꯑꯩꯅ ꯇꯧꯔꯤꯁꯤꯀꯣ꯫ ꯌꯥꯝ ꯊꯨꯅ ꯑꯟꯁꯔ ꯍꯥꯏꯔꯛꯄꯗꯣ ꯀꯅꯥꯅ ꯍꯥꯜꯂꯛꯀꯦ ꯌꯦꯡꯕꯅꯤ꯫ ꯍꯥꯏꯅꯔꯣ, ꯍꯥꯏꯅꯔꯣ꯫ ꯂꯛꯈꯤ ꯄꯤꯌꯥꯔꯤ A ꯇꯥꯏꯌꯦꯕ꯫ ꯑꯣꯞꯁꯟ ꯀꯔꯝꯕꯅꯣ? ꯑꯣꯞꯁꯟꯗ ꯍꯥꯏꯔꯛꯑꯣ꯫ ꯑꯣꯞꯁꯟꯁꯤ ꯀꯌꯥꯅꯣ? ꯑꯣꯞꯁꯟ Aꯔ Bꯔ Cꯔ Dꯔ? ꯑꯣꯞꯁꯟ ꯀꯌꯥꯅꯣ? ꯑꯣꯞꯁꯟꯗ ꯑꯣꯏꯅ ꯍꯥꯏꯔꯛꯑꯣ꯫ ꯑꯣꯞꯁꯟ A ꯍꯥꯏꯔꯤꯔꯣ? ꯂꯛꯈꯤ ꯄꯤꯌꯥꯔꯤ, ꯅꯪꯒꯤꯗꯨ ꯑꯣꯞꯁꯟ A ꯍꯥꯏꯔꯤꯔꯣ? ꯅꯠꯇ꯭ꯔꯒ ꯀꯔꯤ ꯍꯥꯏꯔꯤꯅꯣ? ꯑꯟꯁꯥꯗꯨ Aꯒꯤꯁꯤꯅ, ꯁꯤꯒꯤ Aꯁꯤꯅ ꯍꯥꯏꯔꯤꯔꯣ? ꯑꯣꯞꯁꯟ ꯑꯣꯏꯅ ꯍꯥꯏꯔꯛꯑꯣ꯫ ꯑꯣꯞꯁꯟ ꯀꯌꯥꯅꯣ? ꯀꯣ, ꯆꯨꯝꯕ꯭ꯔꯣ? ꯌꯥꯝ ꯈꯨꯝꯅꯔꯦꯀꯣ꯫ ꯑꯣꯞꯁꯟ ꯀꯌꯥꯅ? ꯀꯣ, ꯗꯤꯁꯀꯥꯎꯟ ꯈ꯭ꯋꯥꯏ ꯆꯥꯎꯕ ꯍꯥꯏꯔꯦꯀꯣ꯫ ꯃꯌꯥꯝ ꯄꯨꯁ ꯇꯝꯃꯦ꯫ ꯁꯦ꯫ ꯃꯥꯅꯅꯦ, Aꯗ ꯍꯥꯏꯁꯦ ꯀꯩꯅꯣ? ꯁꯨꯃꯥꯏꯅ ꯗꯤꯁꯀꯥꯎꯟ ꯃꯈꯜ ꯑꯅꯤ, 20% ꯑꯃꯒ 24% ꯑꯃꯒ, ꯁꯤꯡꯒꯜ, ꯁꯨꯃꯥꯏꯅ ꯗꯤꯁꯀꯥꯎꯟ ꯑꯅꯤ ꯁꯨꯃꯥꯏꯅ ꯄꯤꯁꯤꯟꯕꯁꯦ, ꯁꯛꯁꯦꯁꯤꯚꯂꯤ ꯗꯤꯁꯀꯥꯎꯟ ꯑꯅꯤ ꯁꯨꯃꯥꯏꯅ ꯄꯤꯕꯁꯦ, ꯃꯈꯣꯏꯗꯤ ꯁꯤꯡꯒꯜ ꯏꯀ꯭ꯋꯤꯕꯂꯦꯟ ꯗꯤꯁꯀꯥꯎꯟ ꯄꯨꯊꯣꯛꯀꯅꯤ꯫ ꯐꯣꯔꯃꯨꯂꯥꯗꯨ ꯀꯩꯅꯣ? Discount 1 plus discount 2 minus discount 1ꯒ 2ꯒꯗꯨ ꯄꯨꯔꯤꯅꯔꯒ 100ꯅ ꯌꯦꯟꯗꯣꯏꯅꯦꯕ ꯁꯤ꯫ ꯑꯗꯨꯗꯤ ꯑꯅꯤꯁꯤꯗꯤ ꯀꯌꯥ ꯇꯥꯔꯦ? ꯑꯗꯨꯗꯤ ꯑꯃꯅ 20, ꯑꯃꯅ 24꯫ ꯁꯨꯃꯥꯏꯅ ꯂꯩꯔꯅꯤ꯫ ꯑꯗꯨꯗꯤ ꯀꯌꯥ ꯇꯥꯔꯦ ꯁꯦ? 44 ꯇꯥꯔꯦ ꯁꯤ꯫ ꯃꯊꯪ 20ꯅ ꯀꯛꯑꯗꯤ 0 ꯀꯣ꯫ ꯃꯊꯛꯇ ꯄꯨꯏꯗꯗꯤ 48 ꯇꯥꯔꯦ꯫ 48ꯇ 10 ꯌꯦꯜꯂꯗꯤ 4.8꯫ 4.8 ꯍꯥꯏꯗꯣ꯫ ꯁꯤ ꯈꯥꯏꯗꯣꯛꯅꯕꯒꯤ ꯅꯤꯌꯣꯝꯁꯤ ꯀꯩꯗꯧꯅꯤ? 44ꯗꯒꯤ 48 ꯈꯥꯏꯗꯣꯛꯀꯅꯨ꯫ 48ꯇꯒꯤ ꯈꯔ ꯆꯥꯎꯈꯠꯄ 5 ꯑꯣꯏꯅ ꯈꯥꯏꯗꯣꯛ꯫ 44ꯗꯒꯤ 5 ꯈꯥꯏꯗꯣꯛꯑꯗꯤ 39 ꯇꯥꯔꯦ꯫ 39.2% ꯇꯥꯗꯣꯏꯕ꯫ ꯂꯣꯏꯔꯦ꯫ ꯊꯥꯔꯠ ꯀꯌꯥꯔꯥ? ꯀꯅꯥꯅ? ꯍꯣꯏ, ꯌꯥꯔꯦ꯫ 39.2 ꯇꯥꯔꯦꯗꯅ꯫ ꯑꯗꯨꯒ ꯄꯣꯠ ꯃꯉꯥ ꯂꯩꯕꯗ ꯑꯍꯨꯝ ꯐ꯭ꯔꯤ ꯍꯥꯞꯄꯁꯦ ꯗꯤꯁꯀꯥꯎꯟ ꯄꯥꯔꯁꯦꯟ ꯀꯌꯥꯅꯣ? ꯇꯣꯇꯦꯜ ꯑꯥꯏꯇꯦꯝꯗꯨ ꯃꯈꯥ ꯊꯝꯃꯤꯅ, ꯃꯉꯥ ꯑꯍꯨꯝꯒꯗꯤ ꯅꯤꯄꯥꯟ ꯅꯠꯇ꯭ꯔꯣ? ꯇꯣꯇꯦꯜ ꯑꯥꯏꯇꯦꯝ ꯃꯈꯥ ꯊꯝꯒꯗꯕꯅꯤ, ꯃꯊꯛꯇꯅ ꯐ꯭ꯔꯤ ꯑꯣꯏꯕꯗꯨ ꯊꯝꯒꯗꯕꯅꯤ꯫ 3 ꯕꯥꯏ 8ꯁꯤ ꯄꯥꯔꯁꯦꯟꯇꯦꯖꯇ ꯄꯨꯊꯣꯛꯑꯗꯤ, ꯍꯧꯖꯤꯛꯇꯁꯨ ꯇꯥꯛꯈꯤꯕꯅꯤꯀꯣ, ꯃꯃꯥꯡ ꯀꯣꯏꯁꯟꯗꯁꯨ ꯌꯥꯎꯈꯤꯕꯗꯨ꯫ 3 ꯕꯥꯏ 8ꯁꯤ ꯄꯥꯔꯁꯦꯟꯇꯦꯖꯇ ꯀꯌꯥ ꯇꯥꯒꯦ ꯍꯥꯏꯒꯤ? 37.5%, ꯍꯧꯖꯤꯛꯇꯁꯨ ꯌꯥꯎꯈꯤꯕꯗꯨꯀꯣ꯫ ꯁꯤꯗ 37.5 ꯑꯁꯤ 3 ꯕꯥꯏ 8ꯀ ꯃꯥꯟꯅꯩ ꯍꯥꯏꯅ ꯇꯥꯛꯈꯤꯗꯅ ꯁꯤꯗ꯫ ꯀꯣ, ꯑꯗꯨꯅꯤ꯫ ꯁꯤꯃ 37.5 ꯂꯩꯔꯦ꯫ ꯁꯤꯅ ꯄꯣꯠ 13 ꯂꯩꯕꯗ ꯇꯔꯦꯠ ꯍꯥꯞꯄ ꯍꯥꯏꯁꯦ ꯇꯣꯇꯦꯜ ꯑꯥꯏꯇꯦꯝ ꯃꯈꯥ ꯊꯝꯃꯣ꯫ ꯇꯣꯇꯦꯜ ꯑꯥꯏꯇꯦꯝꯁꯦ ꯃꯈꯥ ꯊꯝꯃꯣ꯫ ꯇꯣꯇꯦꯜ ꯑꯥꯏꯇꯦꯝꯁꯦ ꯀꯌꯥꯅꯣ? 13ꯒ 7ꯒꯗꯤ 20 ꯂꯩꯔꯦ꯫ ꯃꯊꯛꯇꯅ ꯐ꯭ꯔꯤ ꯍꯥꯞꯄꯛꯏꯗꯣ 7 ꯅꯠꯇ꯭ꯔꯣ? ꯄꯥꯔꯁꯦꯟꯇꯦꯖ ꯄꯨꯊꯣꯛꯑꯣ꯫ ꯑꯗꯨ ꯇꯥꯔꯗꯤ ꯀꯌꯥ ꯇꯥꯔꯦ ꯁꯦ? 20 ꯀꯥꯗꯤ 5 ꯇꯔꯦꯠ 35, 35%꯫ ꯁꯤꯗ ꯈ꯭ꯋꯥꯏ ꯆꯥꯎꯕꯗꯤ ꯀꯌꯥ ꯇꯥꯔꯦ? ꯑꯍꯥꯟꯕꯒꯤ ꯑꯦꯒꯤꯁꯤꯅ 39.2, ꯁꯤꯅ ꯂꯥꯔꯖꯦꯁ ꯑꯣꯏꯔꯦ꯫ ꯑꯗꯨ ꯑꯦꯒꯤꯗꯤ ꯑꯣꯞꯁꯟ ꯅꯝꯕꯔ ꯀꯌꯥꯗ ꯌꯥꯎꯏ? ꯗꯤꯗ ꯌꯥꯎꯏ꯫ ꯃꯌꯥꯝ ꯌꯥꯔꯦꯀꯣ? ꯑꯝꯇ ꯄꯣꯁ ꯃꯆꯥ ꯑꯃ ꯊꯝꯒꯦ꯫ ꯑꯝꯇ ꯊꯝꯃꯨꯀꯣ, ꯑꯩꯁꯦ ꯀꯩꯅꯣꯝꯃ ꯃꯇꯦꯛ ꯑꯃ ꯇꯧꯔꯣ꯫ ꯌꯥꯔꯦ, ꯒ꯭ꯌꯥꯟ ꯇꯥꯍꯧꯔꯦꯀꯣ ꯁꯦ? ꯁꯤ ꯑꯃ ꯇꯧꯔꯣ꯫ ꯇꯦꯁꯅꯤ, ꯇꯦꯁꯅꯤ, ꯈꯔ ꯊꯨꯁꯤ꯫ ꯌꯥꯔꯕ? ꯑꯟꯁꯥꯔ ꯍꯥꯏꯅꯔꯕ? ꯀꯌꯥ ꯇꯥꯔꯕ? ꯌꯥꯝ ꯍꯩꯕ ꯌꯥꯝ ꯌꯥꯎꯔꯤꯌꯦ꯫ ꯀꯣꯆꯤꯡ ꯍꯥꯟꯅꯗꯤ ꯆꯠꯂ ꯂꯩꯕꯤꯔ ꯈꯪꯗꯦ꯫ ꯅꯥꯎꯕꯣꯏ ꯈꯨꯃꯟꯊꯦꯝ ꯌꯥꯝ ꯍꯩꯔꯦ, ꯂꯛꯀꯤ ꯄꯤꯌꯥꯔꯤ ꯌꯥꯝ ꯍꯩꯔꯦ, ꯂꯛꯀꯤ ꯄꯤꯌꯥꯔꯤꯗꯤ ꯈꯨꯕꯤꯔꯦ, ꯅꯥꯎꯕꯣꯏ ꯈꯨꯃꯟꯊꯦꯝ ꯌꯥꯝ ꯍꯩꯔꯦ, ꯀꯦꯜꯕꯤꯟ ꯂꯥꯏꯁ꯭ꯔꯝ ꯌꯥꯝ ꯍꯩꯔꯦ, ꯗꯥꯏꯅꯣꯠ ꯃꯥꯏꯕꯝ꯫ ꯌꯥꯝ ꯍꯩꯕ ꯂꯩꯔꯒꯗꯤ ꯂꯥꯛꯑꯣ, ꯁꯤꯖꯦꯜ ꯐꯥꯎꯟꯁꯤ ꯂꯥꯛꯑꯣ, ꯑꯩꯒ ꯇꯥꯟꯅꯁꯤ ꯂꯥꯛꯑꯣ꯫ ꯄꯩꯁꯥ ꯅꯨꯡꯁꯥ ꯈꯜꯂꯨꯅꯨ, ꯄꯩꯁꯥꯗꯤ 100ꯗ 90% ꯇꯥꯕꯤꯔꯁꯨ ꯌꯥꯏ ꯀꯩꯅꯣ꯫ ꯇꯥꯅꯔ ꯂꯣꯏꯔꯦ꯫ ꯊꯋꯥꯏ ꯌꯥꯎꯕ ꯁꯥꯇ꯭ꯔ ꯀꯟꯅ ꯁꯦꯝꯒꯠꯂꯤ ꯍꯧꯖꯤꯛ꯫ ꯀꯣ, ꯀꯠꯊꯣꯛꯏ ꯐꯖꯅ꯫ ꯈꯦꯇ꯭ꯔꯤꯃꯌꯨꯝ ꯄ꯭ꯔꯤꯌꯥꯡꯀꯥ, ꯁꯤ ꯆꯨꯝꯃꯦ꯫ ꯌꯥꯝ ꯍꯩꯕ, GD ꯊꯥꯕꯒꯤ ꯂꯦꯚꯦꯜꯅ ꯍꯦꯟꯒꯠꯂꯕ, ꯈꯔ ꯍꯣꯠꯅꯅꯤꯡꯕ ꯁꯥꯇ꯭ꯔ ꯂꯩꯔꯒꯗꯤ ꯂꯥꯛꯑꯣ, ꯑꯩ ꯅꯥꯛ ꯆꯪꯉꯣ꯫ ꯑꯩ CGLꯒ CPOꯒꯁꯤꯗ ꯑꯩ ꯁꯥꯇ꯭ꯔ ꯃꯌꯥꯝ ꯄꯨꯊꯣꯛꯅꯕ ꯇꯥꯔꯒꯦꯠ ꯑꯃ ꯀꯟꯅ ꯇꯧꯔꯤꯀꯣ꯫ 2025ꯀꯤꯁꯤꯗ ꯂꯥꯛꯑꯣ, ꯆꯪꯉꯣ꯫ ꯁꯦ, ꯁꯦ, ꯂꯣꯏꯔꯦ꯫ ꯆꯨꯝꯃꯦ, ꯌꯥꯝ ꯆꯨꯝꯃꯦ, ꯌꯥꯝ ꯊꯨꯅ ꯊꯨꯅ ꯍꯩ꯫ ꯌꯦꯡꯉꯨꯀꯣ, ꯀꯩꯁꯨ ꯂꯨꯕ ꯅꯠꯇꯦꯗ꯫ ꯁꯔꯀꯜ ꯑꯃ ꯂꯩꯔꯦ, ꯁꯔꯀꯜꯒꯤ ꯔꯦꯗꯤꯌꯁꯇꯨ ꯃꯥ ꯍꯥꯏꯁꯦ 4ꯅꯤ ꯍꯥꯏꯔꯦ ꯀꯣ, 4ꯅꯤ ꯍꯥꯏꯔꯦ꯫ ꯑꯗꯣ ꯃꯥꯅ ꯍꯥꯏꯁꯦ ꯁꯔꯀꯜꯒꯤ ꯑꯦꯔꯤꯌꯥꯁꯦ ꯁꯔꯀꯝꯐꯔꯦꯟꯁꯀꯤ ꯄꯥꯔꯁꯦꯟꯇꯦꯖ ꯀꯌꯥꯅꯣ? ꯁꯔꯀꯜꯒꯤ ꯑꯦꯔꯤꯌꯥ ꯍꯥꯏꯕꯁꯦ, ꯁꯔꯀꯜꯒꯤ ꯑꯦꯔꯤꯌꯥꯁꯦ ꯁꯔꯀꯝꯐꯔꯦꯟꯁꯀꯤ ꯄꯥꯔꯁꯦꯟꯇꯦꯖ ꯀꯌꯥꯅꯣ? ꯃꯌꯥꯝ, ꯑꯗꯨꯒ ꯑꯩꯅ ꯂꯤꯠꯂꯤ ꯐꯨꯔꯤꯠꯁꯤꯀꯣ, ꯃꯌꯥꯝ ꯐꯨꯔꯤꯠ ꯎꯕꯗ ꯔꯣꯅꯥꯜꯗꯣ ꯐꯦꯟ ꯌꯥꯎꯔꯝꯃꯗꯤ ꯚꯤꯗꯤꯑꯣꯒ ꯌꯦꯡꯅꯤꯡꯗꯕ ꯐꯥꯎꯔꯝꯗꯣꯏꯅꯦ꯫ ꯑꯗꯣ ꯁꯤ ꯀꯔꯤꯝꯇ ꯃꯇꯂꯞ ꯊꯝꯃꯨꯅꯨꯀꯣ꯫ ꯑꯩꯒꯤꯗꯤ ꯁꯨꯝ ꯀꯩꯅꯣ ꯇꯧꯕꯒꯤ ꯁꯨꯝ ꯃꯦꯁꯤ ꯅꯨꯡꯁꯤꯁꯦ ꯈꯔ ꯄꯥꯝꯃꯨꯕꯒꯤ ꯐꯨꯔꯤꯠꯁꯤ, ꯐꯨꯔꯤꯠ ꯄꯪꯂꯤꯠ ꯂꯤꯠꯄꯅꯦ꯫ ꯑꯩꯒꯤ ꯗꯦ ꯇꯨ ꯗꯦ ꯅꯨꯡꯊꯤꯜ ꯂꯩꯕꯁꯦ ꯑꯗꯨꯝ ꯑꯩ ꯅꯨꯡꯗꯥꯡ ꯂꯤꯠꯄꯁꯦ ꯄꯪꯂꯤꯠ ꯂꯤꯠꯄ ꯐꯨꯔꯤꯠꯅꯤꯀꯣ ꯁꯦ꯫ ꯀ꯭ꯂꯥꯁ ꯇꯧꯗꯣꯔꯦ, ꯊꯑꯣꯏꯅ ꯂꯤꯠꯂꯒꯦ ꯂꯤꯠꯄ ꯐꯨꯔꯤꯠ ꯅꯠꯇꯦꯀꯣ꯫ ꯇꯨꯝꯕ ꯆꯥꯕꯗ ꯑꯗꯨꯝ ꯂꯤꯠꯅꯕ ꯐꯨꯔꯤꯠꯅꯤ ꯂꯤꯠꯂꯤꯁꯦ꯫ ꯒ꯭ꯌꯥꯟ ꯇꯥꯕ꯭ꯔꯥ? ꯃꯌꯥꯝ ꯁꯥꯔꯒꯤ ꯂꯥꯏꯚꯁꯦ ꯚ꯭ꯌꯨꯒ ꯂꯥꯏꯛ ꯚ꯭ꯌꯨꯅ ꯀꯌꯥꯕ? ꯂꯥꯏꯚꯁꯦ ꯚ꯭ꯌꯨꯒ ꯂꯥꯏꯛ ꯚ꯭ꯌꯨꯅ ꯍꯦꯜꯂꯦ, ꯂꯥꯏꯛ ꯇꯧꯕꯤꯌꯨ, ꯁꯤꯌꯥꯔꯁꯨ ꯇꯧꯕꯤꯌꯨ꯫ ꯍꯣꯏ, ꯑꯩꯒꯤꯗꯤ ꯄꯥꯛ, ꯑꯩꯁꯦ ꯉꯁꯤꯐꯥꯎ ꯀ꯭ꯂꯥꯁ ꯇꯧꯕꯁꯤꯗ ꯑꯩ ꯁꯥꯇ꯭ꯔꯁꯤꯡ ꯍꯥꯏꯅꯤ, ꯅꯣꯡꯃꯇ ꯂꯥꯏꯛꯁꯨ ꯁꯤꯌꯥꯔꯁꯨ ꯇꯧꯅ ꯍꯥꯏꯗꯦꯅꯀꯣ꯫ ꯁꯨꯝ ꯆꯤꯟꯁꯤꯗ ꯑꯗꯨꯝꯕ ꯍꯥꯏꯔꯒ ꯂꯥꯏꯛ ꯈꯣꯡꯒꯦ ꯍꯥꯏꯕ ꯋꯥꯈꯜꯁꯦ ꯈꯟꯕꯨ ꯈꯜꯂꯨꯗꯦꯕ ꯑꯩꯒꯤ ꯋꯥꯈꯜꯗꯀꯣ꯫ ꯍꯣꯏ, ꯍꯥꯏꯐꯝꯗꯤ ꯊꯣꯛꯏ ꯀꯣ, ꯃꯌꯥꯝꯒꯤ ꯁꯤꯌꯥꯔ ꯌꯥꯎꯗꯅ, ꯃꯌꯥꯝꯒꯤ ꯃꯇꯦꯡ ꯌꯥꯎꯗꯅꯗꯤ ꯑꯩꯈꯣꯏ ꯌꯥꯄꯣꯟꯇꯦꯀꯣ꯫ ꯑꯗꯨꯕꯨ ꯑꯩꯒꯤ ꯈꯟꯖꯕ ꯋꯥꯈꯜꯂꯣꯟꯗꯤ ꯁꯨꯃꯥꯏꯅ ꯈꯟꯕꯅꯤ, ꯑꯩꯅ ꯐꯖꯅ ꯇꯧꯕꯨ ꯇꯧꯕꯤꯔꯗꯤ ꯁꯥꯇ꯭ꯔ ꯃꯌꯥꯝꯁꯤꯅ ꯑꯗꯨꯝ ꯃꯊꯟꯇ ꯑꯗꯨꯝ ꯊꯃꯣꯏꯅ ꯄꯦꯜꯂꯗꯤꯀꯣ, ꯑꯩꯈꯣꯏꯁꯨ ꯃꯤ ꯚꯤꯗꯤꯑꯣ ꯃꯌꯥꯝ ꯌꯦꯡꯉꯦꯗꯅ, ꯅꯨꯡꯉꯥꯏꯔꯗꯤ ꯃꯁꯤꯗꯤ ꯃꯌꯥꯝ ꯈꯪꯍꯟꯕ ꯀꯥꯟꯅꯕ ꯚꯤꯗꯤꯑꯣꯅꯤꯅꯦ, ꯍꯦꯛꯇ ꯀꯥꯟꯅꯅꯕ ꯑꯩꯈꯣꯏ ꯁꯤꯌꯥꯔ ꯇꯧꯏ, ꯂꯥꯏꯛ ꯇꯧꯁꯤꯜꯂꯤꯗꯅ꯫ ꯑꯗꯨꯃꯥꯏꯅ ꯑꯩꯒꯤꯁꯨ ꯇꯧꯔꯀꯥꯟꯗ ꯃꯌꯥꯝꯅ ꯊꯃꯣꯏꯗ ꯐꯥꯎꯔꯀꯥꯟꯗ ꯇꯧꯖꯔꯛꯀꯅꯤꯗ꯫ ꯃꯤꯑꯣꯏꯕꯒꯤ ꯊꯃꯣꯏꯗ ꯄꯦꯟꯕꯨ ꯄꯦꯟꯈ꯭ꯔꯗꯤꯀꯣ, ꯊꯤꯡꯕ ꯉꯝꯄꯣꯠꯇꯦ꯫ ꯑꯩꯅ ꯍꯥꯏꯕꯒꯤ ꯗꯔꯀꯥꯔ ꯑꯣꯏꯗꯦ꯫ ꯍꯥꯏꯕꯒ ꯆꯞ ꯃꯥꯟꯅꯗꯣꯏꯅꯦꯕ, ꯑꯗꯨꯃꯥꯏꯅ ꯈꯟꯈꯤꯕ ꯍꯥꯏꯇꯥꯔꯦꯅꯦ꯫ ꯌꯦꯡꯉꯣ, ꯁꯨꯃꯥꯏꯅ ꯂꯩꯕꯅꯦ꯫ ꯑꯗꯨꯗꯤ ꯑꯦꯔꯤꯌꯥꯒ ꯁꯔꯀꯝꯐꯔꯦꯟꯁꯀ ꯄꯥꯔꯁꯦꯟꯇꯦꯖ ꯄꯨꯊꯣꯛꯑꯣ, ꯁꯤꯅꯤ ꯃꯥ ꯍꯥꯏꯁꯦꯀꯣ꯫ ꯑꯦꯔꯤꯌꯥꯗꯨꯗꯤ ꯄꯥꯏ ꯑꯥꯔ ꯁ꯭ꯀ꯭ꯋꯥꯔ ꯅꯠꯇ꯭ꯔꯣ? ꯁꯔꯀꯜꯒꯤ ꯑꯦꯔꯤꯌꯥ ꯍꯥꯏꯕꯁꯦ ꯄꯥꯏ ꯑꯥꯔ ꯁ꯭ꯀ꯭ꯋꯥꯔꯅꯦꯕꯀꯣ꯫ ꯁꯔꯀꯝꯐꯔꯦꯟꯁ ꯍꯥꯏꯕꯗꯤ ꯇ꯭ꯋꯥꯏꯁ ꯄꯥꯏ ꯑꯥꯔꯅꯦꯕ, ꯈꯪꯉꯕ? ꯄꯥꯔꯁꯦꯟꯇꯦꯖ ꯄꯨꯊꯣꯛꯄꯩꯗꯤ ꯁꯤꯗ 100 ꯂꯥꯛꯏꯁꯦ ꯀꯩꯒꯤꯅꯣ ꯍꯥꯏꯗꯤ ꯄꯥꯔꯁꯦꯟꯇꯦꯖ ꯄꯨꯊꯣꯛꯀꯗꯤ 100ꯅ ꯄꯨꯔꯤꯔꯒ ꯁꯤ ꯁꯤꯝꯕꯣꯜ ꯍꯥꯞꯀꯗꯕ, 100ꯗ ꯄꯥꯎ ꯍꯥꯏꯕꯒꯤꯅꯤ꯫ ꯑꯗꯨ ꯀꯅꯥ ꯀꯅꯥ ꯀꯛꯅ ꯇꯥꯔꯦꯁꯦ? ꯄꯥꯏ ꯄꯥꯏ ꯀꯛꯅꯅꯤ, ꯑꯥꯔ ꯑꯥꯔ ꯀꯛꯅꯅꯤ, ꯑꯥꯔ ꯑꯃ ꯂꯩꯍꯧꯔꯦ, ꯃꯊꯛꯇ 2꯫ ꯃꯊꯛꯇ ꯑꯥꯔ, ꯃꯈꯥꯗ 2 ꯂꯩꯔꯦ ꯀꯣ꯫ ꯑꯗꯨ ꯇꯥꯔꯗꯤ ꯃꯌꯥꯝꯁꯤꯗꯤ ꯁꯨꯝ ꯇꯞꯅ ꯇꯥꯛꯄꯩꯅꯤꯀꯣ ꯑꯩꯅ ꯇꯧꯔꯤꯁꯦ꯫ ꯐꯠ ꯐꯠ ꯇꯧꯔꯒ ꯁꯥꯇ꯭ꯔ ꯃꯌꯥꯝ ꯑꯃ ꯊꯨꯅ ꯍꯣꯠꯂꯛꯏꯁꯦ꯫ ꯑꯥꯔ ꯃꯍꯨꯠꯇ 4ꯅꯤ, ꯑꯥꯔꯁꯤ 4 ꯅꯠꯇ꯭ꯔꯣ? ꯑꯗꯨꯗꯤ ꯑꯥꯔꯁꯤ 4ꯅꯦꯕ, ꯑꯥꯔꯁꯤ 4ꯗ 2ꯅ ꯌꯦꯜꯂꯣ꯫ ꯁꯤꯗꯤ ꯃꯌꯥꯝ ꯂꯥꯏꯔꯗ꯭ꯔꯣ? ꯁꯤꯗ ꯑꯪꯀ, ꯁꯣꯔꯤ, ꯁꯣꯔꯤ, ꯀꯃꯥꯏꯅ ꯍꯟꯖꯤꯟꯈ꯭ꯔꯦ? ꯁꯤꯗꯤ 200% ꯇꯥꯗ꯭ꯔꯤꯕꯁꯦ ꯁꯨꯃꯥꯏꯅ꯫ ꯂꯥꯏꯕꯅꯤꯀꯣ, ꯌꯥꯝ ꯂꯨꯕ ꯅꯠꯇꯦ꯫ ꯑꯩꯁꯨ ꯖꯤꯗꯤ ꯂꯩꯕꯒꯤ ꯀ꯭ꯂꯥꯁꯅꯤ, ꯖꯤꯗꯤꯒꯤꯗ꯫ ꯑꯗꯨꯅ ꯌꯦꯡꯉꯣ, ꯁꯤꯗꯩꯁꯤꯗꯀꯣ, ꯖꯤꯗꯤ ꯂꯦꯚꯦꯜꯒꯤ ꯇꯦꯁꯅꯤ ꯇꯧꯔꯤꯁꯦ, 2021ꯗ ꯍꯪꯈꯤꯕ ꯖꯤꯗꯤ ꯂꯦꯚꯦꯜꯒꯤ ꯀꯣꯏꯁꯟꯅꯤ ꯀꯣ꯫ ꯁꯤꯖꯤꯑꯦꯜꯒꯨꯝꯕ ꯇ꯭ꯔꯥꯏ ꯇꯧꯕ ꯁꯥꯇ꯭ꯔꯁꯤꯡꯗꯤ ꯌꯥꯝ ꯂꯥꯏꯗꯣꯏꯅꯤꯗ, ꯌꯥꯝ ꯂꯥꯏꯔꯦ ꯁꯤꯗꯤꯀꯣ꯫ ꯐꯣꯔꯃꯨꯂꯥꯁꯤꯗꯤ ꯐꯥꯖꯤꯜꯂꯣ꯫ ꯑꯩꯅ ꯑꯩꯒꯤ ꯁꯥꯇ꯭ꯔꯁꯤꯡꯗꯁꯨ ꯄꯤꯗꯤꯑꯦꯐꯀ ꯄꯤꯗꯅ ꯄꯥꯍꯟꯈ꯭ꯔꯕꯅꯦ, ꯑꯗꯨ ꯐꯥꯗꯦꯅꯦ ꯍꯦꯛꯇ꯫ ꯅꯨꯃꯤꯠ 4, 5ꯅꯤ, 6ꯅꯤ ꯁꯨꯔꯁꯨ ꯄꯥꯗꯦꯕ꯫ ꯄꯥꯔꯣꯏꯒꯦ ꯍꯥꯏꯅ ꯄꯥꯗ꯭ꯔꯗꯤ ꯎꯄꯥꯏ ꯂꯩꯇꯦꯀꯣ꯫ ꯄꯥꯎ ꯍꯥꯏꯕꯁꯤ ꯅꯠꯇꯅ ꯀꯔꯤꯝ ꯍꯥꯏꯅꯤꯡꯉꯥꯏ ꯂꯩꯇꯦ ꯑꯩꯈꯣꯏꯅ꯫ ꯑꯗꯣ ꯌꯥꯝ ꯂꯥꯏꯊꯣꯛꯅꯕꯁꯨ ꯍꯣꯠꯅꯕꯅꯦꯀꯣ꯫ ꯁꯥꯇ꯭ꯔꯁꯤꯡꯅ ꯌꯥꯝ ꯋꯥꯅ ꯑꯩꯈꯣꯏꯅ ꯍꯣꯠꯅꯔꯛꯄꯗ ꯋꯥꯈꯤꯕꯗꯨ, ꯑꯗꯨꯒꯤ ꯂꯦꯚꯦꯜꯗꯒꯤ ꯌꯥꯝ ꯍꯟꯊꯅ ꯋꯥꯗꯅꯕ ꯍꯣꯠꯅꯁꯨ ꯍꯣꯠꯅꯕꯤꯔꯕꯅꯦ꯫ ꯑꯗꯨ ꯄꯥꯗ꯭ꯔꯒꯗꯤ ꯎꯄꯥꯏ ꯂꯩꯇꯦꯀꯣ꯫ ꯍꯧꯖꯤꯛꯁꯨ ꯑꯩꯅ ꯃꯣꯕꯥꯏꯜ ꯑꯦꯞꯀ ꯁꯦꯝꯗꯅ ꯇꯧꯔꯤꯁꯦ, ꯇꯥꯛꯈꯤꯕ ꯃꯌꯥꯝꯗꯨ ꯚꯤꯗꯤꯑꯣꯒ ꯐꯪꯍꯜꯂꯒ ꯍꯦꯟꯅ ꯅꯨꯡꯉꯥꯏꯅꯕꯅꯦꯕ꯫ ꯑꯩꯅ ꯚꯤꯗꯤꯑꯣ ꯐꯅ ꯂꯥꯛ ꯍꯥꯞꯄꯒ ꯃꯣꯕꯥꯏꯜ ꯑꯦꯞ ꯄꯤꯔꯁꯨ ꯁꯥꯇ꯭ꯔꯗꯨꯅ ꯌꯦꯡꯅꯤꯡꯗ꯭ꯔꯕ, ꯑꯗꯩ ꯐꯖꯅ ꯊꯋꯥꯏ ꯌꯥꯎꯅ ꯍꯣꯠꯅꯒꯦ ꯈꯟꯗ꯭ꯔꯗꯤ ꯍꯟꯅꯁꯨ ꯌꯦꯡꯕꯤꯔꯣꯏ ꯀꯣ꯫ ꯅꯣꯡꯉꯥꯜꯂꯦ ꯑꯩ ꯎꯅꯤ, ꯅꯨꯃꯤꯠ ꯇꯥꯔꯦ ꯑꯩ ꯎꯅꯤ, ꯕꯤꯠꯄꯨ ꯇꯦꯛꯂꯛꯇꯅꯀꯣ, ꯌꯦꯡꯅꯤꯡꯉꯛꯇꯕꯁꯨ ꯌꯥꯏꯑꯕ꯫ ꯑꯗꯨꯅ ꯃꯁꯤ ꯏꯁꯥ ꯏꯁꯥꯒꯤ ꯃꯅꯨꯡꯗ ꯂꯩꯔꯦ ꯍꯥꯏꯇꯥꯔꯦꯀꯣ꯫ ꯑꯗꯨꯅ ꯏꯁꯥꯅ ꯃꯤ ꯑꯣꯏꯒꯦ ꯍꯥꯏꯕꯁꯦ ꯃꯤꯅ ꯐꯔ ꯂꯥꯛ ꯍꯥꯏꯔꯀꯥꯟꯗ ꯑꯣꯏꯅꯤꯡꯉꯣꯏꯕꯀꯣ꯫ ꯑꯩꯅ ꯇꯧꯗ ꯌꯥꯗ꯭ꯔꯦ ꯍꯥꯏꯔꯀꯥꯟꯗ ꯒ꯭ꯔꯤ ꯇꯛꯁꯤꯜꯂ ꯍꯣꯠꯅꯅꯤꯡꯕ ꯑꯃ ꯐꯥꯎꯔꯛꯀꯅꯤ꯫ ꯑꯗꯨꯀꯥꯟꯗꯅꯤ ꯃꯤ ꯑꯣꯏꯔꯛꯀꯗꯣꯏꯁꯦ꯫ ꯑꯗꯨꯅ ꯑꯍꯥꯟꯕꯗ ꯑꯗꯨ ꯅꯁꯥꯒꯤ ꯃꯅꯨꯡꯗꯒꯤ ꯃꯗꯨ ꯐꯥꯎꯍꯟꯕ ꯑꯃꯗꯤ ꯆꯪꯉꯦꯕꯀꯣ꯫ ꯑꯗꯨ ꯆꯪꯕꯗꯣ ꯐꯥꯎꯅꯤꯡꯅꯕꯅꯦ ꯑꯩꯈꯣꯏꯅ ꯍꯧꯖꯤꯛ ꯑꯦꯗꯚꯥꯏꯁ ꯄꯤꯔꯤꯁꯤꯀꯣ꯫ ꯑꯗꯨꯅ ꯈꯔ ꯈꯔ ꯑꯩꯈꯣꯏꯒꯤ ꯇꯨꯡꯒꯤ, ꯑꯩꯒꯤ ꯇꯨꯡꯒꯤ ꯄꯨꯟꯁꯤ ꯅꯨꯡꯉꯥꯏꯕ ꯅꯨꯡꯉꯥꯏꯇꯕꯁꯦ ꯑꯇꯩ ꯃꯤꯒꯤ ꯃꯈꯨꯠꯇ ꯂꯩꯇꯦ, ꯏꯁꯥꯒꯤ ꯈꯨꯠꯇ ꯂꯩ ꯈꯜꯂꯦ ꯍꯥꯏꯔꯀꯥꯟꯁꯤꯗ ꯑꯇꯟꯕ ꯃꯌꯥꯝꯗꯣ ꯆꯨꯝꯊꯣꯛꯎꯀꯣ, ꯑꯗꯨꯀꯥꯟꯗ ꯃꯥꯏ ꯄꯥꯛꯂꯛꯀꯗꯣꯏꯅꯤ꯫ ꯁꯤꯗ ꯍꯪꯉꯤ ꯀꯣꯏꯁꯟꯁꯦ, ꯀꯣꯟꯒꯤ ꯚꯣꯂꯨꯝ ꯄꯤꯔꯝꯃꯦ꯫ ꯁꯤ ꯚꯦꯂꯨ ꯍꯥꯏꯕ ꯅꯠꯇꯦ, ꯚꯣꯂꯨꯝ ꯍꯥꯏꯒꯗꯧꯅꯤꯀꯣ꯫ ꯁꯤ ꯍꯣꯠꯂꯣꯁꯦ, ꯇꯥꯏꯃꯔ ꯊꯥꯒꯦ, ꯇꯦꯁꯅꯤꯅꯀꯣ꯫ ꯇꯥꯏꯃꯔ ꯊꯥꯔ ꯇꯧꯗꯣꯏꯅꯤ꯫ ꯇꯧꯔꯣ, ꯁ꯭ꯄꯤꯗ ꯍꯥꯟꯕ ꯇꯥꯅꯧ꯫ ꯄꯤꯌꯥꯔꯤꯅ ꯍꯦꯛ ꯍꯥꯜꯂꯤꯀꯣ, ꯌꯦꯡꯉꯣ꯫ ꯍꯥꯏꯅꯔꯣ꯫ ꯑꯍꯥꯟꯕꯒꯤ ꯍꯧꯖꯤꯛꯀꯤ ꯃꯃꯥꯡ ꯀꯣꯏꯁꯟꯗꯨ ꯌꯥꯝ ꯆꯨꯝꯅꯩ꯫ ꯃꯤ ꯌꯥꯝ ꯆꯨꯝꯃꯤꯀꯣ꯫ JB video ꯆꯨꯝꯃꯦ, ꯁꯥꯔ ꯍꯥꯏꯕꯒꯤ ꯃꯊꯧ ꯇꯥꯗꯦ, ꯏꯁꯥꯅ ꯈꯪꯕꯤꯒꯗꯕꯅꯤ꯫ ꯍꯣꯏ, ꯐꯔꯦ, ꯐꯔꯦ, ꯅꯣꯏ ꯃꯌꯥꯝ ꯈꯪꯕꯤꯔꯤꯗꯨ ꯌꯥꯝ thank you ꯀꯣ, ꯑꯩꯒꯤꯗꯤꯀꯣ꯫ ꯇꯧꯔꯣ, ꯇꯧꯔꯣ꯫ ꯌꯦꯡꯉꯣ, ꯌꯦꯡꯉꯣ, ꯁꯤꯒꯤꯁꯦ ꯑꯝꯇ ꯌꯦꯡꯉꯨꯁꯦ꯫ ꯂꯥꯏꯗ ꯁꯤꯗꯤ ꯂꯥꯏꯗꯀꯣ꯫ ꯑꯩꯅ ꯁꯨꯝ ꯌꯦꯡꯕ ꯃꯇꯝꯗ, ꯑꯩꯈꯣꯏꯒꯤ ꯀꯣꯆꯤꯡ ꯂꯥꯛꯏꯁꯤꯡꯁꯤꯗꯤ ꯍꯩꯇꯕꯒꯤ ꯂꯥꯛꯏꯅꯤ, ꯃꯔꯨ ꯑꯣꯏꯅ ꯑꯃꯔꯣꯝꯗ ꯍꯥꯏꯔꯒꯗꯤꯀꯣ꯫ ꯁꯤꯗ ꯑꯩꯒꯤ ꯂꯥꯏꯚ ꯌꯦꯡꯉꯤꯁꯤꯗꯩꯁꯤꯗ CGLꯒꯨꯝꯕ, 10+2ꯒꯨꯝꯕ ꯊꯥꯕ ꯁꯥꯇ꯭ꯔꯁꯨ ꯌꯥꯎꯔꯝꯅꯤ ꯈꯜꯂꯤ꯫ ꯑꯗꯨꯅꯔ ꯈꯪꯗꯦ, ꯃꯣꯏꯗꯤ ꯌꯥꯝ ꯊꯨ ꯊꯨꯅ ꯍꯣꯠꯂꯛꯏꯀꯣ꯫ ꯐꯩ ꯅꯣꯏ, ꯍꯣꯠꯅꯧ꯫ GDꯁꯦ ꯍꯧꯖꯤꯛꯁꯦ ꯃꯥꯔꯛ 100ꯒꯤ ꯃꯈꯥ ꯐꯪꯉꯒꯗꯤ ꯆꯥꯟꯁ ꯈꯔ ꯅꯦꯝꯃꯕꯅꯤ, 100 ꯍꯦꯟꯅꯕ ꯍꯣꯠꯅꯧꯀꯣ꯫ ꯌꯦꯡꯉꯣ, ꯀꯣꯟꯒꯤ ꯚꯣꯂꯨꯝ ꯄꯤꯔꯝꯃꯅꯤ, ꯍꯥꯏꯠ ꯄꯤꯔꯝꯃꯅꯤ, ꯃꯥꯒꯤ ꯕꯦꯁ ꯔꯦꯗꯤꯌꯁ ꯄꯨꯊꯣꯛꯑꯣ ꯍꯥꯏꯕꯅꯤꯀꯣ꯫ ꯃꯤꯅꯤꯠ 1 ꯐꯥꯈ꯭ꯔꯦ ꯃꯌꯥꯝ꯫ ꯃꯤꯅꯤꯠ 1ꯒꯤ ꯃꯅꯨꯡꯗ ꯍꯥꯏꯔꯛꯑꯣꯀꯣ꯫ ꯍꯥꯏꯅꯔꯦ, ꯑꯟꯁꯥꯔ ꯍꯥꯏꯅꯔꯦ꯫ ꯂꯛꯀꯤ ꯄꯤꯌꯥꯔꯤꯅ ꯏꯍꯥꯟ ꯍꯥꯜꯂꯤꯀꯣ꯫ ꯂꯛꯀꯤ ꯄꯤꯌꯥꯔꯤ, ꯂꯛꯀꯤ ꯄꯤꯌꯥꯔꯤ, ꯌꯥꯝ ꯃꯃꯤꯡ ꯆꯠꯄ ꯃꯤꯅꯤꯀꯣ, ꯃꯃꯤꯡꯅꯤꯀꯣ, ꯂꯛꯀꯤ ꯄꯤꯌꯥꯔꯤ꯫ ꯂꯛꯈꯤꯄꯨꯔꯒꯤ ꯂꯛꯀꯤ ꯄꯤꯌꯥꯔꯤꯒ ꯍꯥꯏꯅꯗꯥꯏꯅꯦ? ꯌꯥꯝ ꯐꯔꯦ꯫ ꯌꯦꯡꯒꯦ꯫ ꯌꯥꯝ ꯍꯩꯔꯦ, ꯃꯤꯅꯤꯠ 1ꯒꯤ ꯃꯅꯨꯡꯗ ꯍꯥꯏꯔꯛꯄꯒꯤꯗꯃꯛꯇ ꯚꯦꯔꯤ ꯒꯨꯗ ꯍꯥꯏꯒꯦ꯫ ꯀꯣ, ꯃꯥꯅ ꯄꯨꯊꯣꯛꯑꯣ ꯍꯥꯏꯁꯦ ꯀꯩꯅꯣ? ꯀꯣꯟ ꯑꯃ ꯍꯥꯏꯗꯤ ꯃꯌꯥꯝ ꯈꯪꯉꯦꯗꯅ꯫ ꯀꯣꯟ ꯍꯥꯏꯗꯤ ꯁꯤ ꯁꯔꯩꯒꯤ ꯁꯦꯞꯇꯨ ꯅꯠꯇ꯭ꯔꯣ ꯁꯦ? ꯀꯣ, ꯃꯥꯒꯤ ꯔꯦꯗꯤꯌꯁꯇꯨ ꯄꯨꯊꯣꯛꯑꯣ ꯍꯥꯏꯕꯅꯤ꯫ ꯍꯥꯏꯠꯅ ꯀꯌꯥ ꯄꯤꯔꯝꯃꯤꯕ? ꯃꯥꯒꯤ ꯍꯥꯏꯠꯁꯤꯅ 15ꯅꯤ ꯄꯤꯔꯝꯃꯤꯁꯦ꯫ ꯃꯥꯏ ꯚꯣꯂꯨꯝ ꯄꯤꯔꯝꯃꯤ, ꯃꯥꯏ ꯚꯣꯂꯨꯝꯁꯤ ꯀꯌꯥꯅꯣ? 770ꯅꯤ ꯄꯤꯔꯝꯃꯦ꯫ ꯀꯣꯟꯒꯤ ꯚꯣꯂꯨꯝꯗꯤ ꯀꯌꯥꯒ ꯃꯥꯟꯅꯩ? 1/3 pi r square h ꯅꯠꯇ꯭ꯔꯣ ꯃꯥꯏ ꯚꯣꯂꯨꯝꯗꯣ? ꯑꯗꯨꯅ ꯚꯣꯂꯨꯝ ꯄꯤꯔꯝꯕꯅꯤꯅ ꯚꯣꯂꯨꯝꯒꯤ ꯃꯍꯨꯠꯇ ꯃꯥꯏ ꯐꯣꯔꯃꯨꯂꯥ ꯑꯣꯏꯅ ꯏꯕꯤꯒꯗꯕ꯫ ꯑꯗꯨꯒ ꯀꯣꯍꯜꯂꯣ꯫ ꯑꯗꯨ ꯀꯌꯥ ꯇꯥꯔꯦ ꯁꯦ? 1/3 ꯂꯩꯔꯦ꯫ ꯄꯥꯏꯗꯤ 22/7, r ꯁ꯭ꯀ꯭ꯋꯥꯔꯗꯤ ꯈꯪꯗ꯭ꯔꯦ ꯁꯨꯝ ꯊꯝꯃꯣ꯫ ꯍꯥꯏꯠꯇꯤ ꯀꯌꯥꯅꯣ? 15 ꯊꯝꯃꯣ꯫ 770꯫ 11 ꯀꯛꯑꯗꯤ 2, 11 ꯀꯛꯑꯗꯤ 70꯫ 770꯫ 2ꯅ ꯀꯛꯑꯗꯤ ꯀꯌꯥꯗꯣ? 35꯫ ꯑꯗꯨ ꯇꯥꯔꯗꯤ ꯃꯌꯥꯝ r square ꯄꯨꯊꯣꯛꯀꯦ ꯇꯥꯔꯒꯗꯤ ꯁꯣꯝꯗ 35 ꯂꯩꯔꯦ꯫ ꯃꯈꯥꯗ 3ꯒ 7ꯒ ꯁꯨꯝ ꯀꯥꯈ꯭ꯔꯅꯤ꯫ ꯑꯗꯨꯒ ꯁꯣꯝꯗ 15ꯗꯤ ꯃꯈꯥ ꯀꯨꯝꯃꯛꯑꯅꯤ꯫ ꯑꯍꯨꯝ ꯀꯥꯗꯤ ꯃꯉꯥ, ꯃꯉꯥ ꯀꯥꯗꯤ ꯇꯔꯦꯠ꯫ ꯑꯗꯨ R square equal to 7 square꯫ R ꯁ꯭ꯀ꯭ꯋꯥꯔꯁꯤ ꯀꯌꯥ ꯇꯥꯔꯦꯕ? 7 ꯁ꯭ꯀ꯭ꯋꯥꯔ꯫ ꯑꯗꯨ ꯇꯥꯔꯗꯤ ꯗꯤꯌꯔꯐꯣꯔ Rꯗꯤ ꯀꯌꯥ ꯇꯥꯔꯅꯤ? Rꯗꯤ 7 ꯇꯥꯔꯅꯤ꯫ ꯃꯔꯝꯗꯤ ꯁ꯭ꯀ꯭ꯋꯥꯔ ꯁ꯭ꯀ꯭ꯋꯥꯔ ꯃꯥꯟꯅꯔ ꯇꯥꯔꯒꯗꯤ, ꯁ꯭ꯀ꯭ꯋꯥꯔ ꯁ꯭ꯀ꯭ꯋꯥꯔ ꯃꯥꯟꯅ ꯇꯥꯔꯗꯤ ꯁꯤ ꯕꯦꯁ ꯑꯣꯏꯔꯤꯕ 7ꯁꯤꯒ ꯁꯤ Rꯁꯤꯒꯁꯨ ꯃꯥꯟꯅꯅꯤ꯫ ꯑꯗꯨꯃꯥꯏꯅ ꯔꯦꯗꯤꯌꯁꯇꯨ 7 ꯇꯥꯔꯦ꯫ ꯁꯨꯃꯥꯏꯅ ꯍꯣꯠꯀꯗꯧꯅꯤ꯫ 7 ꯇꯥꯔꯦ꯫ ꯂꯛꯈꯤ ꯄ꯭ꯌꯥꯔꯤꯅꯤ ꯁꯨꯝ ꯏꯍꯥꯟ ꯍꯥꯟꯈꯤꯀꯣ꯫ ꯑꯇꯩꯁꯨ ꯂꯣꯏ 7 ꯉꯥꯛꯇ꯫ ꯌꯥꯝ ꯍꯩꯔꯦ꯫ ꯁꯥꯔ, ꯃꯦꯠꯁ ꯁꯣꯟꯕꯁꯤꯅ ꯋꯥꯈꯜ ꯑꯗꯨꯝ ꯁꯣꯟꯊꯍꯜꯂꯦ꯫ ꯑꯗꯨꯅꯅꯦ ꯃꯦꯠꯁ ꯁꯣꯟꯕꯁꯤꯡꯗꯨ ꯀꯤꯒꯅꯨ꯫ ꯃꯦꯠꯁ ꯁꯣꯜꯂꯗꯤ ꯈꯤꯇꯪ ꯃꯇꯝ ꯀꯥꯏꯊꯣꯛꯑꯣ꯫ ꯃꯌꯥꯝ ꯍꯩꯔꯒ ꯂꯥꯛꯄ ꯃꯤꯗꯨꯒ ꯅꯪꯒ ꯃꯥꯟꯅꯗ꯭ꯔꯦꯅ ꯅꯪꯅ ꯅꯤꯡꯍꯟꯅꯔꯨꯅꯣꯕ꯫ ꯏꯌꯥꯡ ꯀꯪꯕ ꯃꯤ ꯑꯃꯅ ꯌꯣꯠ ꯁꯥꯟꯅꯔꯦ, ꯃꯁꯥ ꯐꯕ ꯃꯤꯗꯨꯅ ꯊꯨꯅ ꯃꯁꯜ ꯀꯥꯈ꯭ꯔꯦ, ꯑꯗꯨ ꯃꯥꯅ ꯅꯤꯡꯍꯟꯅꯔꯨ ꯌꯥꯗꯦ꯫ ꯑꯩꯗꯤ ꯃꯇꯝ ꯈꯔ ꯆꯪꯒꯅꯤ, ꯃꯔꯝꯗꯤ ꯑꯩꯗꯤ ꯏꯌꯥꯡ ꯀꯪꯉꯒ ꯄꯣꯛꯂꯛꯄ ꯃꯤ ꯑꯣꯏꯕꯅꯤꯅ ꯈꯟꯗꯣꯛꯀꯗꯧꯅꯤ꯫ ꯑꯗꯨꯃꯥꯏꯅ ꯇꯧꯗꯅ ꯑꯪꯀ ꯁꯣꯜꯂꯤꯕ ꯅꯍꯥꯛꯇꯣ ꯑꯣꯖꯥ ꯇꯥꯟꯅꯒꯦꯔꯥ ꯅꯠꯇ꯭ꯔꯒ ꯍꯦꯟꯅ ꯍꯣꯠꯅꯒꯦꯔꯥ ꯍꯣꯠꯅꯧꯕ꯫ ꯃꯤꯅ ꯅꯪꯉꯣꯟꯗ ꯍꯥꯟꯅ ꯍꯩꯈꯤ ꯇꯥꯔꯁꯨ ꯅꯪꯅ ꯊꯥ 2-3 ꯍꯦꯟꯅ ꯆꯣꯟꯊꯅ ꯍꯣꯠꯅꯔꯣ, ꯑꯗꯨ ꯇꯥꯔꯗꯤ ꯃꯣꯏꯒꯤ ꯂꯦꯚꯦꯜ ꯌꯧꯔꯅꯤ꯫ ꯃꯣꯏ ꯂꯦꯚꯦꯜ ꯌꯧꯀꯥꯟꯗꯗꯤ ꯃꯣꯏꯅ ꯅꯣꯏꯗ ꯀꯔꯤꯝ ꯎꯁꯤꯠ, ꯃꯤꯅ ꯍꯦꯟꯕꯁꯨ ꯉꯝꯃꯔꯣꯏꯀꯣ꯫ ꯌꯥꯏ, ꯀꯣꯆꯤꯡ ꯌꯥꯎꯕ ꯑꯗꯨꯝ ꯌꯥꯏ, ꯀꯣꯆꯤꯡ ꯄꯩꯁꯥ ꯍꯣꯡꯅꯁꯨ ꯑꯗꯨꯝ ꯇꯧꯏ꯫ ꯑꯗꯨꯒ ꯑꯩꯅ ꯉꯁꯥꯏ ꯍꯥꯏꯕꯗꯣ, ꯑꯁꯣꯟꯕ ꯀꯥꯡꯕꯨꯒꯤꯅꯦ, ꯀꯣꯆꯤꯡ ꯅꯣꯔꯃꯦꯜ ꯀ꯭ꯂꯥꯁꯁꯨ ꯌꯥꯎꯔꯦꯀꯣ꯫ ꯑꯩꯒꯤ CGLꯒꯤ ꯕꯦꯁ ꯇꯧꯔꯤ, CGL, CPO ꯃꯣꯏꯁꯤ ꯄꯨꯜꯂꯦꯕꯀꯣ꯫ ꯑꯗꯨꯒ GD ꯇꯣꯉꯥꯟꯅ ꯇꯧꯔꯤ꯫ ꯍꯥꯏꯔꯤꯕ ꯃꯣꯏꯁꯤꯡꯁꯤꯒꯤ ꯃꯔꯛꯁꯤꯗ ꯑꯦꯅꯤ ꯁꯥꯇ꯭ꯔꯁꯤꯡꯗꯨꯅ ꯑꯪꯀ ꯁꯣꯜꯂꯝꯕꯁꯤꯡꯗꯨ ꯃꯦꯟꯈꯠꯄ ꯀ꯭ꯂꯥꯁ, ꯖꯤꯔꯣ ꯂꯦꯚꯦꯜ ꯀ꯭ꯂꯥꯁ ꯍꯥꯏꯅ ꯑꯩ ꯑꯦꯛꯁꯇ꯭ꯔꯥ, ꯁꯤ ꯐ꯭ꯔꯤ ꯀ꯭ꯂꯥꯁꯅꯤ, ꯁꯤꯗꯤ ꯍꯥꯞꯄꯤꯕꯅꯦꯕ ꯑꯩꯅ꯫ ꯀꯩꯒꯤꯅꯣ, ꯑꯁꯣꯟꯕ ꯁꯥꯇ꯭ꯔ ꯂꯥꯛꯑꯦꯕ, ꯑꯁꯣꯟꯕ ꯁꯥꯇ꯭ꯔꯁꯤꯡꯗꯣ ꯍꯣꯠꯅꯅꯤꯡꯗꯦ, "ꯑꯁ, ꯑꯩꯗꯤ ꯑꯣꯏꯔꯔꯣꯏꯗ, ꯑꯩꯅ ꯂꯩꯔꯤ ꯂꯦꯚꯦꯜꯁꯤ ꯑꯣꯜ ꯏꯟꯗꯤꯌꯥ ꯑꯦꯛꯖꯥꯝ ꯊꯥꯕ ꯌꯥꯔꯣꯏ" ꯀꯥꯏꯅ ꯋꯥꯈꯜ ꯄꯤꯛꯁꯤꯜꯂꯛꯀꯗꯕꯗꯣ ꯄꯤꯛꯁꯤꯜꯂꯛꯇꯅꯕ ꯑꯩꯅ ꯖꯤꯔꯣ ꯂꯦꯚꯦꯜ ꯍꯥꯏꯔꯒ ꯃꯣꯏꯅ ꯁꯣꯟꯈꯤꯕꯁꯤꯡꯗꯣ ꯈ꯭ꯋꯥꯏ ꯃꯀꯣꯛꯇꯒꯤ ꯃꯅꯤꯡꯗꯒꯤ ꯍꯧꯒꯠꯂꯒ ꯑꯪꯀꯒꯤ ꯕꯦꯁꯤꯛ ꯃꯆꯥ ꯃꯆꯥꯁꯤꯡꯗꯨꯁꯨ ꯇꯥꯛꯄꯤꯔꯒ, ꯄꯨꯔꯤꯕ ꯌꯦꯟꯅꯕ ꯈꯥꯏꯗꯣꯛꯄ ꯐꯥꯎ ꯇꯥꯛꯄꯤꯔꯒ ꯇꯥꯛꯄ ꯖꯤꯔꯣ ꯂꯦꯚꯦꯜ ꯀ꯭ꯂꯥꯁꯁꯦ ꯑꯩꯅ ꯑꯩ ꯁꯥꯇ꯭ꯔꯁꯤꯡꯒꯤꯗꯃꯛꯇ ꯐ꯭ꯔꯤꯗ ꯍꯧꯗꯣꯛꯄ ꯀ꯭ꯂꯥꯁꯅꯦꯕ꯫ ꯃꯇꯝ ꯄꯨꯡ 1 ꯑꯦꯛꯁꯇ꯭ꯔꯥ ꯑꯩꯅ ꯃꯇꯝ ꯃꯥꯡꯖꯔꯤꯅꯦ ꯍꯥꯏꯇꯥꯔꯦꯀꯣ꯫ ꯂꯩ, CGLꯒꯤ ꯑꯗꯨꯝ ꯐꯦꯕꯋꯥꯔꯤ ꯑꯗꯨꯋꯥꯏꯗ ꯂꯩꯒꯗꯕ ꯂꯩ꯫ ꯑꯩ CGLꯒꯤꯗꯤ ꯑꯩꯅ ꯍꯥꯏꯁꯦ, CGLꯒ CPOꯒꯁꯤ ꯇꯁꯦꯡꯅ ꯍꯥꯏꯅꯤꯀꯣ, ꯀꯟꯅ ꯗꯤꯜꯂꯤ ꯑꯁꯣꯝꯗꯒꯤꯁꯨ ꯀꯣꯆꯤꯡ ꯌꯥꯎꯔꯨꯔꯒ ꯃꯌꯥꯡꯒꯤ ꯑꯣꯖꯥꯁꯤꯡꯗꯨꯅ ꯍꯤꯟꯗꯤ ꯂꯣꯟ ꯇꯥꯛꯄꯗꯨꯕꯨꯗꯤ ꯑꯩꯈꯣꯏ ꯃꯩꯇꯩꯂꯣꯟ ꯇꯥꯛꯄꯅ ꯍꯦꯟꯅ ꯐꯩ ꯈꯜꯂꯒ ꯑꯩ ꯅꯨꯡꯁꯤꯕꯤꯕꯒꯤ, ꯑꯩ ꯊꯥꯖꯕꯤꯕꯒꯤ ꯂꯥꯛꯄ ꯁꯥꯇ꯭ꯔꯁꯨ ꯑꯅꯤ ꯑꯍꯨꯝ ꯌꯥꯎꯔꯤ, ꯗꯤꯜꯂꯤ ꯔꯣꯝꯗꯒꯤ ꯂꯥꯏꯚ ꯀ꯭ꯂꯥꯁꯇ ꯌꯥꯎꯕ ꯁꯥꯇ꯭ꯔꯁꯨ ꯃꯌꯥꯝ ꯌꯥꯎꯔꯦꯀꯣ ꯍꯧꯖꯤꯛꯇꯤ꯫ ꯑꯗꯨ ꯃꯌꯥꯝꯗꯨ ꯇꯧꯔꯒ ꯍꯧꯖꯤꯛꯁꯦ ꯑꯩ ꯀꯟꯅ ꯁꯦꯝꯒꯠꯂꯤꯕ꯫ ꯁꯦꯝꯒꯠꯂꯤꯕꯁꯦ ꯍꯟꯗꯛꯀꯤ 2025ꯀꯤ CGL ꯑꯦꯛꯖꯥꯝꯁꯤꯗꯗꯤ ꯑꯩ ꯁꯨꯡꯁꯣꯏ ꯁꯣꯏꯗꯅ ꯃꯣꯏ 10ꯃꯨꯛꯇꯤ ꯑꯩ ꯃꯥꯏ ꯄꯥꯛꯀꯅꯤ ꯈꯜꯂꯤ, ꯑꯩꯅ ꯁꯦꯝꯕꯤꯕ ꯁꯥꯇ꯭ꯔ 20-30ꯁꯤꯒꯤ ꯃꯅꯨꯡꯁꯤꯗꯀꯣ꯫ 20-30 ꯍꯥꯏꯁꯦ ꯑꯩꯅ ꯁꯨꯝ ꯑꯦꯞꯀ ꯂꯣꯟꯆ ꯇꯧꯗ ꯇꯧꯔꯛꯑꯗꯤ ꯁꯥꯇ꯭ꯔ 20-30 ꯂꯩꯁꯦ ꯍꯦꯟꯒꯠꯂꯛꯄꯁꯨ ꯌꯥꯔꯦ, ꯑꯗꯨ ꯇꯥꯔꯗꯤ ꯍꯦꯟꯅ ꯃꯥꯏ ꯄꯥꯛꯄꯁꯨ ꯌꯥꯏꯀꯣ꯫ ꯃꯔꯝꯗꯤ ꯑꯩꯁꯨ ꯇꯤꯝ ꯑꯃ ꯁꯦꯝꯕ ꯐꯖꯅ ꯍꯥꯔꯗ ꯋꯥꯔꯛ ꯇꯧꯕꯤꯔꯤꯕ꯫ ꯑꯩꯒꯤꯗꯤ ꯄꯩꯁꯥ ꯈꯔ ꯂꯧꯔꯤꯗꯨꯅ ꯌꯥꯔꯦ ꯍꯥꯏꯔꯒ ꯄꯪꯇꯥꯛ ꯇꯥꯛꯄ ꯅꯠꯇꯕ, ꯑꯦꯆꯤꯞꯃꯦꯟ ꯄꯨꯊꯣꯛꯅꯕ ꯃꯑꯣꯡꯗ ꯑꯩꯁꯨ ꯀꯣꯛ ꯊꯥꯗꯔꯒ ꯃꯣꯏꯅ ꯍꯣꯠꯅꯕꯗ ꯑꯩꯁꯨ ꯌꯥꯎꯁꯤꯜꯂꯒ ꯀꯟꯇꯦꯟ ꯁꯦꯝꯗꯅ ꯈꯣꯠꯇꯅ ꯃꯌꯥꯝ ꯇꯧꯔꯤꯕꯀꯣ꯫ ꯑꯩꯒꯤ ꯑꯦꯞꯁꯦ ꯂꯣꯟꯆ ꯇꯧꯕꯒ ꯑꯩ ꯍꯧꯖꯤꯛꯀꯤ ꯑꯩꯅ ꯇꯥꯛꯏꯕ ꯀ꯭ꯂꯥꯁ ꯈꯨꯇꯥꯛꯁꯤꯡꯗꯣ ꯑꯝꯇ ꯌꯦꯡꯉꯨ, ꯃꯊꯪ ꯃꯅꯥꯎ ꯅꯥꯏꯅ ꯊꯥꯒꯠꯂꯛꯀꯦ꯫ ꯅꯣꯏꯁꯨ ꯀꯥꯟꯅꯕ꯭ꯔꯥ ꯀꯥꯟꯅꯗꯕ꯭ꯔꯥ ꯌꯦꯡꯉꯨ꯫ ꯀꯟꯇꯦꯟꯁꯤ ꯇꯥꯏꯞ ꯁꯦꯝꯃ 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 ꯁꯦꯝꯃꯒ ꯄ꯭ꯔꯣꯐꯤꯠ ꯂꯣꯁ ꯍꯥꯏꯒꯦꯔꯥ ꯅꯠꯇ꯭ꯔꯒ ꯗꯤꯁꯀꯥꯎꯟ ꯍꯥꯏꯒꯦꯔꯥ, ꯆꯦꯞꯇꯔꯗꯨꯗ ꯌꯥꯎꯔꯤꯕ ꯑꯪꯀ ꯀꯣꯏꯁꯟꯁꯤ ꯄꯪꯇꯥꯛ ꯇꯥꯛꯄ ꯅꯠꯇꯕ, ꯉꯁꯤꯅ ꯊꯤꯑꯣꯔꯤ ꯇꯥꯛꯑꯅꯤ, ꯍꯌꯦꯡꯅ ꯁꯤꯒꯤ ꯇꯥꯏꯞꯁꯤꯗ ꯕꯦꯁ ꯇꯧꯕ ꯀꯣꯏꯁꯟ ꯍꯥꯏꯔ ꯑꯗꯨ ꯈꯛꯇꯒꯤ ꯑꯣꯏꯕ ꯀꯣꯏꯁꯟ, ꯍꯌꯦꯡꯅ ꯑꯗꯨꯒꯤ ꯇꯥꯏꯞꯇꯨꯒꯤ ꯑꯣꯏꯕ ꯀꯣꯏꯁꯟ ꯍꯥꯏꯔꯒ ꯇꯧꯔ ꯇꯥꯛꯑꯦ꯫ ꯑꯗꯨ ꯇꯥꯔꯗꯤ ꯁꯥꯇ꯭ꯔꯁꯤꯡꯗꯨꯅ ꯍꯩꯔꯝꯗ꯭ꯔꯒꯁꯨ ꯇꯥꯏꯞ ꯃꯥꯟꯅꯕ ꯉꯥꯛꯇ ꯇꯥꯛꯑꯒꯗꯤ ꯃꯁꯤꯡ ꯑꯣꯟꯊꯣꯛꯅꯕꯒꯤ ꯋꯥꯅꯤ, ꯆꯞ ꯃꯥꯟꯅꯔꯒ ꯂꯩꯔꯃꯤꯅ ꯋꯥꯈꯜ ꯊꯥꯗꯕ ꯍꯩꯔꯛꯑꯅꯤ꯫ ꯁꯨꯃꯥꯏꯅ ꯇꯞꯅ ꯆꯤꯡꯈꯠꯄꯤꯕ ꯑꯗꯨꯝꯕ ꯀ꯭ꯂꯥꯁꯅꯦꯕꯀꯣ꯫ ꯑꯗꯣ ꯌꯦꯡꯉꯣ, ꯀꯟꯇꯦꯟ ꯅꯨꯡꯇꯦꯟ ꯁꯦꯝꯃ ꯗꯤꯜꯂꯤ ꯑꯁꯨꯒꯤ ꯂꯦꯚꯦꯜꯗ ꯑꯗꯨꯃꯥꯏꯅ ꯇꯧꯔꯒ ꯇꯥꯛꯄꯅꯤ꯫ ꯂꯥꯁ ꯁꯤ ꯇꯧꯁꯤ ꯑꯝꯇ ꯌꯦꯡꯉꯣ꯫ ꯁꯤ ꯑꯃ ꯇꯧꯔꯣ ꯌꯥꯔꯦ꯫ ꯌꯦꯡꯉꯣ, 5 ꯀꯦꯖꯤꯃꯨꯛ꯫ ꯌꯦꯡꯉꯣ꯫ ꯌꯦꯡꯉꯣ, ꯁꯤꯒꯤꯁꯦ ꯇꯧꯔꯣ꯫ ꯀ꯭ꯂꯥꯁ ꯇꯥꯏꯃꯤꯡ ꯍꯥꯏꯔꯛꯑꯣ, ꯑꯩꯗꯣ ꯑꯩ ꯍꯥꯏꯔꯛꯀꯦꯀꯣ꯫ ꯌꯦꯡꯉꯣ, ꯁꯤꯒꯤꯁꯦ ꯑꯝꯇ ꯌꯦꯡꯉꯣ꯫ ꯃꯌꯥꯝ, ꯁꯤꯒꯤꯁꯦ ꯌꯦꯡꯉꯣ꯫ ꯑꯩꯁꯦ ꯂꯝꯁꯦ ꯀꯩꯅꯣꯗꯩꯅꯦ, ꯌꯨꯝꯕꯨꯗꯤ ꯀꯛꯆꯤꯡ ꯈꯨꯅꯧ ꯑꯣꯏꯕ, ꯑꯗꯨꯒ ꯂꯩꯕꯅ ꯑꯩꯁꯨ ꯀꯥ ꯚꯔꯥꯗ ꯔꯦꯟ ꯂꯧꯔ ꯂꯩꯕꯅꯦ, ꯑꯗꯣ ꯔꯨꯝ ꯂꯧꯔ ꯂꯩꯕꯅꯦ꯫ ꯑꯩꯅ ꯂꯩꯁꯤꯅ ꯂꯪꯊꯕꯥꯜꯅꯤ꯫ ꯑꯗꯣ ꯑꯩꯒꯤ ꯚꯤꯖꯟ ꯑꯦꯀꯥꯗꯃꯤ ꯇꯧꯔꯤꯁꯤꯅ ꯊꯣꯡꯖꯨ ꯈꯥ ꯅꯥꯎꯔꯦꯝ ꯂꯩꯀꯥꯏ ꯇꯦꯝꯄꯜ ꯑꯣꯐ ꯂꯔꯅꯤꯡ ꯒꯦꯠ ꯃꯅꯥꯛꯇ꯫ ꯑꯗꯨꯒ ꯑꯩꯒꯤ ꯁꯤꯒꯤ ꯔꯦꯟꯁꯤꯗꯁꯨ ꯀ꯭ꯂꯥꯁꯔꯨꯝ ꯑꯃ ꯂꯩ꯫ ꯁꯤ ꯑꯩꯅ ꯍꯧꯖꯤꯛ ꯂꯥꯏꯚ ꯀ꯭ꯂꯥꯁ ꯇꯧꯔꯤꯁꯤꯅ ꯑꯩꯒꯤ ꯀꯩꯅꯣꯅꯤ, ꯑꯩꯒꯤ ꯔꯦꯟꯁꯤꯗ ꯑꯩꯅ ꯁ꯭ꯇꯗꯤꯑꯣ ꯑꯃ ꯁꯦꯝꯖꯕꯅꯦ꯫ ꯀ꯭ꯂꯥꯁ ꯇꯥꯛꯅꯕ, ꯍꯥꯏꯗꯤ ꯁꯥꯇ꯭ꯔꯁꯤꯡ ꯑꯩꯅ ꯑꯦꯛꯖꯥꯝ ꯃꯌꯥꯗ ꯑꯣꯏꯔꯁꯨ ꯃꯇꯦꯡ ꯄꯥꯡꯕ ꯌꯥꯕ, ꯇꯥꯛꯅꯤꯡꯉꯀꯥꯟꯗ ꯍꯥꯏꯗꯤ ꯑꯣꯐꯂꯥꯏꯟ ꯂꯥꯏꯚ ꯀ꯭ꯂꯥꯁ ꯊꯥꯔꯁꯨ ꯌꯥꯕ ꯑꯗꯨꯒꯨꯝꯕ ꯁ꯭ꯇꯨꯗꯤꯑꯣ ꯑꯃ ꯁꯦꯝꯕꯅꯤ꯫ ꯑꯩ ꯀꯣꯆꯤꯡ ꯁꯦꯟꯇꯔꯗꯨ ꯑꯩꯗꯤ ꯁ꯭ꯃꯥꯔꯠ ꯕꯣꯔꯗ ꯉꯥꯛꯇꯅꯤꯀꯣ, ꯍꯥꯏꯗꯤ ꯀ꯭ꯂꯥꯁ ꯇꯥꯛꯄꯁꯤ ꯁꯨꯃꯥꯏꯅ ꯁ꯭ꯃꯥꯔꯠ ꯕꯣꯔꯗ ꯁꯤꯖꯤꯟꯅꯔꯒ ꯇꯥꯛꯑꯦ꯫ ꯗꯤꯜꯂꯤ ꯁꯣꯝꯒꯤ ꯂꯦꯚꯦꯜꯗꯀꯣ ꯀ꯭ꯂꯥꯁꯇꯨ ꯃꯌꯥꯝꯗꯒꯤꯁꯨ ꯈꯔ ꯍꯦꯟꯒꯗ꯭ꯔꯥꯅ ꯈꯜꯂꯦ ꯑꯩ ꯋꯥꯈꯜꯗ꯫ ꯌꯥꯝ ꯍꯩꯔꯦ, D D ꯉꯥꯛꯇ ꯈꯣꯠꯂꯦ, ꯚꯦꯔꯤ ꯒꯨꯗ꯫ ꯃꯇꯝꯁꯨ ꯌꯥꯝ ꯆꯪꯗꯦ, ꯌꯥꯝ ꯍꯩꯔꯦꯀꯣ꯫ ꯁꯤꯗꯤ ꯂꯥꯏꯁꯨ ꯂꯥꯏꯗꯀꯣ꯫ ꯚꯣꯂꯨꯝ ꯄꯨꯊꯣꯛ ꯍꯥꯏꯕꯅꯤ, ꯀꯣꯟꯒꯤ ꯚꯣꯂꯨꯝ ꯄꯨꯊꯣꯛ ꯍꯥꯏꯕꯗꯨꯗꯤ ꯌꯨꯗ꯭ꯔꯁꯨ ꯌꯥꯔꯦ ꯁꯨꯝꯕꯗꯤꯀꯣ꯫ ꯀꯣꯟꯒꯤ ꯚꯣꯂꯨꯝ ꯄꯨꯊꯣꯛ ꯍꯥꯏꯗꯤ ꯔꯦꯗꯤꯌꯁ ꯂꯩꯔꯦ, ꯍꯥꯏꯠ ꯂꯩꯔꯦ꯫ ꯃꯥꯏ ꯚꯣꯂꯨꯝꯗꯤ ꯉꯁꯥꯏꯗꯁꯨ ꯇꯥꯛꯈꯤꯕꯗꯨ 1/3ꯅꯦ, ꯄꯥꯏꯅꯦ꯫ ꯄꯥꯏ ꯚꯦꯂꯨꯗꯤ ꯁꯨꯃꯥꯏꯅ ꯇꯧꯔꯣ꯫ ꯁꯤ ꯂꯩꯔꯦꯀꯣ, 1/3, ꯄꯥꯏꯗꯤ 22/7 ꯂꯩꯔꯦ꯫ R square, Rꯗꯤ ꯀꯌꯥꯅꯣ ꯃꯥꯅ? 18ꯅꯤ꯫ R square ꯍꯥꯏꯔꯦ, R ꯁ꯭ꯀ꯭ꯋꯥꯔꯗꯤ 18 ꯑꯅꯤ꯫ ꯃꯔꯛ ꯃꯔꯛꯇ ꯍꯦꯡ ꯆꯠꯂꯦꯕ ꯑꯩꯒꯤ ꯀꯩꯅꯣꯁꯦ, ꯁ꯭ꯃꯥꯔꯠ ꯕꯣꯔꯗꯁꯦ꯫ ꯑꯗꯨꯒ ꯍꯥꯏꯠ ꯂꯥꯛꯑꯦ꯫ ꯁꯤꯅꯤꯀꯣ ꯇꯧꯗꯣꯏꯁꯦ꯫ ꯑꯗꯨ ꯀꯛꯅꯕꯗ ꯌꯦꯡꯉꯣ, ꯀꯛꯅꯕꯗ ꯅꯪ ꯇꯧꯗꯣꯏꯁꯦ 7ꯅ ꯀꯛꯑꯦ, 7 5, 3ꯅ ꯀꯛꯑꯦ, 3 6꯫ ꯑꯗꯨ ꯀꯌꯥ ꯇꯥꯔꯦ ꯁꯦ? 22 ꯏꯟꯇꯨ 6 ꯏꯟꯇꯨ 5 ꯏꯟꯇꯨ 18 ꯂꯥꯛꯑꯦ꯫ ꯑꯗꯨ ꯇꯥꯔꯦ ꯁꯤꯗ ꯄꯨꯔꯤꯅꯕ ꯐꯣꯟꯁꯦ ꯀꯌꯥ ꯇꯥꯗꯣꯏꯅꯣ ꯊꯤꯗꯣꯏꯅꯦꯕ꯫ ꯑꯗꯣ ꯄꯨꯔꯤꯅꯕ ꯐꯣꯟꯁꯦ ꯑꯩꯈꯣꯏꯅ ꯀꯌꯥ ꯇꯥꯗꯣꯏꯅꯣ ꯊꯤꯕ ꯃꯇꯝꯁꯤꯗ, ꯁꯤꯗ 22 ꯍꯥꯏꯁꯦ 11ꯅ ꯌꯦꯟ ꯌꯥꯕ ꯅꯝꯕꯔꯅꯦꯕꯀꯣ꯫ 22 ꯌꯥꯎꯈꯤꯕ ꯍꯥꯏꯁꯦ, 22ꯁꯦ ꯑꯩꯈꯣꯏꯅ 2 ꯏꯟꯇꯨ 11 ꯍꯥꯏꯅ ꯏ ꯌꯥꯏꯀꯣ꯫ ꯑꯗꯨꯅ ꯁꯤ ꯂꯣꯏꯅ ꯄꯨꯔꯤꯅ ꯂꯩꯗꯣꯏ ꯁꯔꯨꯛꯇꯤ ꯑꯩꯅ ꯍꯥꯏꯅꯤꯡꯉꯤꯁꯦ, ꯄꯨꯔꯤꯅꯕꯗ 11 ꯌꯥꯎꯈꯤꯕꯅꯤꯅ 11 ꯌꯦꯟ ꯌꯥ ꯃꯁꯤꯡ ꯊꯤꯔꯣ꯫ ꯁꯤ 11 ꯌꯦꯟ ꯌꯥꯕ, 3ꯒ 4ꯒ 7, 5ꯒ 6ꯀ 11, 7ꯒ 11 ꯗꯤꯐ꯭ꯔꯦꯟꯁꯁꯦ, 11 ꯌꯦꯟ ꯌꯥꯕꯩ ꯅꯤꯌꯣꯝ ꯇꯧꯔꯤꯅꯤꯀꯣ, ꯃꯕꯥꯅꯤ ꯗꯤꯐ꯭ꯔꯦꯟꯁꯁꯤ 4ꯅ ꯌꯥꯔꯣꯏ, 11 ꯌꯦꯟꯕ꯫ 8ꯀ 1ꯒ 9, 0ꯒ 8ꯀ ꯇꯤꯁꯤꯟꯅꯔꯗꯤ 8, 9ꯒ 8ꯀꯗꯤ ꯗꯤꯐ꯭ꯔꯦꯟꯁ 1 ꯌꯥꯔꯣꯏ꯫ 8ꯀ 3ꯒꯗꯤ 11, 5ꯀ 8ꯀꯗꯤ 13, ꯗꯤꯐ꯭ꯔꯦꯟꯁ ꯌꯥꯔꯣꯏꯀꯣ꯫ ꯑꯗꯨꯅ ꯂꯥꯁꯇ 8ꯀ 1ꯒ 9, 8ꯀ 1ꯒ 9, 11 ꯌꯦꯟ ꯌꯥꯕ ꯑꯣꯞꯁꯟꯗꯨꯅ ꯑꯟꯁꯥꯔ ꯑꯣꯏꯅꯤ ꯍꯥꯏꯕꯅꯤ, D ꯇꯥꯔꯦ꯫ ꯁꯨꯃꯥꯏꯅ ꯑꯩꯈꯣꯏꯅ ꯄꯨꯔꯤꯅꯕꯒꯤ ꯃꯇꯝ ꯁꯦꯞ ꯇꯧꯔꯁꯨ ꯌꯥꯏꯀꯣ꯫ ꯃꯔꯝꯗꯤ ꯀꯩꯒꯤꯅꯣ, ꯄꯨꯔꯤꯅꯕꯗ 11 ꯌꯥꯎꯈꯤꯕ ꯍꯥꯏꯕꯁꯦ ꯇꯥꯔꯛꯀꯗꯣꯏꯕ ꯐꯣꯟ ꯑꯗꯣ 11 ꯌꯦꯟ ꯌꯥꯕ ꯅꯝꯕꯔ ꯇꯥꯅꯦꯕ꯫ ꯑꯗꯨꯅ ꯑꯩꯈꯣꯏꯅ ꯑꯣꯞꯁꯟ ꯃꯔꯤꯁꯤ ꯃꯅꯨꯡꯗ 11 ꯌꯦꯟ ꯌꯥꯕ ꯅꯝꯕꯔ ꯊꯤꯔꯨꯀꯥꯟꯗ D ꯈꯛ ꯑꯣꯏꯔꯝꯃꯦ꯫ ꯑꯗꯨꯅ ꯁꯨꯃꯥꯏꯅ 11 ꯌꯦꯟ ꯌꯥꯕ ꯅꯝꯕꯔ ꯊꯤꯕꯁꯦ ꯑꯩꯅ ꯅꯣꯏꯗ ꯁꯨꯝ ꯑꯦꯛꯁꯄ꯭ꯂꯦꯟ ꯇꯧꯕꯒꯤ ꯋꯥꯅꯤ, ꯃꯤꯠꯅ ꯑꯗꯨ ꯖꯔ ꯌꯦꯡ ꯌꯥꯕꯅꯤ ꯁꯦ꯫ 2, 7, 4, 1, 6, ꯀꯌꯥꯅꯣꯝ ꯑꯣꯏꯅꯤꯡꯕ ꯑꯣꯏꯍꯜꯂꯣꯅꯦ, 0, 1 ꯑꯣꯏꯍꯜꯂꯦ꯫ ꯁꯤ 11 ꯌꯥꯒꯗ꯭ꯔꯥ? ꯃꯤꯠꯅ ꯀꯨꯞꯄꯗ ꯌꯦꯡ ꯌꯥꯅꯤꯀꯣ꯫ ꯌꯥꯗꯦ, 11ꯅ꯫ ꯀꯣ, 11ꯅ ꯍꯦꯟ ꯌꯥꯕꯒꯤ ꯅꯤꯌꯣꯝꯗꯤ ꯀꯃꯥꯏꯅ ꯇꯧꯏ? ꯂꯩꯔꯝꯃꯤꯕ ꯅꯝꯕꯔꯗꯨ ꯀꯩꯗꯧꯕ? ꯑꯃꯃꯝ ꯀꯥꯜꯂ ꯒ꯭ꯔꯨꯞ ꯁꯦꯝꯃꯨ ꯍꯥꯏꯗꯥꯏ꯫ 2ꯒ 4ꯒ 2ꯒꯗꯤ ꯀꯌꯥꯅꯣ? 8 ꯇꯥꯔꯕ? ꯁꯤꯒꯗꯤ ꯀꯌꯥ ꯇꯥꯔꯦ? 9 ꯇꯥꯔꯕ? ꯑꯃ ꯀꯥꯜꯂ ꯂꯩꯍꯧꯔꯤꯗꯨ ꯀꯌꯥ? 7ꯒ 1ꯒ 0꯫ 7, 1ꯒ 0ꯒꯗꯤ ꯀꯌꯥꯅꯣ? 8 ꯇꯥꯔꯦ꯫ ꯑꯅꯤꯒꯤ ꯗꯤꯐꯔꯦꯟꯁꯁꯤ 1ꯅꯤ꯫ ꯁꯤꯒꯤ ꯗꯤꯐꯔꯦꯟꯁꯁꯦ 1 ꯇꯥꯕ ꯌꯥꯗꯦꯕꯀꯣ꯫ 0ꯒꯨꯝꯕ 11 ꯍꯦꯟ ꯌꯥ ꯅꯝꯕꯔ ꯇꯥꯔꯀꯥꯟꯗ 11 ꯍꯦꯟ ꯌꯥꯏ ꯍꯥꯏꯗꯣꯏꯅꯦꯕ꯫ ꯁꯨꯃꯥꯏꯅ ꯇꯧꯔ ꯌꯦꯡꯕꯅꯤ꯫ ꯑꯗꯣ ꯑꯩꯈꯣꯏꯅ ꯃꯇꯝ ꯌꯥꯝ ꯆꯪꯒꯗꯕ ꯊꯕꯛ ꯅꯠꯇꯦꯕ ꯆꯦꯛ ꯇꯧꯕꯁꯦ꯫ ꯁꯨꯃꯥꯏꯅ ꯇꯧꯗꯅ ꯀꯣ, ꯁꯤ ꯂꯣꯏꯔꯦ꯫ ꯁꯨꯃꯥꯏꯅ ꯅꯣꯡꯃꯩ ꯀꯣꯏꯁꯟ ꯃꯉꯥ ꯃꯉꯥ ꯇꯦꯁ ꯇꯧꯔꯅꯤ꯫ ꯑꯗꯨ ꯂꯣꯏꯔꯀꯥꯟꯗ ꯑꯩꯒꯤ ꯅꯣꯔꯃꯦꯜ ꯀ꯭ꯂꯥꯁ ꯂꯥꯛꯑꯅꯤꯀꯣ꯫ ꯁꯨꯃꯥꯏꯅ ꯅꯝꯕꯔ ꯁꯤꯁꯇꯦꯝ, ꯀ꯭ꯂꯥꯁ ꯅꯝꯕꯔ 1 ꯍꯥꯏꯁꯦ 2ꯅꯤꯀꯣ, ꯇꯥꯏꯄꯤꯡ ꯁꯣꯏꯕꯩꯅꯤ꯫ ꯀ꯭ꯂꯥꯁ ꯅꯝꯕꯔ 1 ꯉꯔꯥꯡ ꯇꯧꯈ꯭ꯔꯕꯅꯤ꯫ ꯉꯔꯥꯡ ꯑꯩ ꯗꯤꯕꯤꯖꯤꯕꯤꯂꯤꯇꯤ ꯇꯥꯛꯈ꯭ꯔꯦ, ꯌꯦꯟꯕ ꯌꯥꯕꯒꯤ ꯅꯤꯌꯣꯝ ꯇꯥꯛꯈ꯭ꯔꯦꯀꯣ꯫ ꯗꯤꯕꯤꯖꯤꯕꯤꯂꯤꯇꯤ ꯇꯥꯛꯈ꯭ꯔꯦ ꯉꯔꯥꯡ, ꯌꯦꯟꯕ ꯌꯥꯕꯒꯤ ꯅꯤꯌꯣꯝ꯫ ꯁꯤꯒꯤ ꯗꯤꯕꯤꯖꯤꯕꯤꯂꯤꯇꯤ ꯍꯧꯖꯤꯛꯇꯁꯨ ꯀꯥꯟꯅꯔꯤꯗꯅ ꯁꯦ꯫ ꯍꯧꯖꯤꯛꯇ ꯁꯤꯗ 11 ꯌꯦꯟ ꯌꯥꯕꯒꯤ ꯅꯤꯌꯣꯝ, 11 ꯌꯦꯟ ꯌꯥꯕ ꯊꯤꯌꯨꯅ ꯑꯩꯅ ꯍꯥꯏꯈꯤꯕꯗꯣ, 11 ꯌꯦꯟ ꯌꯥꯕ ꯊꯤꯌꯨ ꯍꯥꯏꯗꯣ, ꯁꯤ ꯗꯤꯕꯤꯖꯤꯕꯤꯂꯤꯇꯤꯁꯤ, 11 ꯌꯦꯟ ꯌꯥꯕꯒꯤ ꯅꯤꯌꯣꯝꯁꯤ ꯀꯥꯟꯅꯔꯤꯗ꯭ꯔꯥ ꯁꯦ? ꯁꯨꯃꯥꯏꯅ ꯑꯣꯞꯁꯟ ꯇ꯭ꯔꯤꯛꯇꯁꯨ ꯀꯥꯟꯅꯕꯅꯦꯕ꯫ ꯑꯗꯨꯅ ꯗꯤꯕꯤꯖꯤꯕꯤꯂꯤꯇꯤꯁꯦ ꯑꯣꯞꯁꯟ ꯇ꯭ꯔꯤꯛꯇꯁꯨ ꯀꯥꯟꯅꯩ ꯀꯣ, ꯑꯣꯞꯁꯟ ꯇ꯭ꯔꯤꯛꯇꯁꯨ ꯀꯥꯟꯅꯩ꯫ ꯑꯗꯒꯤ ꯍꯌꯦꯡ ꯔꯤꯃꯦꯟꯗꯔ ꯄꯨꯊꯣꯛꯄꯗꯁꯨ ꯀꯥꯟꯅꯩ, ꯑꯔꯦꯝꯕ ꯄꯨꯊꯣꯛꯄꯒꯤ ꯑꯪꯀꯗꯁꯨ ꯀꯥꯟꯅꯔꯅꯤ꯫ ꯑꯗꯒꯤ ꯁꯥꯇ꯭ꯔ ꯑꯪꯀ ꯁꯣꯟꯕ ꯃꯤꯁꯤꯡꯅ ꯀꯛꯅꯕ ꯄꯨꯔꯤꯕ, ꯀꯛꯅꯕ ꯇꯞꯄ ꯁꯥꯇ꯭ꯔꯁꯤꯡꯗꯨꯅ ꯀꯛꯅꯕ ꯍꯩꯅꯕ ꯍꯣꯠꯅꯕꯗꯁꯨ ꯀꯥꯟꯅꯔꯛꯀꯅꯦꯕ ꯁꯤ ꯗꯤꯕꯤꯖꯤꯕꯤꯂꯤꯇꯤꯁꯤꯀꯣ꯫ ꯌꯥꯔꯕ? ꯑꯗꯨꯅ ꯉꯔꯥꯡ ꯇꯥꯛꯈ꯭ꯔꯕꯅꯤ ꯗꯤꯕꯤꯖꯤꯕꯤꯂꯤꯇꯤꯁꯤ꯫ ꯑꯗꯣ ꯍꯧꯖꯤꯛꯀꯤꯗꯤ ꯀꯩꯗꯧꯔꯦ? ꯉꯔꯥꯡ ꯇꯥꯛꯈꯤꯕ ꯗꯤꯕꯤꯖꯤꯕꯤꯂꯤꯇꯤ ꯄꯥꯟꯕ ꯀꯣꯏꯁꯟ ꯅꯩꯅꯁꯤ꯫ ꯑꯗꯨꯒ ꯃꯔꯛ ꯊꯠꯅ ꯑꯩ ꯀꯩꯅꯣꯝ ꯍꯥꯏꯔꯝꯒꯦ꯫ ꯅꯣꯏ GD ꯊꯥꯒꯗꯕ ꯅꯣꯏ ꯀꯥꯡꯕꯨꯒꯤꯅꯦ, ꯑꯦꯗꯚꯥꯏꯁ ꯑꯃ ꯄꯤꯔꯝꯒꯦ꯫ ꯅꯝꯕꯔ ꯁꯤꯁꯇꯦꯝꯁꯦ ꯀꯣꯏꯁꯟ ꯑꯃꯗꯤ ꯂꯥꯛꯀꯅꯤ, ꯑꯗꯨꯒ ꯑꯅꯤ ꯐꯥꯅꯗꯤ ꯂꯥꯛꯇꯕꯅꯤꯀꯣ, ꯁꯤꯞ ꯈꯨꯗꯤꯡꯒꯤ꯫ ꯑꯗꯨꯅ ꯅꯝꯕꯔ ꯁꯤꯁꯇꯦꯝꯗꯣ ꯈ꯭ꯋꯥꯏꯗꯒꯤ ꯍꯪꯒꯟꯕ ꯅꯣꯏꯅ ꯄꯥꯒꯗꯕ ꯇꯣꯄꯤꯛꯁꯤꯡꯗꯣ ꯏꯕꯤꯔꯝꯒꯦꯀꯣ꯫ ꯅꯣꯏ ꯑꯇꯣꯞꯄ ꯀꯣꯆꯤꯡ ꯆꯠꯄ ꯁꯥꯇ꯭ꯔꯁꯨ ꯌꯥꯎꯔꯝꯒꯅꯤ, ꯅꯣꯏ ꯑꯣꯖꯥꯅꯁꯨ ꯍꯥꯏꯔꯝꯕ ꯌꯥꯏꯀꯣ꯫ ꯃꯅꯤꯄꯨꯔ ꯂꯩꯕ ꯑꯣꯖꯥꯁꯤꯡ ꯌꯥꯝ ꯍꯩꯕ ꯌꯥꯝ ꯂꯩꯔꯕꯅꯤꯀꯣ꯫ ꯌꯦꯡꯉꯣ, ꯅꯝꯕꯔ ꯁꯤꯁꯇꯦꯝꯗ ꯑꯍꯥꯟꯕ ꯈ꯭ꯋꯥꯏ ꯌꯥꯝ ꯍꯪꯒꯟꯕ ꯇꯣꯄꯤꯛ ꯍꯥꯏꯔꯒꯗꯤ ꯗꯤꯕꯤꯖꯤꯕꯤꯂꯤꯇꯤꯁꯤ ꯑꯣꯏꯕꯅꯦꯕꯀꯣ꯫ ꯃꯊꯪꯗ ꯌꯨꯅꯤꯗꯤꯖꯤꯠꯁꯤ ꯃꯌꯥꯝ ꯍꯪꯒꯠꯂꯅꯤꯀꯣ꯫ ꯌꯨꯅꯤꯗꯤꯖꯤꯠ ꯍꯥꯏꯕꯗꯤ ꯂꯥꯁ ꯗꯤꯖꯤꯠꯇꯨ ꯀꯌꯥꯅꯣ ꯍꯥꯏꯕꯗꯣ꯫ ꯔꯤꯃꯦꯟꯗꯔ ꯌꯥꯝ ꯍꯪꯒꯠꯂꯅꯤ ꯀꯣ꯫ ꯑꯗꯒꯤ ꯄ꯭ꯔꯥꯏꯝ ꯅꯝꯕꯔꯒ ꯀꯝꯄꯣꯖꯤꯠ ꯅꯝꯕꯔꯒ ꯌꯥꯝ ꯍꯪꯍꯟꯕꯅꯤꯀꯣ꯫ Prime numbers and composite numbersꯀ ꯌꯥꯝ ꯍꯪꯒꯜꯂꯤ ꯀꯣ꯫ ꯔꯤꯃꯦꯟꯗꯔ, ꯄ꯭ꯔꯥꯏꯝ ꯅꯝꯕꯔ, ꯀꯝꯄꯣꯖꯤꯠ ꯅꯝꯕꯔꯁꯤ ꯌꯥꯝ ꯍꯪꯒꯜꯂꯤ꯫ ꯑꯗꯨꯒ ꯗꯤꯖꯤꯠꯇ ꯔꯤꯀꯔꯤꯡ ꯗꯦꯁꯤꯃꯦꯜ, ꯗꯦꯁꯤꯃꯦꯜ ꯌꯦꯟꯅꯕ ꯃꯇꯝꯗ ꯗꯦꯁꯤꯃꯦꯜ ꯄꯣꯏꯟ ꯃꯇꯨꯡꯗ ꯌꯥꯝ ꯍꯟꯖꯤꯟꯕ, ꯗꯤꯖꯤꯠ ꯍꯟꯖꯤꯜꯂ ꯂꯩꯕꯗꯣ, ꯒ꯭ꯌꯥꯟ ꯇꯥꯕ꯭ꯔꯥ ꯍꯥꯏꯁꯦ? 0.3 ꯕꯥꯔꯒ ꯍꯥꯏꯁꯦ ꯀꯣ꯫ ꯃꯁꯤ ꯀꯩꯒ ꯃꯥꯟꯅꯩ? 0.3333 ꯁꯨꯝ ꯂꯣꯏꯕ ꯅꯥꯏꯗꯅ ꯆꯠꯄꯁꯦ, ꯁꯨꯝꯕꯁꯤꯅꯦꯀꯣ ꯔꯤꯀꯔꯤꯡ ꯗꯦꯁꯤꯃꯦꯜ ꯍꯥꯏꯁꯦ꯫ ꯔꯤꯃꯦꯟꯗꯔ ꯄꯨꯊꯣꯛꯄ, ꯌꯨꯅꯤꯗꯤꯖꯤꯠ ꯄꯨꯊꯣꯛꯄ, ꯗꯤꯚꯤꯖꯤꯕꯤꯂꯤꯇꯤ, ꯄ꯭ꯔꯥꯏꯝ ꯅꯝꯕꯔ ꯑꯃꯁꯨꯡ ꯀꯝꯄꯣꯖꯤꯠ ꯅꯝꯕꯔ ꯀꯣꯏꯁꯟ ꯂꯣꯏ ꯍꯪꯒꯟꯕ ꯖꯒꯥꯗꯣ ꯁꯤꯅꯤ꯫ ꯁꯤꯗꯤ ꯁ꯭ꯋꯥꯏꯁꯤ ꯄꯥꯕꯗ ꯀꯣꯏꯁꯟ ꯑꯗꯨꯝ ꯆꯥꯟꯅꯔꯗꯧꯅꯤꯀꯣ, GDꯒꯤ ꯑꯣꯏꯅꯗꯤ꯫ ꯌꯥꯔꯕ? ꯌꯦꯡꯉꯁꯤ ꯍꯧꯖꯤꯛ ꯑꯩꯅ ꯍꯥꯏꯔꯤꯁꯤꯡꯁꯤ ꯀꯣꯏꯁꯟ ꯂꯥꯛꯄ꯭ꯔꯥ ꯌꯦꯡꯁꯤꯀꯣ꯫ ꯑꯗꯨꯗꯤ ꯍꯧꯖꯤꯛ ꯑꯩꯈꯣꯏꯅ ꯅꯩꯅꯗꯣꯏ ꯀꯣꯏꯁꯟꯁꯦ GD 2024ꯒꯤꯅꯤꯀꯣ꯫ ꯌꯦꯡꯉꯣ, ꯃꯥꯅ ꯍꯥꯏꯔꯤ ꯀꯣꯏꯁꯟ ꯀꯔꯤ ꯍꯥꯏꯕ? Find the greatest number which on dividing 60 and 90 leaves remainder 2 and 3 respectively. ꯃꯌꯥꯝ, ꯁꯤ ꯇꯧꯗ꯭ꯔꯤꯉꯩꯁꯤꯗ ꯑꯩ ꯃꯇꯦꯛ, ꯊꯤꯑꯣꯔꯤ ꯃꯇꯦꯛ ꯑꯃ ꯄꯤꯒꯦꯀꯣ꯫ HCF ꯑꯃꯁꯨꯡ LCM ꯍꯥꯏꯕꯁꯦ ꯈꯪꯗꯕ ꯌꯥꯗ꯭ꯔꯦ ꯁꯤ ꯃꯇꯥꯡꯁꯤꯗ꯫ 12 ꯑꯃꯁꯨꯡ 18ꯒꯤ HCF ꯍꯥꯏꯁꯤ ꯀꯌꯥꯅꯣ? ꯑꯃꯁꯨꯡ 12 ꯑꯃꯁꯨꯡ 18ꯒꯤ LCM ꯍꯥꯏꯁꯤꯅ ꯀꯔꯤꯅꯣ ꯌꯦꯡꯉꯁꯤꯀꯣ꯫ 12 ꯑꯃꯁꯨꯡ 18ꯒꯤ HCF ꯍꯥꯏꯇꯥꯔꯒꯗꯤ, 12 ꯑꯃꯁꯨꯡ 18ꯒꯤ HCF ꯍꯥꯏꯔꯒꯗꯤ ꯃꯕꯥꯅꯤꯕꯨ ꯄꯟꯒꯅꯤꯀꯣ꯫ 12 ꯑꯃꯁꯨꯡ 18ꯒꯤ HCF ꯍꯥꯏꯔꯒꯗꯤ ꯕꯨ ꯄꯟꯒꯅꯤ꯫ ꯃꯕꯥꯅꯤꯕꯨ ꯌꯦꯟꯕ ꯌꯥꯕ ꯂꯥꯔꯖꯦꯁ ꯅꯝꯕꯔꯅꯦꯕ꯫ ꯃꯕꯥꯅꯤꯕꯨ ꯌꯦꯟ ꯌꯥꯕ ꯈ꯭ꯋꯥꯏ ꯆꯥꯎꯕ ꯅꯝꯕꯔ ꯊꯤꯒꯗꯕ ꯀꯅꯥ ꯇꯥꯔꯦ? ꯃꯕꯥꯅꯤ ꯌꯦꯟ ꯌꯥꯕ ꯈ꯭ꯋꯥꯏ ꯆꯥꯎꯕ ꯅꯝꯕꯔꯗꯤ ꯀꯅꯥꯅꯣ? ꯃꯕꯥꯅꯤꯕꯨ ꯌꯦꯟ ꯌꯥꯕ ꯈ꯭ꯋꯥꯏ ꯆꯥꯎꯕ ꯅꯝꯕꯔꯗꯤ 6ꯅꯦꯕ꯫ ꯑꯗꯨꯅ HCF ꯍꯥꯏꯁꯤꯅ ꯕꯨ ꯄꯟꯒꯅꯤ, ꯂꯥꯔꯖꯦꯁ ꯅꯝꯕꯔ ꯄꯟꯒꯅꯤ꯫ LCM ꯍꯥꯏꯁꯤꯅ ꯃꯕꯥꯅꯤꯅ ꯌꯦꯟꯕ ꯌꯥꯕ ꯁ꯭ꯃꯣꯂꯦꯁ ꯅꯝꯕꯔ꯫ ꯃꯕꯥꯅꯤꯅ ꯌꯦꯟ ꯌꯥꯕ ꯁ꯭ꯃꯣꯂꯦꯁ ꯅꯝꯕꯔ꯫ 12 ꯑꯃꯁꯨꯡ 18ꯅ ꯌꯦꯟ ꯌꯥꯕ ꯁ꯭ꯃꯣꯂꯦꯁ ꯅꯝꯕꯔ꯫ 12 ꯑꯃꯁꯨꯡ 18ꯅ ꯌꯦꯟ ꯌꯥꯕ ꯁ꯭ꯃꯣꯂꯦꯁ ꯅꯝꯕꯔꯗꯤ ꯀꯅꯥ ꯇꯥꯔꯦ? 36 ꯇꯥꯔꯦ꯫ ꯁꯨꯃꯥꯏꯅ ꯁꯤꯅꯦꯕ꯫ ꯑꯗꯨꯅ HCF ꯑꯃꯁꯨꯡ LCM ꯍꯥꯏꯕꯁꯤ ꯈꯪꯖꯤꯜꯂꯨ꯫ ꯑꯩꯈꯣꯏꯅ HCF ꯍꯥꯏꯔꯗꯤ ꯀꯔꯤ ꯍꯥꯏꯅꯣ ꯍꯥꯏꯔꯀꯥꯟꯗ ꯍꯥꯏꯌꯦꯁ ꯀꯃꯟ ꯐꯦꯛꯇꯔ꯫ LCM ꯍꯥꯏꯗꯤ ꯀꯔꯤ ꯍꯥꯏꯅꯣ? ꯂꯣꯋꯦꯁ ꯀꯃꯟ ꯃꯜꯇꯤꯄꯜꯒ ꯑꯗꯨ ꯍꯥꯏꯔꯛꯀꯅꯣꯕꯀꯣ꯫ ꯁꯨꯃꯥꯏꯅ꯫ ꯒ꯭ꯌꯥꯟ ꯇꯥꯕ꯭ꯔꯥ ꯍꯥꯏꯁꯦ? ꯑꯩꯅ ꯍꯥꯏꯔꯤ ꯁꯨꯃꯥꯏꯅ ꯃꯩꯇꯩꯂꯣꯟꯗ ꯁꯦꯡꯅ ꯁꯦꯡꯅ ꯀꯣ, highest common factor, lowest common multiple ꯁꯨꯃꯥꯏꯅ ꯍꯥꯏꯌꯣꯕꯀꯣ꯫ ꯑꯗꯨꯗꯤ ꯌꯦꯡꯉꯣꯁꯦ, ꯑꯩꯈꯣꯏꯅ 60 ꯑꯃꯁꯨꯡ 90ꯁꯦ, 60 ꯑꯃꯁꯨꯡ 90ꯁꯦ ꯍꯥꯏꯔꯤꯕ ꯅꯝꯕꯔꯁꯤꯅ ꯌꯦꯟꯕ ꯃꯇꯝꯗ, ꯅꯝꯕꯔꯁꯦ ꯈ꯭ꯋꯥꯏ ꯆꯥꯎꯕ ꯅꯝꯕꯔꯅꯦꯕ꯫ ꯌꯦꯟꯕ ꯃꯇꯝꯗ 60ꯗ ꯌꯦꯟ ꯀꯥꯟꯗꯅ 2 ꯂꯦꯝꯕ, 90ꯗ ꯌꯦꯟ ꯀꯥꯟꯗꯅ 3 ꯂꯦꯝꯕ, ꯑꯗꯨꯒꯨꯝꯕ ꯅꯝꯕꯔꯗꯨ ꯀꯅꯥꯅꯣ ꯀꯣ? ꯑꯩꯈꯣꯏꯅ ꯌꯦꯟꯅꯕ ꯃꯇꯝꯗ ꯂꯦꯝꯃꯛꯏꯁꯦ ꯀꯩꯒꯤꯅꯣ? ꯄ꯭ꯔꯥꯏꯝ ꯅꯝꯕꯔ ꯌꯥꯎꯕꯒꯤꯗꯤ ꯂꯥꯏ, LCM ꯂꯧꯕꯩꯗꯤꯀꯣ꯫ ꯌꯦꯡꯁꯦ, ꯄ꯭ꯔꯥꯏꯝ ꯅꯝꯕꯔ ꯌꯥꯎꯕꯒꯤꯗꯤ ꯂꯥꯏꯕꯅꯤ꯫ ꯌꯦꯡꯉꯨ, ꯑꯩꯁꯦ LCMꯒꯤ ꯀ꯭ꯂꯥꯁꯁꯨ ꯐꯖꯅ ꯇꯧꯔꯛꯈꯤꯅꯤ, ꯇ꯭ꯔꯤꯛ ꯃꯌꯥꯝ ꯁꯤꯖꯤꯟꯅꯔꯒꯀꯣ꯫ ꯃꯨꯟꯅ ꯇꯥꯔꯣ ꯁꯤꯗ꯫ ꯑꯩꯈꯣꯏꯅ ꯅꯝꯕꯔꯁꯤꯅ 60 ꯌꯦꯡꯉ 2 ꯂꯦꯝꯃꯦ, 3 ꯂꯦꯝꯃꯦ꯫ ꯑꯩꯈꯣꯏꯅ ꯂꯦꯝꯃꯛꯄ ꯍꯥꯏꯁꯦ, ꯂꯦꯝꯃꯛꯏꯕ ꯄꯣꯠꯁꯦ ꯐꯔꯛ ꯇꯥꯕꯩꯅꯦꯕ꯫ 9ꯅ 30ꯗ ꯌꯦꯜꯂꯣꯕꯀꯣ꯫ 9 3 27, 3 ꯂꯦꯝꯗ꯭ꯔꯣ? ꯁꯤꯗ ꯂꯦꯝꯃꯛꯏꯁꯦ ꯐꯔꯛ ꯇꯥꯏꯅꯦ꯫ ꯐꯔꯛ ꯇꯥꯔꯗꯤ 9ꯅ 30 ꯌꯦꯟꯕꯗ 3 ꯂꯦꯝꯃꯦ ꯍꯥꯏꯁꯦ, 3ꯁꯦ ꯐꯔꯛ ꯇꯥꯔꯦ꯫ ꯐꯔꯛ ꯇꯥꯔꯤꯕ 3ꯁꯦ 30ꯗꯒꯤ ꯂꯧꯊꯣꯛꯈ꯭ꯔꯣꯕ, 27꯫ ꯑꯗꯨ ꯇꯥꯔꯗꯤ 9ꯅ ꯁꯤ 27ꯗ ꯌꯦꯜꯂꯣꯕ꯫ ꯁꯤꯗꯗꯤ ꯆꯞ ꯆꯥ ꯌꯦꯟ ꯌꯥꯔꯝꯃꯅꯤ, 9 3 27꯫ ꯆꯞ ꯆꯥ ꯌꯦꯟ ꯌꯥꯗꯣ ꯀꯔꯤꯝ ꯂꯦꯝꯗ꯭ꯔꯦꯕ ꯀꯣ꯫ ꯑꯗꯨꯅ ꯂꯦꯝꯃꯛꯏꯕꯁꯦ ꯐꯔꯛ ꯇꯥꯕꯩꯅꯤ, ꯃꯥ ꯂꯧꯊꯣꯛꯈ꯭ꯔꯒ ꯇꯥꯔꯛꯏꯕ ꯅꯝꯕꯔꯁꯤꯗꯤ ꯌꯦꯟ ꯌꯥꯔꯅꯤ꯫ ꯑꯗꯨꯅ 60ꯗ ꯅꯝꯕꯔꯁꯤꯅ ꯌꯦꯟ ꯃꯇꯝꯗ 2 ꯂꯦꯝꯃꯦ, ꯑꯗꯨ 2 ꯂꯧꯊꯣꯛꯈ꯭ꯔ ꯀꯌꯥ ꯂꯦꯝꯍꯧꯔꯦ? 58꯫ 90ꯗ ꯌꯦꯟꯀꯥꯟ 3 ꯂꯦꯝꯃꯦ, 3 ꯂꯧꯊꯣꯛꯈ꯭ꯔ ꯀꯌꯥ ꯂꯦꯝꯍꯧꯔꯦ? 87꯫ ꯍꯥꯏꯔꯤꯕ ꯅꯝꯕꯔ ꯑꯅꯤꯁꯤꯗꯗꯤ ꯆꯞ ꯆꯥ ꯌꯦꯟ ꯌꯥꯔꯅꯦꯕ꯫ ꯑꯗꯨꯅ ꯁꯤ ꯅꯝꯕꯔꯁꯦ 58 ꯑꯃꯁꯨꯡ 87ꯗꯗꯤ ꯆꯞ ꯆꯥ ꯌꯦꯟ ꯌꯥꯔꯅꯤ꯫ ꯑꯗꯨꯗꯤ 58 ꯑꯃꯁꯨꯡ 87ꯕꯨ, ꯕꯨ ꯄꯜꯂꯦꯀꯣ, ꯌꯦꯟꯕ ꯌꯥꯕ ꯈ꯭ꯋꯥꯏ ꯆꯥꯎꯕ ꯅꯝꯕꯔ ꯑꯣꯏꯔꯅꯦꯕ꯫ ꯕꯨ ꯄꯜꯂꯦ, ꯑꯗꯨꯒ ꯂꯥꯔꯖꯦꯁ ꯅꯝꯕꯔ ꯄꯨꯊꯣꯛꯇꯣꯏꯅꯦꯕ꯫ ꯀꯅꯥꯒꯤ? 87ꯒ 58ꯀꯗꯗꯤ ꯑꯔꯦꯝꯕ ꯂꯧꯊꯣꯛꯑ ꯇꯥꯔꯛꯄ ꯅꯝꯕꯔ ꯑꯅꯤ ꯆꯞ ꯆꯥ ꯌꯦꯟ ꯌꯥꯔꯅꯤ ꯍꯥꯏꯕ ꯅꯠꯇ꯭ꯔꯣ? ꯍꯥꯏꯔꯤꯕ ꯅꯝꯕꯔ ꯑꯅꯤꯁꯤꯕꯨ ꯌꯦꯟ ꯌꯥꯕ ꯈ꯭ꯋꯥꯏ ꯂꯥꯔꯖꯦꯁ ꯅꯝꯕꯔ ꯊꯤ ꯇꯥꯔꯦ꯫ ꯑꯗꯨ ꯇꯥꯔꯗꯤ ꯃꯕꯥꯅꯤꯒꯤ ꯀꯩ ꯇꯥꯔꯦ? 58 ꯑꯃꯁꯨꯡ 87ꯒꯤ HCF ꯄꯨꯊꯣꯛ ꯍꯥꯏꯕ ꯆꯞ ꯃꯥꯟꯅꯔꯦꯕ ꯑꯪꯀꯁꯦ꯫ ꯃꯕꯥꯅꯤ ꯌꯦꯟ ꯌꯥꯕ ꯈ꯭ꯋꯥꯏ ꯆꯥꯎꯕ ꯃꯁꯤꯡ꯫ ꯑꯗꯨꯗꯤ HCF ꯄꯨꯊꯣꯛꯄꯒꯤ ꯁꯨꯝ ꯌꯦꯟꯅꯔ ꯇꯧꯗꯣꯏ ꯁꯔꯨꯛꯇꯤ ꯁꯤꯗꯒꯤ ꯑꯣꯞꯁꯟꯗꯩ ꯊꯤꯔꯁꯨ ꯌꯥꯔꯦ꯫ 29 ꯇꯥꯔꯝꯃꯅꯤ꯫ 29 2 ꯖꯥ 58, 29 3 ꯖꯥ 87, ꯁꯨꯃꯥꯏꯅ ꯌꯥꯔꯦꯀꯣ꯫ ꯑꯗꯣ ꯑꯣꯞꯁꯟ ꯅꯝꯕꯔ B꯫ ꯃꯌꯥꯝ B ꯂꯣꯏ ꯈꯣꯠꯂꯦ, ꯌꯥꯝ ꯍꯩꯔꯦ, ꯚꯦꯔꯤ ꯒꯨꯗ꯫ ꯑꯩꯅ ꯍꯩꯇꯕ ꯁꯥꯇ꯭ꯔ ꯌꯥꯎꯔꯝꯒꯅꯤ ꯍꯥꯏꯕꯒꯤ ꯁꯨꯝ ꯀꯣꯏꯔ ꯇꯥꯛ ꯂꯩꯕꯒꯤ ꯋꯥꯅꯤꯀꯣ꯫ ꯌꯥꯔꯕ? ꯒ꯭ꯌꯥꯟ ꯇꯥꯕ꯭ꯔꯥ ꯇꯥꯗꯕ꯭ꯔꯥ ꯃꯌꯥꯝ? ꯀꯣ, ꯃꯌꯥꯝ ꯂꯥꯏꯚ ꯌꯦꯡꯕꯗ ꯃꯌꯥꯝ ꯅꯣꯏ ꯀꯔꯤꯝ ꯋꯥꯔꯨꯅꯣꯕ꯫ ꯂꯥꯏꯚ ꯀ꯭ꯂꯥꯁ ꯌꯥꯎꯕꯁꯦ ꯍꯩꯅꯕ ꯇꯝꯖꯦꯕꯀꯣ꯫ ꯍꯧꯖꯤꯛ ꯃꯄꯥꯟ ꯂꯝꯒꯤ ꯑꯩꯈꯣꯏꯅ ꯍꯧꯖꯤꯛ ꯃꯇꯝꯁꯤꯒꯤ ꯇꯦꯛꯅꯣꯂꯣꯖꯤ ꯁꯤꯖꯤꯟꯅꯕ ꯍꯩꯇꯥꯔꯦꯗꯅ꯫ ꯂꯥꯏꯚ ꯀ꯭ꯂꯥꯁ ꯌꯥꯎꯕꯗ ꯏꯟꯇꯔꯦꯛꯁꯟ ꯇꯧꯕ ꯅꯨꯡꯉꯥꯏꯇꯦ, ꯅꯨꯡꯉꯥꯏ, ꯅꯨꯡꯉꯥꯏꯇꯦ ꯍꯥꯏꯕꯅꯆꯤꯡꯕꯗꯨ ꯀꯔꯤꯝ ꯈꯜꯂꯨꯅꯨ꯫ ꯁꯤꯗ ꯃꯥꯏꯀꯦꯟ ꯃꯥꯏꯕꯝꯆꯥꯅꯁꯨ ꯍꯥꯏꯔꯦ, "ꯁꯥꯔ, ꯄ꯭ꯔꯥꯏꯝ ꯅꯝꯕꯔ ꯌꯥꯎꯕ ꯑꯆꯧꯕ ꯃꯁꯤꯡꯒꯤ LCM ꯀꯃꯥꯏꯅ ꯇꯧꯅꯤ?" ꯄ꯭ꯔꯥꯏꯝ ꯅꯝꯕꯔ ꯌꯥꯎꯔꯗꯤ ꯃꯥꯒꯤ HCF ꯄꯨꯊꯣꯛꯄꯤꯗꯤ ꯃꯥꯅ ꯈꯪꯉꯣ꯫ ꯄ꯭ꯔꯥꯏꯝ ꯅꯝꯕꯔ ꯑꯃ ꯌꯥꯎꯔꯗꯤ HCFꯁꯦ ꯄ꯭ꯔꯥꯏꯝ ꯅꯝꯕꯔ ꯃꯁꯥꯃꯛ ꯅꯠꯇ꯭ꯔꯒ 1 ꯑꯣꯏꯅꯤꯕꯀꯣ꯫ ꯒ꯭ꯌꯥꯟ ꯇꯥꯕ꯭ꯔꯥ ꯍꯥꯏꯁꯦ? ꯑꯗꯨ ꯄ꯭ꯔꯥꯏꯝ ꯅꯝꯕꯔ ꯑꯅꯤ ꯌꯥꯎꯔꯗꯤ HCF 1 ꯑꯣꯏꯔꯅꯤ꯫ ꯑꯗꯨꯅ HCF 1 ꯑꯣꯏꯔꯗꯤ ꯍꯥꯏꯔꯤꯕ ꯅꯝꯕꯔ ꯑꯅꯤꯗꯨ LCM ꯄꯨꯊꯣꯛꯀꯥꯟꯗ ꯄꯨꯔꯤꯅꯔꯅꯤ꯫ ꯑꯗꯨꯃꯥꯏꯅ ꯂꯩꯀꯣ꯫ ꯑꯗꯨꯅ LCMꯒꯤꯁꯦ ꯑꯗꯨꯝ ꯂꯥꯏꯕꯩ ꯋꯥꯅꯤ꯫ ꯂꯥꯏꯔ ꯃꯥꯅ ꯃꯁꯤꯡ ꯑꯆꯧꯕ ꯇꯥꯔꯛꯄ ꯌꯥꯎꯏꯀꯣ꯫ LCMꯗꯒꯤ ꯑꯃꯨꯛ HCFꯅ ꯌꯥꯝ ꯊꯤꯅ ꯂꯥꯏ꯫ ꯑꯗꯣ ꯃꯥꯒꯤ LCMꯒꯤ ꯀ꯭ꯂꯥꯁ ꯇꯧꯀꯥꯟꯗꯁꯨ ꯐꯖꯅ ꯇꯥꯛꯂꯛꯀꯅꯦꯕꯀꯣ꯫ ꯌꯥꯕ, ꯅꯦꯛꯁ ꯇꯧꯁꯤ꯫ ꯁꯤ ꯑꯃꯨꯛ ꯇꯧ, ꯉꯝꯕ꯭ꯔꯥ ꯌꯦꯡꯉꯨ꯫ ꯁꯤ ꯂꯥꯏꯗ꯭ꯔꯣ ꯌꯥꯝ ꯊꯤꯅ? ꯅꯣꯏ ꯍꯣꯠꯂꯅꯤ ꯏꯔꯥꯏ ꯂꯥꯏꯅ꯫ ꯌꯥꯔꯕ? ꯀꯌꯥ ꯇꯥꯔꯦ? 12 ꯇꯥꯔꯦ, ꯌꯥꯝ ꯍꯩꯔꯦ꯫ 12 ꯇꯥꯔꯦ, ꯁꯤꯗꯤ ꯂꯥꯏꯗ꯭ꯔꯣ? 60 ꯃꯤꯇꯔ ꯁꯥꯡꯕ ꯋꯥꯌꯔ ꯑꯃꯕꯨ, 60 ꯃꯤꯇꯔ ꯁꯥꯡꯕ ꯋꯥꯌꯔ ꯑꯃꯁꯦ ꯃꯤꯇꯔ 5 5ꯗ ꯀꯛꯊꯠ ꯇꯥꯔ ꯀꯌꯥ ꯊꯣꯛꯈꯤ, ꯃꯀꯛ ꯀꯌꯥ ꯊꯣꯛꯈꯤ? ꯑꯗꯨꯗꯤ ꯏꯔꯥꯏ ꯂꯥꯏꯗ꯭ꯔꯣ? ꯁꯤꯗꯤ ꯇꯛ ꯌꯦꯟꯊꯣꯛꯑ ꯇꯥꯔꯅꯤ꯫ 12 ꯇꯥꯔꯦ꯫ ꯁꯤ ꯃꯌꯥꯝ ꯁꯤꯃꯨꯛ ꯂꯥꯏꯕ ꯑꯪꯀ ꯂꯩꯕ꯭ꯔꯥꯅꯦ? ꯁꯤꯗ ꯍꯩꯇꯕ ꯁꯥꯇ꯭ꯔꯗꯨꯗꯤ ꯍꯩꯃꯟꯗꯕ ꯀꯧꯔꯦꯀꯣ꯫ ꯌꯥꯝ ꯍꯩꯔꯦ, ꯂꯣꯏ ꯆꯨꯝꯃꯦ꯫ GD ꯒꯥꯏꯇꯨꯟ, ꯁꯥꯍꯦꯕ ꯑꯛꯇꯔ, ꯃꯅꯤꯄꯨꯔ ꯅ꯭ꯌꯨ ꯔꯤꯜꯁ, JD videos ꯀꯣ, ꯌꯥꯝ ꯍꯩꯔꯦ꯫ ꯃꯀꯛ ꯑꯔꯤꯞ, ꯌꯥꯝ ꯍꯩꯔꯦ, ꯌꯥꯝ ꯍꯩꯔꯦ꯫ ꯅꯦꯛꯁ, ꯁꯤꯗꯤ GD ꯀꯣꯏꯁꯟ ꯉꯥꯛꯇꯅꯤ, ꯌꯦꯡꯉꯨꯁꯤ꯫ ꯗꯤꯚꯤꯖꯤꯕꯤꯂꯤꯇꯤꯒꯤ 11 ꯍꯦꯟ ꯌꯥꯕꯒꯤ ꯍꯧꯖꯤꯛꯇ ꯇꯥꯛꯈꯤꯕꯗꯨ ꯁꯤꯖꯤꯟꯅꯔꯦ꯫ ꯀꯣꯛ ꯊꯥꯗꯧ ꯉꯝꯕ꯭ꯔꯥ ꯌꯦꯡꯉꯨ, ꯑꯩ ꯇꯥꯛꯂꯛꯀꯦ꯫ ꯉꯝꯅꯤ ꯈꯜꯂꯤ꯫ ꯂꯩꯕ ꯀꯌꯥ ꯇꯥꯔꯦ? ꯌꯦꯜꯂꯣ ꯈꯣꯠꯅꯔꯦ, ꯌꯥꯝ ꯍꯩꯔꯦ꯫ 3, 4, 5, 6, 4, 8, ꯃꯁꯤ 11 ꯍꯦꯟ ꯌꯥꯕ ꯍꯥꯏꯗꯤ ꯒ꯭ꯔꯨꯞ ꯒ꯭ꯔꯨꯞ ꯁꯦꯝꯃꯦ ꯍꯥꯏꯗꯥꯏꯅꯦ? ꯁꯤ ꯑꯃꯃꯝ ꯈꯥꯜꯂ ꯒ꯭ꯔꯨꯞ ꯁꯦꯝꯃꯣ꯫ 3ꯒ 5ꯀ 4ꯒ ꯀꯌꯥ ꯇꯥꯔꯦ? 9, 12 ꯇꯥꯔꯕ? 4ꯒ 6ꯀ Aꯒ ꯃꯣꯏꯁꯨ ꯒ꯭ꯔꯨꯞ ꯑꯃ ꯑꯣꯏꯒꯗꯕ꯫ ꯃꯈꯣꯏꯁꯤꯁꯨ ꯀꯩꯗꯧꯔꯦ? 10 ꯇꯥꯔꯦꯀꯣ ꯁꯤ꯫ ꯁꯤꯐꯥꯎꯗ 10 ꯂꯩꯊꯣꯛꯈ꯭ꯔꯦ꯫ Aꯁꯤ 2 ꯑꯣꯏꯇꯥꯔꯒꯗꯤ 12 ꯇꯥꯗꯣꯏꯅꯦꯕ꯫ ꯑꯗꯨ ꯇꯥꯔꯗꯤ ꯃꯥꯟꯅꯔꯗꯤ ꯍꯣꯔꯦꯟ ꯗꯤꯐꯔꯦꯟꯁꯇꯨ 0 ꯇꯥꯔꯛꯑꯅꯤ꯫ ꯗꯤꯐꯔꯦꯟꯁ 0 ꯇꯥꯔꯗꯤ 11 ꯍꯦꯟ ꯌꯥꯔꯅꯤ ꯁꯨꯃꯥꯏꯅꯀꯣ꯫ ꯑꯗꯨ ꯇꯥꯔꯗꯤ Aꯁꯤ 2 ꯑꯣꯏꯀꯥꯟꯗ ꯑꯣꯏꯊꯣꯛꯑꯦ ꯁꯤ ꯊꯕꯛꯁꯦ꯫ ꯑꯗꯨꯅ A 2 ꯑꯣꯏꯗꯗꯤ ꯌꯥꯔꯣꯏ ꯀꯣ꯫ ꯂꯥꯏꯔꯦ ꯌꯥꯝ ꯊꯤꯅ꯫ 11 ꯍꯦꯟ ꯌꯥꯕ ꯅꯤꯌꯣꯝꯗꯨ ꯄꯥꯜꯂ ꯍꯣꯠ ꯌꯥꯏꯗꯅꯀꯣ꯫ ꯃꯇꯝ ꯌꯥꯝ ꯆꯪꯍꯟꯒꯨꯝꯁꯤ, ꯀꯥꯟꯅꯗꯦꯀꯣ꯫ ꯌꯥꯝ ꯂꯥꯏꯔꯦꯗ꯫ ꯀꯣꯏꯁꯟ ꯑꯔꯥꯏꯔꯦ ꯀꯣ꯫ ꯑꯩ ꯚꯤꯌꯨꯋꯔ ꯃꯌꯥꯝ ꯌꯥꯝ ꯍꯩꯕ ꯌꯥꯝ ꯌꯥꯎꯅꯔꯦ꯫ ꯐꯔꯦ, ꯌꯥꯝ ꯐꯔꯦ꯫ ꯃꯅꯤꯄꯨꯔꯁꯦ ꯑꯪꯀ ꯍꯩꯕ ꯌꯥꯝ ꯂꯩꯔꯕꯅꯤꯗ꯫ ꯁꯤꯗꯤ, which of the following numbers divisible by 11 ꯍꯦꯟ ꯌꯥꯕ ꯀꯔꯝꯕꯅꯣ? ꯁꯤꯃꯨꯛ ꯂꯥꯏꯅ ꯍꯪꯕ ꯂꯩ? GD 2024ꯁꯦ ꯌꯥꯝ ꯂꯥꯏꯗ꯭ꯔꯣ? 11 ꯑꯦꯟꯖꯥ ꯅꯝꯕꯔ ꯀꯔꯝꯕꯅꯣ ꯁꯤꯗ? 11 ꯑꯦꯟꯖꯥ ꯅꯝꯕꯔ ꯀꯔꯝꯕꯅꯣ ꯁꯤꯗ? 11 ꯑꯦꯟꯖꯥ ꯅꯝꯕꯔ ꯀꯔꯝꯕꯅꯣ? ꯁꯤ 11 ꯑꯦꯟꯖꯥ ꯅꯝꯕꯔꯗꯤ ꯀꯌꯥ ꯇꯥꯔꯦ? 9ꯒ 9 18, 18ꯗꯒꯤ 7 ꯈꯥꯏꯗꯣꯛꯑꯅꯤꯀꯣ, 11 ꯇꯥꯔꯦ꯫ ꯑꯗꯨ ꯁꯤ ꯑꯦꯟ ꯌꯥꯔꯗ꯭ꯔꯥ? ꯁꯤ 8 8 16, 16ꯇꯒꯤ 11 ꯈꯥꯏꯗꯣꯛꯑꯦ, ꯌꯥꯔꯣꯏ꯫ 4ꯒ 1 5, 4ꯒ 2ꯒ 6, ꯌꯥꯗ꯭ꯔꯦ꯫ 3, 4ꯒ 2ꯒ 6, 3ꯒ 2 ꯌꯥꯗ꯭ꯔꯦ꯫ ꯑꯣꯞꯁꯟ ꯅꯝꯕꯔ D꯫ ꯁꯨꯃꯥꯏꯅꯀꯣ꯫ D ꯊꯥꯗ ꯃꯌꯥꯝ ꯍꯩꯔꯦꯀꯣ꯫ 9196 ꯍꯥꯏꯕꯁꯦ ꯁꯤꯒꯤ ꯑꯅꯤꯁꯤ ꯄꯥꯔꯀꯥꯟꯗ 9ꯒ 9ꯒꯗꯤ 18 ꯇꯥꯔꯦ꯫ 1ꯒ 6ꯀ ꯊꯤꯖꯤꯟꯅꯔꯗꯤ 7 ꯇꯥꯔꯦ꯫ ꯑꯅꯤꯒꯤ ꯗꯤꯐꯔꯦꯟꯁ ꯀꯌꯥ ꯇꯥꯔꯦ? ꯗꯤꯐꯔꯦꯟꯁꯁꯦ 11 ꯇꯥꯗ꯭ꯔꯣ? ꯍꯩꯅꯤꯗꯅ ꯁꯦ꯫ ꯂꯥꯏꯔꯗꯤ ꯃꯌꯥꯝ ꯇꯞꯅ ꯇꯞꯄꯒꯨꯝꯁꯤꯀꯣ꯫ ꯁꯃꯤꯔ ꯆꯨꯝꯃꯦ, ꯔꯣꯕꯥꯔꯠ, ꯕꯪꯀꯤꯝ, ꯏꯊꯣꯏ, ꯃꯣꯍꯝꯃꯗ, ꯁꯥꯏꯕ ꯑꯛꯇꯔ, ꯗꯤꯅꯣꯠ, ꯈꯦꯇ꯭ꯔꯤꯃꯌꯨꯝ ꯄ꯭ꯔꯤꯌꯥꯡꯀꯥ꯫ ꯌꯥꯝ ꯍꯩꯔꯦ, ꯌꯥꯝ ꯍꯩꯔꯦ꯫ ꯑꯌꯥꯝꯕꯅ ꯂꯣꯏ ꯍꯩꯀꯣ꯫ ꯅꯦꯛꯁ꯫ ꯁꯤꯗꯤ, what will be the remainder? 5ꯅ ꯍꯦꯟꯕꯒꯤ ꯔꯤꯃꯦꯟꯗꯔ ꯀꯌꯥꯅꯣ? ꯑꯩꯅ ꯗꯤꯚꯤꯖꯤꯕꯤꯂꯤꯇꯤ ꯇꯥꯛꯄ ꯃꯇꯝꯗ 5ꯅ ꯍꯦꯟꯕꯒꯤ ꯔꯤꯃꯦꯟꯗꯔꯁꯨ ꯌꯥꯎꯅ ꯇꯥꯛꯈ꯭ꯔꯦ꯫ 5ꯅ ꯑꯦꯅꯤ ꯅꯝꯕꯔꯗ ꯍꯦꯟꯒꯦ ꯍꯥꯏ ꯇꯥꯔꯒꯗꯤ, ꯔꯤꯃꯦꯟꯗꯔ ꯄꯨꯊꯣꯛꯀꯦ ꯍꯥꯏ ꯇꯥꯔꯗꯤ ꯂꯥꯁ ꯗꯤꯖꯤꯠꯇ ꯍꯦꯜꯂꯣꯕ꯫ ꯂꯥꯁ ꯗꯤꯖꯤꯠꯇ ꯍꯦꯜꯂꯣꯕꯀꯣ꯫ ꯂꯥꯁ ꯗꯤꯖꯤꯠꯇ ꯍꯦꯜꯂꯒ ꯈꯪꯒꯅꯦꯕ꯫ ꯌꯦꯡꯉꯨ ꯑꯦꯛꯖꯥꯝꯄꯜꯁꯦ, 2789꯫ ꯁꯤ ꯃꯁꯤꯡꯁꯤ 5ꯅ ꯍꯦꯜꯂꯣ, ꯔꯤꯃꯦꯟꯗꯔ ꯀꯌꯥ ꯂꯦꯝꯒꯅꯤ? 5ꯅ ꯍꯦꯟꯕꯗ ꯔꯤꯃꯦꯟꯗꯔ ꯀꯌꯥ ꯂꯦꯝꯒꯅꯤ? ꯂꯥꯁꯀꯤ ꯗꯤꯖꯤꯠꯇ ꯑꯣꯏꯅ ꯍꯦꯜꯂꯣ꯫ ꯂꯥꯁꯀꯤ ꯗꯤꯖꯤꯠ 9ꯗ ꯑꯣꯏꯅ ꯍꯦꯜꯂꯣ꯫ 5ꯅ 9 ꯍꯦꯜꯂꯗꯤ 5, 5 ꯀꯌꯥ ꯂꯦꯝꯃꯦ? 4 ꯂꯦꯝꯃꯗ꯭ꯔꯣ? ꯁꯨꯃꯥꯏꯅ꯫ ꯂꯥꯁ ꯗꯤꯖꯤꯠꯇ ꯍꯦꯜꯂꯒ ꯈꯪꯒꯅꯤ꯫ ꯃꯌꯥꯝ ꯀꯌꯥ ꯇꯥꯔꯦꯁꯦ? ꯃꯌꯥꯝ ꯀꯣ, ꯄꯨꯇꯤ ꯈꯨꯃꯟ 1 ꯇꯥꯔꯦ꯫ ꯌꯦꯡꯉꯨꯀꯣ, ꯁꯤ ꯅꯝꯕꯔꯁꯤ ꯃꯣꯏꯁꯤ ꯂꯥꯁ ꯗꯤꯖꯤꯠ ꯀꯌꯥ ꯇꯥꯔꯦ? ꯂꯥꯁ ꯗꯤꯖꯤꯠ ꯄꯨꯊꯣꯛꯀꯦ ꯍꯥꯏ ꯇꯥꯔꯗꯤ ꯃꯇꯥꯏ ꯊꯪꯕꯁꯤꯡ ꯂꯣꯏ ꯄꯨꯁꯤꯟꯗꯣꯏꯔꯣ? 1, 2, 2, 2, 3, 6꯫ ꯂꯥꯁ ꯗꯤꯖꯤꯠꯁꯦ 6ꯅ ꯂꯣꯏꯕ ꯗꯤꯖꯤꯠ ꯑꯃ ꯇꯥꯔꯛꯑꯅꯤꯀꯣ ꯁꯤꯒꯤꯁꯦ꯫ ꯑꯗꯨ ꯇꯥꯔꯗꯤ 5ꯅ ꯍꯦꯟꯕꯗ ꯔꯤꯃꯦꯟꯗꯔ ꯀꯌꯥ ꯇꯥꯒꯦ ꯍꯥꯏ ꯇꯥꯔꯒꯗꯤ ꯂꯥꯁ ꯗꯤꯖꯤꯠꯇ ꯍꯦꯜꯂꯨ ꯍꯥꯏꯗꯥꯏꯅꯦ? 6ꯇ 5ꯅ ꯍꯦꯜꯂꯗꯤ ꯔꯤꯃꯦꯟꯗꯔ ꯀꯌꯥ ꯇꯥꯔꯦ? 1꯫ ꯃꯌꯥꯝ ꯔꯤꯃꯦꯟꯗꯔ 1 ꯇꯥꯔꯦ, B꯫ ꯌꯥꯝ ꯍꯩꯔꯦ, ꯂꯣꯏ ꯈꯣꯟꯗꯔꯦ, B, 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 1 1 1 1 ꯏꯔꯦꯀꯣ꯫ ꯌꯥꯝ ꯍꯩꯔꯦ, ꯚꯦꯔꯤ ꯒꯨꯗ꯫ ꯂꯥꯏꯃꯜꯂꯦꯀꯣ, ꯂꯥꯏꯕꯁꯤꯅꯅꯤꯀꯣ, ꯑꯩꯅ ꯊꯑꯣꯏꯅ ꯑꯔꯥꯏꯕ ꯉꯥꯛꯇ ꯇꯥꯒꯦꯅ ꯇꯧꯕꯩ ꯅꯠꯇꯦ꯫ ꯅꯟꯃꯩ ꯂꯨꯔꯤꯗꯤ ꯃꯦꯟꯁꯨꯔꯦꯁꯟ ꯂꯨꯏ ꯍꯥꯏꯅꯩ, ꯇꯥꯏꯝ ꯑꯦꯟ ꯗꯤꯁꯇꯦꯟꯁ ꯂꯨꯏ ꯍꯥꯏꯗꯨꯅꯦꯕꯀꯣ꯫ ꯃꯁꯥꯅꯅꯦ ꯁꯤꯒꯤ ꯅꯝꯕꯔ ꯁꯤꯁꯇꯦꯝꯁꯤ ꯑꯗꯨꯝ ꯂꯥꯏꯅ ꯍꯪꯕꯅꯤ GD 2024ꯁꯤꯀꯣ꯫ ꯅꯦꯛꯁ ꯇꯧꯁꯤ꯫ 6ꯇ, what is the sum of all prime numbers between 30 and 50? 30ꯗꯒꯤ 50 ꯐꯥꯎꯗ ꯂꯩꯕ ꯄ꯭ꯔꯥꯏꯝ ꯅꯝꯕꯔꯁꯤꯡꯒꯤ ꯊꯤꯁꯤꯅ ꯐꯣꯜ꯫ ꯑꯗꯣ ꯄ꯭ꯔꯥꯏꯝ ꯅꯝꯕꯔꯒꯤ ꯃꯇꯥꯡꯁꯤꯕꯨ ꯍꯦꯛ ꯍꯪꯉꯛꯑꯒꯗꯤꯀꯣ, ꯑꯦꯅꯤ ꯀꯣꯏꯁꯟ ꯂꯤꯠꯇꯅꯕ ꯑꯩ ꯄ꯭ꯔꯥꯏꯝ ꯅꯝꯕꯔꯒꯤ ꯂꯤꯁ ꯑꯃ ꯄꯤꯒꯦꯀꯣ꯫ ꯄ꯭ꯔꯥꯏꯝ ꯅꯝꯕꯔꯒꯤ ꯂꯤꯁ꯫ ꯑꯩ ꯉꯁꯥꯏ ꯍꯥꯏꯗꯣ ꯄ꯭ꯔꯥꯏꯝ ꯅꯝꯕꯔꯒ ꯀꯝꯄꯣꯖꯤꯠ ꯅꯝꯕꯔꯒ ꯀꯣꯏꯁꯟ ꯍꯪꯉꯦꯕ ꯅꯠꯇ꯭ꯔꯣ? ꯄ꯭ꯔꯥꯏꯝ ꯅꯝꯕꯔ ꯍꯥꯏꯕꯗꯤ ꯀꯩꯅꯣ? ꯄ꯭ꯔꯥꯏꯝ ꯅꯝꯕꯔ ꯍꯥꯏꯁꯦ 2ꯒꯨꯝꯕ ꯅꯝꯕꯔ ꯀꯣ, ꯃꯥꯒꯤ ꯐꯦꯛꯇꯔ, 1ꯁꯦ ꯐꯦꯛꯇꯔ ꯀꯌꯥ ꯂꯩ? ꯐꯦꯛꯇꯔ ꯍꯥꯏꯕꯗꯤ ꯀꯩꯅꯣ? ꯄꯤꯔꯝꯃꯤꯕ ꯅꯝꯕꯔꯗꯨꯕꯨ ꯌꯦꯟꯕ ꯌꯥꯕ ꯅꯝꯕꯔ ꯍꯥꯏꯕꯅꯤ꯫ 1ꯕꯨ ꯌꯦꯟ ꯌꯥ ꯅꯝꯕꯔꯁꯤ 1 ꯃꯁꯥꯃꯛꯇ ꯍꯦꯟꯅ ꯂꯩꯇꯦ꯫ 2ꯕꯨ ꯌꯦꯟ ꯌꯥ ꯅꯝꯕꯔꯁꯤ ꯀꯅꯥꯅꯣ? 1ꯅꯁꯨ ꯌꯦꯟ ꯌꯥꯏ, 2ꯅꯁꯨ ꯌꯥꯏ꯫ 3ꯕꯨ ꯌꯦꯟ ꯌꯥ ꯅꯝꯕꯔꯁꯤ ꯀꯅꯥꯅꯣ? 1ꯅꯁꯨ ꯌꯥꯏ, 3ꯅꯁꯨ ꯌꯥꯏ꯫ 4ꯕꯨ ꯌꯦꯟ ꯌꯥ ꯅꯝꯕꯔꯁꯤ ꯀꯅꯥꯅꯣ? 1ꯅꯁꯨ ꯌꯥꯏ, 2ꯅꯁꯨ ꯌꯥꯏ, 4 ꯃꯁꯥꯅꯁꯨ ꯌꯥꯏ꯫ 5ꯄꯨ ꯌꯦꯟ ꯌꯥ ꯅꯝꯕꯔꯁꯤ ꯀꯅꯥꯅꯣ? 1ꯅꯁꯨ ꯌꯥꯏ, 5ꯅꯁꯨ ꯌꯥꯏ꯫ 6ꯄꯨ ꯌꯦꯟ ꯌꯥ ꯅꯝꯕꯔꯁꯤ ꯀꯅꯥꯅꯣ? 1ꯅꯁꯨ ꯌꯥꯏ, 2ꯅꯁꯨ ꯌꯥꯏ, 3ꯅꯁꯨ ꯌꯥꯏ, 6 ꯃꯁꯥꯃꯛꯅꯁꯨ ꯌꯥꯏꯀꯣ꯫ ꯑꯗꯨ 1ꯕꯨ ꯌꯦꯟ ꯌꯥ ꯅꯝꯕꯔꯁꯤ 1ꯗ ꯍꯦꯟꯅ ꯂꯩꯇꯦ, ꯐꯦꯛꯇꯔ ꯑꯃꯈꯛ ꯂꯩ꯫ 1ꯕꯨ ꯌꯦꯟ ꯌꯥ ꯅꯝꯕꯔꯁꯤ ꯃꯁꯤꯡ ꯑꯃꯗ ꯍꯦꯟꯅ ꯂꯩꯇꯦ, ꯐꯦꯛꯇꯔ ꯑꯃꯗ ꯍꯦꯟꯅ ꯂꯩꯇꯦ ꯍꯥꯏꯅꯤ ꯁꯤ꯫ 2ꯕꯨ ꯌꯦꯟ ꯌꯥ ꯅꯝꯕꯔꯁꯤ ꯐꯦꯛꯇꯔ ꯑꯅꯤ ꯂꯩ꯫ 3ꯕꯨ ꯌꯦꯟ ꯌꯥ ꯅꯝꯕꯔꯁꯦ 1ꯒ 3 ꯃꯁꯥꯃꯛꯅꯤ, ꯐꯦꯛꯇꯔ ꯑꯅꯤ ꯂꯩ꯫ 4ꯕꯨ ꯌꯦꯟ ꯌꯥ ꯅꯝꯕꯔꯁꯤ ꯃꯁꯤꯡ ꯑꯍꯨꯝ ꯁꯨꯏ ꯀꯣ꯫ 1꯫ ꯑꯗꯩ 5ꯄꯨ ꯌꯦꯟ ꯌꯥ ꯅꯝꯕꯔꯁꯤ ꯀꯌꯥꯅꯣ? 5ꯄꯨ ꯌꯦꯟꯕ ꯌꯥꯕ ꯅꯝꯕꯔꯁꯦ 1ꯒ 5 ꯃꯁꯥꯃꯛꯀꯗ ꯍꯦꯟꯅ ꯂꯩꯇꯦ꯫ 6ꯄꯨ ꯌꯦꯟ ꯌꯥ ꯅꯝꯕꯔꯗꯤ ꯃꯁꯤꯡ ꯃꯔꯤ ꯁꯨꯏ ꯀꯣ꯫ ꯁꯨꯃꯥꯏꯅ ꯄꯤꯔꯝꯕ ꯅꯝꯕꯔ ꯑꯃ ꯃꯥꯕꯨ ꯌꯦꯟꯕ ꯌꯥꯕ ꯃꯁꯤꯡꯁꯦ 1ꯒ ꯃꯁꯥꯃꯛꯇ ꯍꯦꯟꯅ ꯌꯦꯟ ꯌꯥꯗꯕ, ꯍꯥꯏꯗꯤ 2ꯒꯨꯝꯕ, 3ꯒꯨꯝꯕ, ꯁꯤꯗ 5ꯀꯨꯝꯕ, ꯃꯈꯣꯏꯁꯦ 1 ꯑꯃꯁꯨꯡ 5 ꯃꯁꯥꯃꯛ, 1ꯒ ꯃꯁꯥꯃꯛ, ꯃꯁꯤꯡ ꯃꯁꯥꯃꯛ ꯅꯠꯇ꯭ꯔꯗꯤ ꯑꯇꯣꯞꯄꯅ ꯌꯦꯟ ꯌꯥꯗꯦꯕ꯫ ꯁꯤꯒꯨꯝꯕ ꯅꯝꯕꯔ ꯀꯥꯡꯕꯨꯁꯦ ꯄ꯭ꯔꯥꯏꯝ ꯅꯝꯕꯔ ꯀꯧꯋꯦꯕ ꯀꯣ꯫ ꯑꯗꯨꯒ ꯁꯨꯝꯕ ꯐꯦꯛꯇꯔ ꯑꯅꯤ ꯂꯩꯕꯁꯤꯕꯨꯅꯦꯕ ꯄ꯭ꯔꯥꯏꯝ ꯅꯝꯕꯔ ꯍꯥꯏꯁꯤ ꯅꯠꯇ꯭ꯔꯥ? ꯐꯦꯛꯇꯔ ꯑꯅꯤ ꯑꯅꯤ ꯂꯩꯕꯁꯤꯡꯁꯦ꯫ ꯑꯗꯨ ꯐꯦꯛꯇꯔ ꯑꯅꯤꯗꯒꯤ ꯍꯦꯟꯕ 3 ꯂꯩꯕ, ꯁꯤꯒꯤ 4 ꯂꯩꯕꯁꯤꯅ ꯀꯩ ꯀꯧꯋꯦ? ꯑꯃꯨꯛ ꯀꯝꯄꯣꯖꯤꯠ ꯅꯝꯕꯔ ꯀꯧꯔꯅꯤ꯫ ꯑꯗꯨ 1ꯁꯤ ꯄ꯭ꯔꯥꯏꯝꯁꯨ ꯅꯠꯇꯦ, ꯀꯝꯄꯣꯖꯤꯠ ꯅꯝꯕꯔ ꯅꯠꯇꯦ ꯍꯥꯏꯗꯣꯏꯅꯦꯕ ꯁꯨꯃꯥꯏꯅ꯫ ꯌꯥꯔꯦꯀꯣ ꯁꯦ? ꯃꯌꯥꯝ ꯒ꯭ꯌꯥꯟ ꯇꯥꯏꯀꯣ? ꯑꯗꯨꯅ ꯁꯤꯗ ꯄ꯭ꯔꯥꯏꯝ ꯅꯝꯕꯔꯁ ꯍꯥꯏꯕꯁꯦ 1ꯗꯒꯤ 100 ꯐꯥꯎꯗꯤ ꯄ꯭ꯔꯥꯏꯝ ꯅꯝꯕꯔ ꯂꯩꯕꯁꯦ ꯆꯤꯟꯐꯥ ꯄꯨꯗ ꯌꯥꯗꯦꯀꯣ꯫ There are 25 prime numbers ꯂꯩꯕꯅꯤ꯫ ꯄ꯭ꯔꯥꯏꯝ ꯅꯝꯕꯔ 25 ꯂꯩꯕꯀꯣ, 1ꯗꯒꯤ 100 ꯐꯥꯎ꯫ ꯑꯗꯨ ꯆꯤꯟꯐꯥ ꯄꯨꯒꯗꯧꯅꯤ꯫ ꯑꯗꯨꯒꯤ ꯆꯤꯟꯐꯥ ꯄꯨꯅꯕ ꯃꯟꯇ꯭ꯔ ꯑꯃ ꯍꯥꯏꯒꯦ, ꯈꯨꯠꯌꯦꯛ ꯑꯃ ꯀꯣ꯫ 11, 13, 17, 19 ꯀꯣ, 23, 29, 53, 59, 83, 89 ꯀꯣ, 31, 37, 61, 67, ꯁꯤ ꯖꯒꯥꯁꯦ ꯍꯥꯡꯍꯜꯂꯦ, 97 ꯁꯨꯃꯥꯏꯅ ꯀꯣ꯫ ꯑꯗꯒꯤ ꯁꯤꯗ 41, 43, 47, 71, 73, 79꯫ ꯑꯩꯅ ꯏꯔꯤꯁꯤ ꯒ꯭ꯌꯥꯟ ꯇꯥꯕ꯭ꯔꯥ ꯌꯦꯡꯉꯨ ꯃꯌꯥꯝ꯫ ꯑꯩꯅ ꯏꯔꯤꯁꯤꯗ ꯅꯤꯌꯣꯝ ꯑꯃꯈꯛ ꯁꯤꯖꯤꯟꯅꯔꯤ꯫ ꯀꯔꯤ ꯅꯤꯌꯣꯝꯅꯣ? ꯉꯁꯥꯏꯒꯤ 1ꯗꯒꯤꯅ 10 ꯐꯥꯎ ꯂꯩꯕ, 10ꯗꯒꯤꯅ 20 ꯐꯥꯎ ꯂꯩꯕꯁꯤ ꯂꯩꯔꯦ꯫ 23ꯒ 29ꯒꯁꯦ ꯄ꯭ꯔꯥꯏꯝ ꯅꯝꯕꯔꯅꯤ ꯈꯪꯉꯗꯤ ꯃꯈꯣꯏꯁꯦ 30 30 ꯍꯦꯟꯒꯠꯂ ꯆꯠꯄꯅꯦ, 3 3 ꯂꯣꯏꯔꯦꯀꯣ꯫ ꯁꯤ 30 30 ꯍꯦꯟꯒꯠꯂ ꯆꯠꯄꯅꯤ, 29ꯗꯒꯤ 30 ꯇꯤꯟꯁꯤꯜꯂꯣ, 59ꯗꯒꯤ 30 ꯇꯤꯟꯁꯤꯜꯂꯣ, ꯁꯨꯃꯥꯏꯅ ꯆꯤꯟꯐꯥ ꯄꯨꯕ ꯅꯨꯡꯉꯥꯏꯕꯅꯤ, ꯄꯦꯇꯔꯟ ꯑꯃ ꯂꯩꯕꯅꯤꯅꯀꯣ꯫ ꯍꯥꯏꯅ ꯆꯤꯟꯐꯥ ꯄꯨ ꯑꯩꯅ ꯍꯧꯖꯤꯛ ꯊꯨꯅ ꯖꯔ ꯏ ꯉꯝꯃꯤꯗꯣ 31, 37ꯁꯦ ꯄ꯭ꯔꯥꯏꯝ ꯅꯝꯕꯔꯅꯤ ꯈꯪꯉꯗꯤ ꯁꯤ 30 30 ꯍꯦꯟꯒꯠꯂ ꯄ꯭ꯔꯥꯏꯝ ꯅꯝꯕꯔ ꯇꯥꯕꯅꯤ꯫ ꯁꯤ 30 30 ꯍꯦꯟꯒꯠꯂ ꯄ꯭ꯔꯥꯏꯝ ꯅꯝꯕꯔ ꯇꯥꯕꯅꯤ꯫ ꯁꯤꯗꯤ 91ꯁꯦ ꯄ꯭ꯔꯥꯏꯝ ꯅꯝꯕꯔ ꯇꯥꯗꯦꯕ꯫ 30 ꯍꯦꯟꯒꯠꯂꯗꯤ 91 ꯇꯥꯐꯝ ꯊꯣꯛꯏꯗꯅ, ꯁꯤ ꯄ꯭ꯔꯥꯏꯝ ꯅꯝꯕꯔ ꯑꯣꯏꯗꯕꯒꯤ ꯀ꯭ꯔꯣꯁ ꯃꯥꯔꯛ ꯊꯝꯕꯅꯤ꯫ ꯁꯤ ꯄ꯭ꯔꯥꯏꯝ ꯅꯝꯕꯔ ꯉꯥꯛꯇꯅꯤꯀꯣ꯫ 30 ꯍꯦꯟꯒꯠꯂ ꯄ꯭ꯔꯥꯏꯝ ꯅꯝꯕꯔ, 30 ꯍꯦꯟꯒꯠꯂ ꯄ꯭ꯔꯥꯏꯝ ꯅꯝꯕꯔ꯫ ꯁꯤꯗꯤ 30 ꯍꯦꯟꯒꯠꯂ ꯄ꯭ꯔꯥꯏꯝ ꯅꯝꯕꯔ ꯇꯥꯕꯗꯨ ꯁꯤꯗꯗꯤ ꯇꯥꯗ꯭ꯔꯦ, ꯔꯨꯜ ꯏꯟꯗꯦ꯫ ꯑꯗꯨꯒꯤ ꯄꯦꯇꯔꯟꯗꯨ ꯐꯣꯂꯣ ꯇꯧꯗ꯭ꯔꯦ, ꯑꯗꯨꯅ ꯁꯤꯃꯗꯤ ꯑꯩꯅ ꯃꯥꯔꯛ ꯇꯧꯁꯤꯜꯂ ꯊꯝꯕꯅꯦꯕꯀꯣ꯫ ꯁꯨꯃꯥꯏꯅ ꯇꯧꯔꯒ ꯑꯩ ꯏꯁꯥꯒꯤ ꯑꯣꯏꯕ ꯈꯨꯠꯏꯅꯤ ꯁꯤ꯫ ꯑꯩꯗꯤ ꯁꯨꯃꯥꯏꯅ ꯏ ꯄ꯭ꯔꯥꯏꯝ ꯅꯝꯕꯔꯁꯤꯀꯣ꯫ ꯑꯗꯨꯒ ꯆꯤꯟꯐꯥ ꯄꯨꯕꯗ ꯂꯥꯏꯍꯜꯂꯦ꯫ ꯑꯗꯨ ꯇꯥꯔꯗꯤ ꯁꯤ ꯈꯪꯉꯗꯤ, ꯁꯤꯒꯤ ꯄ꯭ꯔꯥꯏꯝ ꯅꯝꯕꯔꯁꯤ ꯈꯪꯉꯗꯤ ꯀꯝꯄꯣꯖꯤꯠ ꯅꯝꯕꯔꯁꯨ ꯑꯗꯨꯝ ꯈꯪ ꯌꯥꯔꯅꯤ꯫ ꯄ꯭ꯔꯥꯏꯝ ꯅꯝꯕꯔ ꯅꯠꯇꯕ ꯅꯝꯕꯔꯗꯨ ꯀꯝꯄꯣꯖꯤꯠ ꯅꯝꯕꯔ ꯑꯣꯏꯔꯅꯤ, ꯑꯣꯡꯂꯤ 1 ꯅꯠꯇꯕꯗꯣ꯫ 1ꯗꯤ ꯄ꯭ꯔꯥꯏꯝꯁꯨ ꯀꯝꯄꯣꯖꯤꯠ ꯆꯤꯡꯗꯦꯀꯣ꯫ ꯁꯨꯃꯥꯏꯅ ꯄ꯭ꯔꯥꯏꯝ ꯅꯝꯕꯔ ꯈꯪꯉꯗꯤ, ꯁꯤ ꯄ꯭ꯔꯥꯏꯝ ꯅꯝꯕꯔꯁꯤ ꯀꯩꯗ ꯀꯥꯟꯅꯩ ꯍꯥꯏꯕ ꯃꯇꯝꯗ, ꯅꯝꯕꯔ ꯁꯤꯁꯇꯦꯝꯗ ꯀꯣꯏꯁꯟ ꯍꯪꯉꯦꯗꯅ, ꯁꯤ ꯆꯦꯞꯇꯔꯁꯤꯗ꯫ ꯍꯌꯦꯡ ꯑꯇꯣꯞꯄ ꯆꯦꯞꯇꯔ ꯑꯃꯗꯁꯨ ꯀꯣꯏꯁꯟ ꯍꯪꯉꯛꯀꯅꯤ, ꯑꯦꯚꯔꯦꯖꯇꯁꯨ꯫ ꯑꯦꯚꯔꯦꯖꯇ ꯀꯣꯏꯁꯟ ꯈ꯭ꯋꯥꯏ ꯍꯪꯒꯜꯂꯤ ꯄ꯭ꯔꯥꯏꯝ ꯅꯝꯕꯔꯁꯦ꯫ ꯏꯍꯥꯟ ꯍꯥꯟꯕ ꯄ꯭ꯔꯥꯏꯝ ꯅꯝꯕꯔ ꯃꯉꯥꯒꯤ ꯑꯦꯚꯔꯦꯖ ꯄꯨꯊꯣꯛꯎ꯫ ꯏꯍꯥꯟ ꯍꯥꯟꯕ ꯄ꯭ꯔꯥꯏꯝ ꯅꯝꯕꯔ ꯃꯉꯥ ꯑꯦꯚꯔꯦꯖꯇ ꯀꯌꯥ ꯇꯥꯅꯤ? 5.6 ꯆꯤꯟꯐꯥ ꯄꯨ ꯌꯥꯏ꯫ ꯏꯍꯥꯟ ꯍꯥꯟꯕ ꯄ꯭ꯔꯥꯏꯝ ꯅꯝꯕꯔ 10 ꯑꯦꯚꯔꯦꯖ ꯄꯨꯊꯣꯛꯎ꯫ 10.129, 12.9 ꯇꯥꯕꯅꯤ ꯀꯣ꯫ 20ꯗꯒꯤꯅ 40 ꯐꯥꯎ ꯂꯩꯕ ꯅꯝꯕꯔꯗꯨꯒꯤ ꯄ꯭ꯔꯥꯏꯝ ꯅꯝꯕꯔ ꯄꯨꯊꯣꯛꯎ꯫ ꯏꯍꯥꯟ ꯍꯥꯟꯕ ꯄ꯭ꯔꯥꯏꯝ ꯅꯝꯕꯔ ꯃꯔꯤꯒꯤ ꯑꯦꯚꯔꯦꯖ ꯄꯨꯊꯣꯛꯎ꯫ ꯏꯍꯥꯟ ꯍꯥꯟꯕ ꯄ꯭ꯔꯥꯏꯝ ꯅꯝꯕꯔ ꯃꯥꯄꯟꯒꯤ ꯑꯦꯚꯔꯦꯖ ꯄꯨꯊꯣꯛꯎ꯫ ꯍꯪꯈ꯭ꯔꯕ ꯉꯥꯛꯇꯅꯦ ꯑꯩꯅ ꯍꯧꯖꯤꯛ ꯍꯥꯏꯔꯤꯁꯤꯡꯗꯣ꯫ ꯀꯣꯏꯁꯟ ꯍꯪꯈ꯭ꯔꯕ ꯉꯥꯛꯇꯅꯤꯀꯣ, ꯑꯩꯅ ꯆꯤꯟꯅ ꯖꯔ ꯖꯔ ꯍꯥꯏꯔꯤꯁꯤꯡꯗꯣ ꯆꯤꯟꯐꯥ ꯄꯨꯔꯕꯅꯤꯀꯣ꯫ ꯌꯥꯔꯕ? ꯑꯗꯨꯅ ꯄ꯭ꯔꯥꯏꯝ ꯅꯝꯕꯔꯁꯤꯗ ꯀꯣꯏꯁꯟ ꯃꯌꯥꯝ ꯍꯪꯉꯦꯕ ꯀꯣ꯫ ꯑꯗꯨ ꯅꯠꯇꯕ ꯅꯝꯕꯔ ꯁꯤꯁꯇꯦꯝꯗꯅ ꯍꯧꯖꯤꯛ ꯍꯪꯉꯤꯗꯣ, ꯅꯝꯕꯔ ꯁꯤꯁꯇꯦꯝꯗ ꯍꯪꯉꯤꯗꯣ ꯀꯔꯤꯕ? 30ꯗꯒꯤꯅ 50 ꯐꯥꯎ ꯂꯩꯕ ꯄ꯭ꯔꯥꯏꯝ ꯅꯝꯕꯔꯁꯤꯡ ꯊꯤꯁꯤꯟꯅꯕ ꯐꯣꯜ ꯄꯨꯊꯣꯛꯏ꯫ 30ꯗꯒꯤꯅ ꯀꯅꯥ? 50 ꯐꯥꯎ ꯃꯔꯛ ꯂꯩꯕ꯫ ꯑꯗꯨꯗꯤ ꯍꯧꯖꯤꯛꯀꯤ ꯏꯕꯗꯣ ꯍꯩꯔꯗꯤ ꯊꯨꯔꯣꯏꯗ꯭ꯔꯣ? 30ꯗ 50 ꯐꯥꯎ ꯂꯩꯕꯗꯨ ꯖꯔ ꯏꯊꯣꯛ ꯉꯝꯃꯒꯗꯤ 31, ꯀꯣ, 37, 41, 43, 47꯫ ꯑꯗꯨ ꯇꯤꯁꯤꯟꯅꯔꯣ꯫ 7ꯀ 3ꯒ 10, 11, 18, 19, 9ꯅ ꯂꯣꯏꯕ ꯅꯝꯕꯔ ꯇꯥꯔꯦꯀꯣ꯫ ꯑꯟꯁꯔꯁꯦ 9ꯅ ꯂꯣꯏꯕ ꯑꯣꯞꯁꯟ ꯑꯃ꯫ ꯄꯨꯂꯞ ꯇꯤꯁꯤꯟꯅꯔꯨꯕꯩ ꯗꯔꯀꯥꯔ ꯑꯣꯏꯗꯦ꯫ ꯁꯨꯃꯥꯏꯅ꯫ ꯍꯩꯅꯤꯀꯣ, ꯁꯃꯤꯔ ꯌꯥꯝ ꯍꯩꯔꯦ, ꯚꯦꯔꯤ ꯒꯨꯗ꯫ ꯍꯥꯏꯀꯣ? ꯄꯥꯁꯤꯜꯂꯣ ꯃꯌꯥꯝ, ꯑꯩꯅ ꯏꯔꯤꯕ ꯄ꯭ꯔꯥꯏꯝ ꯅꯝꯕꯔ ꯈꯨꯏꯗꯣ ꯅꯣꯏ ꯍꯩꯅꯕ꯭ꯔꯥ ꯌꯦꯡꯉꯣ꯫ ꯅꯣꯏ ꯑꯇꯩꯒꯤ ꯅꯣꯏꯁꯨ ꯂꯩꯔꯝꯒꯅꯤꯀꯣ꯫ ꯑꯗꯣ ꯑꯩꯒꯤꯗꯤ ꯑꯗꯨꯃꯥꯏꯅ ꯇꯥꯛꯑꯦ ꯁꯥꯇ꯭ꯔꯁꯤꯡꯗ꯫ ꯌꯥꯕ꯭ꯔꯥ? ꯍꯩꯔꯅꯤꯀꯣ ꯃꯌꯥꯝꯁꯦ? ꯒ꯭ꯌꯥꯟ ꯇꯥꯏꯀꯣ ꯁꯤ? ꯁꯨꯃꯥꯏꯅ ꯏꯊꯣꯛ ꯉꯝꯃꯗꯤ꯫ ꯍꯌꯦꯡ ꯍꯪꯕ ꯌꯥꯏ, 30ꯗꯒꯤ 50 ꯐꯥꯎ ꯍꯥꯏꯗꯕꯤꯗ, 30 70ꯒ ꯍꯥꯏꯔꯗꯤ ꯀꯃꯥꯏꯅ ꯇꯧꯕ? ꯀꯣ? ꯍꯪꯕ ꯌꯥꯎꯈ꯭ꯔꯦ ꯃꯃꯥꯡꯗꯀꯣ, ꯁꯨꯃꯥꯏꯅ ꯀꯣꯏꯁꯟ꯫ 80ꯗꯒꯤꯅ 90 ꯐꯥꯎꯗ ꯂꯩꯕ ꯄ꯭ꯔꯥꯏꯝ ꯅꯝꯕꯔꯗꯣ ꯑꯗꯨꯒꯤ ꯄꯨꯔꯤꯅ ꯐꯣꯜ ꯄꯨꯊꯣꯛꯏ꯫ 80ꯗꯒꯤ 90 ꯐꯥꯎꯗ ꯄ꯭ꯔꯥꯏꯝ ꯅꯝꯕꯔ ꯀꯅꯥ ꯂꯩ? 83, ꯀꯣ, 87, ꯑꯍꯨꯝ, ꯑꯅꯤꯁꯤ ꯂꯩ꯫ ꯑꯅꯤ ꯄꯨꯔꯤꯅ ꯐꯣꯜ ꯄꯨꯊꯣꯛ ꯇꯥꯔꯦꯗꯅ꯫ ꯁꯨꯃꯥꯏꯅ ꯍꯪꯈ꯭ꯔꯦꯕ ꯌꯥꯝꯅ꯫ ꯁꯨꯝꯕꯁꯤꯡꯁꯤ SSCꯗ ꯍꯪꯈꯤꯕ ꯀꯣꯏꯁꯟ ꯉꯥꯛꯇꯅꯦꯕ꯫ ꯃꯌꯥꯝ ꯌꯥꯔꯦ, ꯒ꯭ꯌꯥꯟ ꯇꯥꯔꯦꯀꯣ ꯁꯦ? ꯍꯧꯖꯤꯛ ꯐꯥꯎꯗꯤ ꯃꯌꯥꯝ ꯀ꯭ꯂꯥꯁꯁꯦ ꯑꯗꯨꯝ ꯅꯨꯡꯉꯥꯏꯔꯤꯕ ꯅꯠꯇ꯭ꯔꯣ? ꯀꯣ, ꯌꯥꯝ ꯐꯔꯦ ꯃꯌꯥꯝ꯫ ꯄꯨꯛꯅꯤꯡ ꯆꯪꯅꯀꯣ ꯀ꯭ꯂꯥꯁꯁꯦ ꯑꯗꯨꯝ ꯂꯣꯏꯕ ꯐꯥꯎ ꯏꯟꯅꯔ ꯂꯥꯛꯄꯒꯤ ꯃꯌꯥꯝ ꯀꯣ꯫ Thank you. ꯌꯦꯡꯁꯦ꯫ Which of the following numbers is not divisible by 24? ꯉꯔꯥꯡ ꯌꯦꯟꯕ ꯌꯥꯗꯕ ꯍꯥꯏꯕꯅꯤ, 24ꯅ ꯌꯦꯟ ꯌꯥꯗꯕ ꯍꯥꯏꯕꯅꯦꯕ꯫ 24ꯅ ꯌꯦꯟ ꯌꯥꯗꯕ ꯍꯥꯏꯇꯥꯔꯒꯗꯤ, ꯉꯔꯥꯡ ꯑꯩꯅ ꯇꯧꯈ꯭ꯔꯦ, 24ꯅ ꯌꯦꯟ ꯌꯥꯕ ꯅꯝꯕꯔꯗꯤ ꯀꯩꯅꯣ? 3 ꯑꯃꯁꯨꯡ 8 ꯑꯅꯤꯃꯛꯅ ꯌꯦꯟ ꯌꯥꯕ ꯅꯝꯕꯔꯗꯨ 24ꯅ ꯌꯦꯟ ꯌꯥꯗꯣꯏ ꯅꯠꯇ꯭ꯔꯥ? ꯃꯕꯥꯅꯤꯃꯛꯅ ꯌꯦꯟ ꯌꯥꯕ, ꯃꯕꯥꯅꯤꯃꯛꯅ ꯌꯦꯟ ꯌꯥ ꯅꯝꯕꯔꯗꯨ 24ꯅ ꯌꯦꯟ ꯌꯥꯗꯣꯏꯅꯦꯕ꯫ ꯑꯗꯨꯗꯤ ꯃꯥꯅ ꯍꯧꯖꯤꯛ ꯌꯥꯗꯕ ꯍꯥꯏꯔꯕꯅꯤꯅ 3 ꯅꯠꯇ꯭ꯔꯒ 8 ꯑꯃꯅ ꯍꯦꯛ ꯌꯥꯗꯕꯗ ꯌꯦꯟꯕ ꯌꯥꯔꯣꯏꯗꯧꯅꯤ꯫ ꯑꯁꯤ ꯌꯦꯡꯉꯨꯀꯣ, 3ꯅ ꯌꯦꯟ ꯌꯥꯕ꯭ꯔꯥ? 4, 5, 9, 8, 3ꯅ ꯌꯦꯟ ꯌꯥꯗ꯭ꯔꯦ꯫ 3ꯅ ꯌꯦꯟ ꯌꯥꯕ ꯅꯤꯌꯣꯝꯗꯤ ꯀꯩꯅꯣ? 3ꯅ ꯌꯦꯟ ꯌꯥꯕ ꯅꯤꯌꯣꯝꯗꯤ ꯃꯥꯒꯤ ꯗꯤꯖꯤꯠꯁꯤꯡꯗꯣ, ꯄꯤꯔꯝꯃꯤꯕ ꯗꯤꯖꯤꯠꯁꯤꯡꯗꯨ ꯀꯩꯗꯧꯕ? 3ꯅ ꯌꯦꯟ ꯌꯥꯕ ꯁꯣꯂꯥꯞ ꯇꯥꯒꯗꯕ ꯇꯤꯁꯤꯟꯅꯔꯀꯥꯟꯗ꯫ ꯗꯤꯖꯤꯠꯁꯤꯡꯗꯨ ꯇꯤꯁꯤꯟꯅꯔꯣ꯫ 4ꯒ 1ꯒ 5, 5ꯗ 4 ꯍꯥꯏꯗꯤ 9, 9ꯁꯦ 3ꯅ ꯌꯦꯟ ꯌꯥꯏ, ꯀꯛꯈ꯭ꯔꯣ꯫ ꯂꯦꯝꯍꯧꯔꯤꯁꯤ 8ꯁꯦ 3ꯅ ꯌꯦꯟ ꯌꯥꯕ ꯅꯝꯕꯔ ꯅꯠꯇꯦ, ꯐꯔꯛ ꯇꯥꯅ ꯂꯦꯝꯃꯦ꯫ ꯑꯗꯨꯝ 3ꯅ ꯌꯦꯟ ꯌꯥꯔꯣꯏ꯫ 3ꯅ ꯌꯦꯟ ꯌꯥꯗ꯭ꯔꯗꯤ 24ꯅ ꯌꯦꯟ ꯌꯥꯔꯣꯏ꯫ 3 ꯑꯃꯁꯨꯡ 8 ꯑꯅꯤꯃꯛꯅ ꯌꯦꯟ ꯌꯥ 24 ꯌꯦꯟ ꯌꯥꯗꯣꯏꯅꯦꯕ꯫ ꯌꯥꯔꯦꯀꯣ, ꯑꯗꯨꯃꯥꯏꯅ ꯇꯧꯔꯒ ꯑꯣꯞꯁꯟ ꯅꯝꯕꯔ D ꯏꯔꯥꯏ ꯂꯥꯏꯅ ꯐꯪꯉꯦ ꯀꯣ꯫ ꯁꯤꯒꯤ ꯑꯣꯞꯁꯟ ꯅꯝꯕꯔ Aꯁꯤꯗꯤ 3, 4, 5, 9, Dꯁꯤꯡ ꯊꯤꯖꯤꯟꯅꯕꯗ 9 ꯇꯥꯔꯦ, 3ꯅ N ꯌꯥꯔꯅꯤ ꯀꯣ꯫ ꯑꯗꯩ ꯑꯃꯨꯛ 8ꯅ N ꯌꯥꯕ꯭ꯔꯥ ꯆꯦꯛ ꯇꯧꯒꯦ ꯍꯥꯏꯗꯤ ꯂꯥꯁꯀꯤ 3 ꯗꯤꯖꯤꯠ ꯌꯦꯡꯉꯣ, 8ꯅ N ꯌꯥꯕ꯭ꯔꯥ? 8 4ꯁ 32 ꯌꯥꯔꯦ, ꯑꯗꯨꯗꯤ ꯁꯤꯗꯤ ꯌꯥꯔꯦ ꯍꯥꯏꯅꯤ꯫ 3ꯅ N ꯌꯥꯕ꯭ꯔꯥ ꯌꯦꯡꯉꯨ ꯁꯤ ꯑꯃꯨꯛ, 4, 5, 6, 7, 7ꯀ 8ꯒꯗꯤ 15, 15 3ꯅ N ꯌꯥꯏ꯫ 8ꯅ N ꯌꯥꯕꯩꯗꯤ ꯂꯥꯁ 3 ꯗꯤꯖꯤꯠ ꯌꯦꯡꯉꯨ ꯍꯥꯏꯕꯅꯤ꯫ ꯌꯦꯡꯉꯨ, 8 8, 4 ꯂꯦꯝꯕꯗꯨꯒ 8ꯒ 48, 8 6 48 ꯌꯥꯏ꯫ ꯁꯤꯗꯤ 8ꯒ 4ꯒ 12, Dꯁꯤꯡ ꯊꯤꯖꯤꯟꯅꯕꯗ 12 ꯇꯥꯔꯦ, 3ꯅ N ꯌꯥꯏ꯫ ꯑꯗꯒꯤ 8ꯅ N ꯌꯥꯕꯒꯤꯗꯤ ꯂꯥꯁ 3 ꯗꯤꯖꯤꯠ ꯌꯦꯡꯉꯣ, 80ꯅꯤ꯫ ꯑꯗꯨ 8ꯅ N ꯌꯥꯔꯦ꯫ ꯁꯨꯃꯥꯏꯅ꯫ ꯑꯗꯣ ꯑꯩꯈꯣꯏꯅ ꯌꯥꯗꯕ ꯊꯤꯌꯨ ꯍꯥꯏꯔꯕꯅꯤꯅ ꯑꯣꯞꯁꯟ ꯅꯝꯕꯔ Dꯁꯤꯅ ꯑꯟꯁꯥꯔꯅꯦꯕ꯫ ꯍꯩꯅꯤꯀꯣ ꯃꯌꯥꯝꯁꯦ, ꯌꯥꯝ ꯍꯩꯔꯦ, ꯚꯦꯔꯤ ꯒꯨꯗ ꯃꯌꯥꯝ꯫ ꯒꯣꯜꯁꯟ ꯀꯣ, ꯁꯣꯏꯕ ꯑꯛꯇꯔ D, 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 D꯫ ꯀꯩꯅꯣ, JB videos A ꯇꯥꯏꯗꯨ ꯌꯥꯗꯦꯀꯣ, A ꯅꯠꯇꯦ꯫ N ꯌꯥꯗꯕ ꯊꯤꯌꯨ ꯍꯥꯏꯕꯅꯦ ꯃꯌꯥꯝ ꯑꯩꯈꯣꯏꯅ ꯇꯧꯔꯤꯁꯤꯀꯣ꯫ N ꯌꯥꯗꯕ ꯊꯤꯕꯅꯤ꯫ ꯑꯩꯅ ꯁꯤ ꯇꯤꯛ ꯈꯣꯠꯂꯤꯗꯤ N ꯌꯥꯏ ꯍꯥꯏꯈꯤꯕꯩ ꯇꯤꯛ ꯈꯣꯠꯄꯩ ꯋꯥꯅꯤ꯫ N ꯌꯥꯕꯁꯦ ꯑꯟꯁꯥꯔ ꯑꯣꯏꯔꯣꯏꯀꯣ꯫ N ꯌꯥꯗꯕꯁꯦ ꯑꯟꯁꯥꯔ ꯑꯣꯏꯗꯣꯏꯅꯤ꯫ ꯃꯌꯥꯝ ꯌꯥꯔꯦꯀꯣ ꯁꯦ? ꯃꯊꯪ꯫ ꯃꯈꯥꯗ ꯄꯤꯔꯤ ꯅꯝꯕꯔꯁꯦ 36ꯅ N ꯌꯥꯗꯕ ꯀꯔꯝꯕꯅꯣ ꯁꯦ꯫ 36ꯅ N ꯌꯥꯕ ꯍꯥꯏꯕꯁꯤ ꯀꯩꯅꯣ? 3, 4 ꯑꯃꯁꯨꯡ 9 ꯑꯅꯤꯃꯛꯅ N ꯌꯥꯕꯗꯣ, ꯃꯕꯥꯅꯤꯃꯛꯅ N ꯌꯥꯕꯗꯣ, ꯃꯕꯥꯅꯤꯃꯛꯅ ꯌꯥꯕ ꯅꯝꯕꯔꯗꯣ ꯀꯩꯗꯧꯕ? 36ꯅ N ꯌꯥꯕ ꯍꯥꯏꯁꯦ 4 ꯑꯃꯁꯨꯡ 9 ꯑꯅꯤꯃꯛꯅ N ꯌꯥꯕ ꯅꯝꯕꯔ ꯑꯣꯏꯗꯣꯏꯅꯦꯕ꯫ ꯑꯗꯨꯗꯤ ꯃꯇꯥꯡꯁꯤꯗ 36ꯅ N ꯌꯥꯗꯕ ꯍꯥꯏꯔꯃꯤꯅ 4 ꯅꯠꯇ꯭ꯔꯒ 9ꯅ N ꯌꯥꯗꯕ ꯅꯝꯕꯔ ꯑꯃ ꯍꯦꯛ ꯌꯥꯎꯔꯛꯄꯗꯣ ꯃꯗꯨ 36ꯅ N ꯌꯥꯗ꯭ꯔꯦ ꯍꯥꯏꯗꯣꯏꯅꯦꯕ꯫ ꯑꯗꯨꯗꯤ ꯌꯦꯡꯉꯨ, 9ꯅ N ꯌꯥꯕ꯭ꯔꯥꯁꯦ? 7ꯀ 3ꯒ 10, 18, 9ꯅ N ꯌꯥꯔꯦ꯫ 4ꯅꯗꯤ N ꯌꯥꯕ꯭ꯔꯥ? ꯂꯥꯁ 2 ꯗꯤꯖꯤꯠ ꯌꯦꯡꯒꯗꯕꯅꯤ, ꯌꯥꯔꯦ꯫ ꯁꯤꯗꯤ 3ꯒ 6ꯀ 9, 3ꯒ 6ꯀ 9, 9ꯅ N ꯌꯥꯔꯦꯀꯣ꯫ 4ꯅꯗꯤ N ꯌꯥꯕ꯭ꯔꯥ? ꯂꯥꯁ 2 ꯗꯤꯖꯤꯠ ꯌꯥꯔꯦ꯫ 3ꯒ 4ꯒ 7 ꯇꯥꯔꯦ꯫ ꯊꯤꯖꯤꯟꯅꯕꯗ, Dꯁꯤꯡ ꯊꯤꯖꯤꯟꯅꯕꯗ 7 ꯇꯥꯕ ꯍꯥꯏꯕꯁꯦ 9ꯅ N ꯌꯥꯔꯣꯏ꯫ 9ꯅ N ꯌꯥꯗꯕ ꯍꯥꯏꯕꯁꯦ 36ꯅ N ꯌꯥꯔꯣꯏ꯫ ꯑꯅꯤꯃꯛꯅ N ꯌꯥꯀꯥꯟꯗ 36ꯅ N ꯌꯥꯕ ꯀꯧꯗꯣꯏꯅꯤꯀꯣ꯫ 9ꯅ N ꯌꯥꯗ꯭ꯔꯕꯅꯤꯅ ꯁꯤ ꯑꯟꯁꯥꯔ ꯑꯣꯏꯔꯔꯣꯏ꯫ ꯑꯟꯁꯥꯔꯁꯦ ꯑꯣꯞꯁꯟ ꯅꯝꯕꯔ B ꯇꯥꯔꯦ꯫ ꯁꯨꯃꯥꯏꯅ꯫ ꯍꯩꯅꯤꯗꯅ꯫ ꯌꯥꯝ ꯍꯩꯔꯦ, ꯁꯥꯃꯤ꯫ ꯂꯣꯏ ꯍꯣꯠꯂꯤꯗ ꯃꯌꯥꯝ꯫ ꯀꯣ, ꯀ꯭ꯂꯥꯁ ꯌꯥꯎꯗ꯭ꯔꯁꯨ ꯂꯣꯏ ꯍꯩꯔꯝꯕꯩ ꯃꯑꯣꯡꯅꯤꯀꯣ꯫ ꯚꯦꯔꯤ ꯒꯨꯗ, ꯌꯥꯝ ꯍꯩꯔꯦ꯫ ꯑꯗꯨꯕꯨ ꯌꯦꯡꯉꯣ꯫ ꯁꯨꯝ ꯔꯤꯚꯤꯖꯟꯅꯤ ꯈꯟꯗꯣꯛꯑꯣ, ꯍꯩꯔꯒꯅꯀꯣ꯫ ꯒ꯭ꯌꯥꯟ ꯇꯥꯕ꯭ꯔꯥ? ꯍꯩꯔꯒꯅ ꯔꯤꯚꯤꯖꯟꯅꯤ ꯈꯟꯗꯣꯛ ꯇꯥꯔꯦ꯫ ꯀꯣ? ꯌꯥꯝ ꯇꯨꯝꯅꯤꯡꯉꯛꯇ꯭ꯔꯥ? ꯃꯤꯠꯀꯁꯨ ꯎꯏꯒꯦ ꯎꯏꯒꯦ ꯇꯧꯔꯛꯏꯀꯣ꯫ ꯄꯨꯡ ꯀꯌꯥ ꯇꯥꯔꯦ? 10ꯗ ꯇꯥꯗꯣꯔꯦ꯫ ꯌꯥꯔꯦꯗ꯫ ꯉꯜꯂꯤ꯫ ꯃꯊꯪ꯫ How many composite numbers are there from 1 to 19? ꯉꯁꯥꯏ ꯄ꯭ꯔꯥꯏꯝ ꯅꯝꯕꯔ, ꯀꯝꯄꯣꯖꯤꯠ ꯅꯝꯕꯔ ꯇꯥꯛꯈ꯭ꯔꯦ꯫ ꯑꯗꯨ 1ꯗꯒꯤ 19 ꯐꯥꯎꯗ ꯀꯝꯄꯣꯖꯤꯠ ꯅꯝꯕꯔ ꯀꯌꯥ ꯂꯩꯒꯦ? ꯊꯤꯔꯣ꯫ ꯀꯌꯥ ꯂꯩꯅꯤ ꯍꯥꯏꯔꯣ꯫ 1ꯗꯒꯤ 19 ꯐꯥꯎꯗ, 1ꯗꯒꯤ 19 ꯐꯥꯎꯗ ꯀꯩꯗꯧꯕ? ꯀꯝꯄꯣꯖꯤꯠ ꯅꯝꯕꯔ ꯀꯌꯥ ꯇꯥꯅꯤ ꯑꯝꯇ ꯍꯥꯏꯔꯣꯁꯦ꯫ ꯍꯥꯏꯔꯣ, ꯍꯥꯏꯔꯣ, 1ꯗꯒꯤ 19 ꯐꯥꯎꯗ ꯀꯝꯄꯣꯖꯤꯠ ꯅꯝꯕꯔ ꯀꯌꯥꯅꯣ ꯑꯝꯇ ꯍꯥꯏꯔꯣꯁꯦ꯫ ꯍꯥꯏꯔꯣꯁꯦ, 1ꯗꯒꯤ 19 ꯐꯥꯎꯗ ꯀꯝꯄꯣꯖꯤꯠ ꯅꯝꯕꯔ ꯀꯌꯥ ꯂꯩꯗꯣꯏꯅꯣ? ꯌꯦꯡꯉꯨ, 1ꯗꯒꯤ 19 ꯐꯥꯎꯗ ꯀꯝꯄꯣꯖꯤꯠ ꯅꯝꯕꯔ ꯀꯌꯥ ꯂꯩꯅꯤ? How many composite numbers are there from 1 to 19? 1ꯗꯒꯤꯅ 19 ꯐꯥꯎꯗ ꯀꯝꯄꯣꯖꯤꯠ ꯅꯝꯕꯔ ꯀꯌꯥ ꯂꯩꯕꯒꯦ ꯍꯥꯏꯕꯅꯦ꯫ ꯌꯥꯕ꯭ꯔꯥ? 1ꯗꯒꯤ 19 ꯐꯥꯎꯗ ꯀꯝꯄꯣꯖꯤꯠ ꯅꯝꯕꯔ ꯀꯌꯥ ꯂꯩꯒꯦ? ꯍꯥꯏꯅꯔꯣ, ꯍꯥꯏꯅꯔꯣ꯫ ꯃꯤꯁꯇꯔ ꯗꯤꯅ ꯆꯨꯝꯃꯦ꯫ ꯃꯤꯁꯇꯔ ꯗꯤ, ꯃꯃꯤꯡꯒꯁꯤ ꯌꯥꯝ ꯐꯖꯩꯅꯦ, ꯃꯤꯁꯇꯔ ꯗꯤ ꯒꯥꯏꯁꯦ꯫ JB videos 9 ꯇꯥꯔꯤꯗꯣ ꯑꯝꯇ ꯆꯦꯛ ꯇꯧ, ꯅꯪꯒꯤꯗꯣ ꯈꯤꯇꯪ꯫ ꯔꯤꯌꯥꯁ ꯎꯗꯤꯟ ꯆꯨꯝꯃꯦ꯫ 10 ꯇꯥꯕꯅ ꯆꯨꯝꯗꯣꯏꯅꯦ꯫ ꯂꯟꯆꯦꯟꯕ ꯇꯧꯔꯥꯡꯕꯝ ꯆꯨꯝꯃꯦ, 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 ꯆꯨꯝꯃꯦ꯫ ꯈꯨꯝꯗ꯭ꯔꯥꯝ ꯆꯨꯝꯃꯦ꯫ ꯃꯣꯍꯝꯃꯗ, ꯌꯥꯔꯦꯀꯣ ꯃꯌꯥꯝ, ꯑꯣꯀꯦ꯫ ꯆꯨꯝꯃꯦ, 10 ꯇꯥꯕꯅ ꯆꯨꯝꯗꯣꯏꯅꯤꯀꯣ꯫ ꯌꯦꯡꯉꯣ, 1ꯗꯒꯤ 19 ꯐꯥꯎꯗ ꯂꯩꯕ ꯅꯝꯕꯔꯁꯤ ꯄꯨꯟꯅ ꯇꯣꯇꯦꯜ ꯅꯝꯕꯔ ꯀꯌꯥ ꯂꯩꯗꯣꯏꯅꯣ? 1ꯗꯒꯤ 19 ꯐꯥꯎꯗ ꯇꯣꯇꯦꯜ 19 ꯅꯝꯕꯔꯁ ꯂꯩꯔꯣꯏꯗ꯭ꯔꯣ? ꯅꯝꯕꯔꯁꯦ 19 ꯂꯩꯒꯅꯦꯕ ꯁꯤ꯫ ꯇꯣꯇꯦꯜ 19 ꯅꯝꯕꯔꯁ ꯂꯩꯒꯅꯦꯕ꯫ ꯁꯤ ꯃꯅꯨꯡꯁꯤꯗ ꯀꯩꯗꯧꯕ? ꯅꯝꯕꯔ 19 ꯂꯩꯕꯒꯤ ꯃꯅꯨꯡꯗꯨꯗ 1 ꯍꯥꯏꯕ ꯅꯝꯕꯔꯁꯤꯃꯗꯤ ꯄ꯭ꯔꯥꯏꯝꯁꯨ ꯑꯣꯏꯔꯔꯣꯏ, ꯀꯝꯄꯣꯖꯤꯠ ꯑꯣꯏꯔꯔꯣꯏ꯫ ꯑꯗꯨꯒ 1ꯗꯒꯤ 19 ꯐꯥꯎꯁꯤꯗ ꯄ꯭ꯔꯥꯏꯝ ꯅꯝꯕꯔ ꯀꯌꯥ ꯂꯩꯕ? 2, 3, 5, 7, 11, 13, 17, 19 ꯅꯠꯇ꯭ꯔꯣ? ꯄ꯭ꯔꯥꯏꯝ ꯅꯝꯕꯔ ꯄꯨꯟꯅ ꯅꯤꯄꯥꯟ ꯅꯠꯇ꯭ꯔꯣ ꯂꯩꯁꯤꯕꯣ? ꯁꯤ ꯄ꯭ꯔꯥꯏꯝ ꯅꯝꯕꯔ ꯅꯤꯄꯥꯟꯁꯤꯃꯁꯨ ꯀꯝꯄꯣꯖꯤꯠ ꯑꯣꯏꯔꯔꯣꯏ꯫ ꯑꯗꯨ ꯁꯤ ꯄ꯭ꯔꯥꯏꯝ ꯅꯝꯕꯔ ꯅꯤꯄꯥꯟꯁꯤꯅꯦ, ꯁꯤꯒꯤ 1 ꯍꯥꯏꯕ ꯀꯝꯄꯣꯖꯤꯠ ꯅꯝꯕꯔꯁꯤꯅꯦ ꯄꯨꯟꯅ ꯅꯝꯕꯔ ꯀꯌꯥꯅꯣ ꯂꯧꯊꯣꯛꯈꯤꯗꯣꯏꯁꯦ? 9 ꯂꯧꯊꯣꯛꯈ꯭ꯔꯣ꯫ ꯄꯨꯟꯅ 1ꯗꯒꯤ 19 ꯐꯥꯎꯗ ꯅꯝꯕꯔ 19 ꯂꯩꯕꯒꯤ ꯃꯅꯨꯡꯗ 9ꯁꯤꯃꯗꯤ ꯄ꯭ꯔꯥꯏꯝ ꯅꯝꯕꯔ ꯆꯤꯡꯉꯔꯣꯏ ꯀꯣ꯫ ꯑꯗꯨ ꯇꯥꯔꯗꯤ ꯂꯦꯝꯍꯧꯔꯤꯕ 10ꯗꯨꯅ ꯀꯝꯄꯣꯖꯤꯠ ꯑꯣꯏꯔꯅꯤ꯫ ꯑꯗꯨꯗꯤ ꯀꯝꯄꯣꯖꯤꯠ ꯅꯝꯕꯔꯁꯤ 10ꯅꯤ ꯍꯥꯏꯅꯤ ꯃꯌꯥꯝ, ꯅꯠꯇ꯭ꯔꯣ? ꯆꯨꯝꯕ꯭ꯔꯣ ꯃꯌꯥꯝ? ꯌꯥꯔꯦꯀꯣ, ꯑꯩꯅ ꯇꯥꯛꯏꯁꯦ ꯌꯥꯅꯤꯡꯉꯝꯃꯅꯤꯀꯣ꯫ ꯂꯥꯏꯔꯦꯗ, ꯑꯇꯣꯞꯄ ꯃꯌꯥꯝ ꯍꯪꯉꯁꯨ ꯌꯥꯏꯀꯣ꯫ 1ꯗꯒꯤ 100 ꯐꯥꯎꯁꯨ ꯍꯪ ꯌꯥꯏ꯫ 1ꯗꯒꯤ 100 ꯐꯥꯎꯗ ꯀꯝꯄꯣꯖꯤꯠ ꯅꯝꯕꯔ ꯀꯌꯥ ꯂꯩꯅꯤ? ꯍꯥꯏꯔꯛꯑꯣꯁꯤ ꯀꯣ꯫ ꯁꯦ, 50ꯗꯒꯤꯅ 100 ꯐꯥꯎꯗ ꯀꯝꯄꯣꯖꯤꯠ ꯀꯌꯥ ꯂꯩꯅꯤ? ꯁꯤ ꯈꯨꯝꯃꯣ ꯑꯝꯇ꯫ ꯁꯤ ꯑꯅꯤꯁꯤ ꯈꯨꯝꯃꯣ, ꯁꯤꯒꯤꯁꯦ꯫ ꯑꯍꯥꯟꯕꯒꯤꯁꯤ ꯔꯣꯃꯥꯟ ꯅꯝꯕꯔ 1ꯅꯦ ꯍꯥꯏꯔꯣ, ꯁꯤꯅ 2ꯅꯦ ꯍꯥꯏꯔꯣ꯫ ꯃꯌꯥꯝ ꯑꯝꯇ ꯏꯅꯔꯣ ꯅꯣꯏꯒꯤ ꯑꯟꯁꯥꯔꯗꯣ꯫ ꯔꯣꯃꯥꯟ ꯅꯝꯕꯔ 1ꯒꯤꯅ ꯑꯟꯁꯥꯔ ꯀꯌꯥ ꯇꯥꯅꯤ, 2ꯒꯤꯅ ꯑꯟꯁꯥꯔ ꯀꯌꯥ ꯇꯥꯅꯤ, ꯏꯅꯔꯣ ꯑꯝꯇ꯫ ꯌꯦꯡꯒꯦ, ꯍꯩꯕ꯭ꯔꯥ ꯌꯦꯡꯒꯦ, ꯈꯟꯅꯔꯣ꯫ ꯂꯟꯆꯦꯟꯕ ꯇꯧꯔꯥꯡꯕ, 1ꯗꯒꯤ 100 ꯐꯥꯎꯗ ꯄ꯭ꯔꯥꯏꯝ ꯀꯝꯄꯣꯖꯤꯠ ꯅꯝꯕꯔ ꯀꯌꯥ? 74 ꯆꯨꯝꯃꯤꯀꯣ꯫ ꯀꯝꯄꯣꯖꯤꯠ ꯅꯝꯕꯔ 74 ꯂꯩ꯫ ꯄꯨꯟꯅ ꯅꯝꯕꯔꯁꯦ 100 ꯂꯩꯕ ꯃꯅꯨꯡꯗ ꯄ꯭ꯔꯥꯏꯝ ꯅꯝꯕꯔ 25 ꯂꯧꯊꯣꯛꯈ꯭ꯔꯣ, 75ꯇ ꯉꯥꯏꯍꯧꯔꯦ꯫ 1ꯗꯤ ꯄ꯭ꯔꯥꯏꯝ ꯅꯝꯕꯔ ꯆꯤꯡꯗꯕ, ꯑꯗꯨꯒ ꯂꯧꯊꯣꯛꯈ꯭ꯔꯣ, 74꯫ ꯁꯤ ꯆꯨꯝꯃꯦ꯫ ꯃꯈꯥꯏꯁꯤꯗꯤ 50ꯗꯤ 100 ꯐꯥꯎꯁꯤꯗꯤ ꯀꯌꯥ ꯂꯩꯅꯤ? ꯍꯥꯏꯔꯣ꯫ 50ꯗꯤ 100 ꯐꯥꯎꯗꯤ, 50ꯗꯤ 100 ꯐꯥꯎꯁꯤ ꯄꯨꯟꯅ ꯅꯝꯕꯔ ꯀꯌꯥꯅꯣ? ꯀꯌꯥ ꯂꯩꯅꯤ? ꯑꯝꯇ ꯍꯥꯏꯔꯣ꯫ 50ꯗꯒꯤ 100 ꯐꯥꯎꯁꯤꯅ ꯀꯌꯥ? 50ꯗꯒꯤ 100 ꯐꯥꯎꯁꯤ ꯄꯨꯟꯅ ꯅꯝꯕꯔ ꯀꯌꯥꯅꯣ? 50, 51 ꯅꯝꯕꯔꯁ ꯅꯠꯇ꯭ꯔꯣ? 50ꯗꯒꯤꯅ 100 ꯐꯥꯎꯗꯤ ꯄꯨꯟꯅ ꯂꯩꯔꯤꯁꯤ ꯅꯝꯕꯔ ꯀꯌꯥꯅꯣ? 51 ꯅꯝꯕꯔꯁꯅꯤ꯫ ꯍꯥꯏꯕꯗꯤ 1ꯗꯒꯤꯅ 3 ꯐꯥꯎꯁꯤ ꯄꯨꯟꯅ ꯅꯝꯕꯔ ꯀꯌꯥ ꯂꯩꯒꯦ ꯍꯥꯏꯔꯗꯤ 1ꯅꯦ, 2ꯅꯦ, 3ꯅꯦ, ꯑꯍꯨꯝ ꯅꯠꯇ꯭ꯔꯣ? ꯈꯥꯏꯗꯣꯛꯅꯔꯒ ꯇꯥꯕ ꯌꯥꯗꯦꯀꯣ꯫ 3ꯗꯤ 1 ꯈꯥꯏꯗꯣꯛꯑꯗꯤ 2ꯅꯤ꯫ 1ꯗꯒꯤ 3 ꯐꯥꯎꯁꯤ ꯅꯝꯕꯔ ꯑꯅꯤꯅꯤ ꯍꯥꯏ ꯌꯥꯄꯣꯠꯇꯦ ꯀꯣ꯫ ꯈꯥꯏꯗꯣꯛꯅꯕꯒꯤ ꯐꯣꯟꯗ ꯑꯃ ꯑꯃ ꯍꯥꯞꯆꯤꯟꯒꯗꯕ, 3ꯅꯤ ꯍꯥꯏꯗꯣꯏꯅꯦ꯫ ꯑꯗꯨꯃꯥꯏꯅ 50ꯗꯒꯤꯅ 100 ꯐꯥꯎꯁꯤ ꯈꯥꯏꯗꯣꯛꯅꯔꯗꯤ 50 ꯇꯥꯔꯦ꯫ 50ꯗ ꯑꯃ ꯍꯥꯞꯆꯤꯜꯂꯒ 51, ꯅꯝꯕꯔ 51 ꯂꯩ꯫ ꯅꯝꯕꯔ 51 ꯂꯩꯕ ꯃꯅꯨꯡꯗ ꯄ꯭ꯔꯥꯏꯝ ꯅꯝꯕꯔ ꯀꯌꯥꯅꯣ ꯂꯩꯁꯦ? 50ꯗꯒꯤ 100 ꯐꯥꯎꯁꯤ ꯄ꯭ꯔꯥꯏꯝ ꯅꯝꯕꯔ ꯀꯌꯥ ꯂꯩ? 10 ꯄ꯭ꯔꯥꯏꯝ ꯅꯝꯕꯔꯁ ꯂꯩ꯫ ꯑꯗꯨꯒꯤ ꯄ꯭ꯔꯥꯏꯝ ꯅꯝꯕꯔ 10ꯗꯨ ꯂꯧꯊꯣꯛꯈ꯭ꯔꯣ, ꯑꯇꯩꯗꯤ ꯀꯩꯅꯣ? ꯀꯝꯄꯣꯖꯤꯠ ꯅꯝꯕꯔ ꯉꯥꯛꯇ ꯅꯠꯇ꯭ꯔꯣ? 50ꯗꯒꯤ 100 ꯐꯥꯎꯗ ꯂꯩꯔꯤꯁꯤ ꯄ꯭ꯔꯥꯏꯝ ꯅꯝꯕꯔ ꯀꯌꯥꯅꯣ? 10ꯅꯦꯕ, ꯅꯠꯇ꯭ꯔꯣ? ꯑꯗꯨꯗꯤ 50ꯗꯒꯤ 100 ꯐꯥꯎꯗ ꯄ꯭ꯔꯥꯏꯝ ꯅꯝꯕꯔ 10 ꯂꯩ, ꯑꯗꯨ ꯂꯧꯊꯣꯛꯈ꯭ꯔꯗꯤ ꯑꯇꯩ ꯂꯦꯝꯍꯧꯔꯤ ꯀꯝꯄꯣꯖꯤꯠ ꯅꯝꯕꯔ ꯅꯠꯇ꯭ꯔꯣ? 51ꯗꯒꯤ 10 ꯈꯥꯏꯗꯣꯛꯄꯗ ꯀꯌꯥ ꯇꯥꯔꯦꯁꯦ? 41 ꯀꯝꯄꯣꯖꯤꯠ ꯅꯝꯕꯔ ꯂꯩꯔꯣꯏꯗ꯭ꯔꯣ? 41 ꯇꯥꯔꯦ꯫ ꯌꯥꯝ ꯆꯨꯝꯃꯦ, ꯕꯪꯀꯤꯝ ꯆꯨꯝꯃꯦ, ꯕꯪꯀꯤꯝꯒ ꯑꯣꯔꯕꯤꯁꯅꯥ ꯆꯨꯝꯃꯦ꯫ ꯑꯇꯩꯗꯤ? 41 ꯍꯥꯏ ꯆꯨꯝꯕ꯭ꯔꯣ? 50ꯗꯒꯤꯅ 100 ꯐꯥꯎꯁꯤꯗ ꯂꯩ ꯅꯝꯕꯔꯁꯦ ꯄꯨꯟꯅ 50, ꯈꯥꯏꯗꯣꯛꯅꯔ 50 ꯇꯥꯏꯅ, 50 ꯅꯠꯇꯦꯀꯣ, ꯑꯃ ꯍꯥꯞꯀꯗꯧꯅꯤꯀꯣ꯫ ꯃꯔꯝꯗꯤ ꯑꯩꯅ ꯁꯤꯗ ꯄ꯭ꯔꯃꯥꯟ ꯄꯤꯒꯗꯧ꯫ 1ꯗꯩꯅ 5ꯁꯤꯕꯨ ꯅꯝꯕꯔ ꯀꯌꯥ ꯂꯩ ꯍꯥꯏꯗꯣꯏꯅꯣ? ꯈꯥꯏꯗꯣꯛꯅꯔ 4 ꯂꯩ ꯍꯥꯏꯗꯣꯏꯔꯣ? 1ꯗꯩ 5ꯗꯤ 1ꯅꯦ, 2ꯅꯦ, 3ꯅꯦ, 4ꯅꯦ, 5 ꯅꯠꯇ꯭ꯔꯣ? ꯅꯝꯕꯔ ꯃꯉꯥ ꯅꯠꯇ꯭ꯔꯣ? ꯈꯥꯏꯗꯣꯛꯅꯔꯕ ꯃꯇꯨꯡꯗ 1 ꯑꯃꯨꯛ ꯑꯦꯗ ꯇꯧꯒꯗꯧꯅꯦꯕ꯫ ꯌꯥꯔꯦꯀꯣ? ꯑꯗꯨꯃꯥꯏꯅ ꯁꯦ, ꯁꯨꯃꯥꯏꯅ ꯂꯩꯔꯦꯀꯣ꯫ 51 ꯅꯝꯕꯔ ꯂꯩꯕ ꯃꯅꯨꯡꯗ ꯄ꯭ꯔꯥꯏꯝ ꯅꯝꯕꯔ 10 ꯂꯧꯊꯣꯛꯈ꯭ꯔꯗꯤ ꯀꯝꯄꯣꯖꯤꯠ ꯅꯝꯕꯔ 41 ꯂꯩꯔꯦ꯫ ꯌꯥꯝ ꯍꯩꯔꯦꯀꯣ꯫ ꯃꯊꯪ꯫ Which of the following numbers 4ꯅ ꯍꯦꯟ ꯌꯥꯕ ꯅꯝꯕꯔ ꯊꯤꯌꯨ꯫ ꯁꯤꯗ ꯂꯩꯔꯤꯕ ꯅꯝꯕꯔꯁꯤꯗ 4ꯅ ꯍꯦꯟ ꯌꯥꯅꯕ ꯊꯤꯌꯨ꯫ 4ꯅ ꯍꯦꯟ ꯌꯥꯅꯕꯗꯤ ꯂꯥꯏꯗ꯭ꯔꯣ? 4ꯅ ꯍꯦꯟ ꯌꯥꯅꯕꯗꯤ ꯂꯥꯁ ꯇꯨ ꯗꯤꯖꯤꯠ ꯌꯦꯡꯉꯨ, ꯀꯌꯥ ꯇꯥꯔꯦꯁꯦ? ꯏꯔꯥꯏ ꯂꯥꯏꯔꯦ, ꯚꯦꯔꯤ ꯏꯖꯤ ꯑꯣꯏꯔꯦ꯫ 4ꯅ ꯍꯦꯟ ꯌꯥꯕ, ꯄꯣꯠ ꯌꯦꯟꯖꯥꯡ ꯅꯝꯕꯔ ꯑꯃꯈꯛ ꯌꯥꯎꯔꯝꯒꯗꯤ ꯊꯤꯔꯨ꯫ ꯀꯌꯥ ꯇꯥꯅꯤ ꯑꯝꯇ ꯍꯥꯏꯔꯣꯁꯦ꯫ ꯄꯣꯠ ꯌꯦꯟꯖꯥꯡ ꯅꯝꯕꯔ꯫ ꯍꯥꯏꯔꯣ, ꯍꯥꯏꯔꯣ꯫ ꯀꯌꯥꯅꯣ ꯄꯣꯠ ꯌꯦꯟꯖꯥꯡ ꯅꯝꯕꯔꯁꯦ ꯃꯌꯥꯝ ꯂꯩꯗꯣꯏꯁꯦ ꯑꯝꯇ ꯍꯥꯏꯔꯣ꯫ ꯀꯌꯥ ꯂꯩꯅꯤ ꯍꯥꯏꯔꯣ? ꯂꯥꯁ ꯇꯨ ꯗꯤꯖꯤꯠꯇꯨ ꯄꯣꯠ ꯌꯦꯟ ꯌꯥꯗ꯭ꯔꯣ? ꯌꯥꯔꯦ, ꯁꯤ ꯌꯥꯗꯦ꯫ ꯁꯤ ꯌꯥꯗꯦ꯫ ꯑꯗꯨꯅ ꯄꯣꯠ ꯌꯦꯟ ꯂꯥꯏꯔꯦ, ꯚꯦꯔꯤ ꯏꯖꯤ ꯑꯣꯏꯀꯣ ꯁꯨꯝꯕꯁꯤꯗꯤ꯫ ꯂꯥꯏꯃꯟꯈ꯭ꯔꯦꯀꯣ ꯃꯌꯥꯝ꯫ GD 2024ꯗ ꯍꯪꯉꯤꯅꯤ, ꯃꯥꯔꯆꯀꯤ ꯇꯥꯔꯤꯛ 1ꯗꯀꯣ꯫ ꯌꯥꯕ꯭ꯔꯥ? ꯌꯥꯝ ꯍꯩꯔꯦ, ꯌꯥꯝ ꯍꯩꯔꯦ꯫ ꯁꯇꯤꯁ ꯍꯩꯔꯦ, ꯁꯇꯤꯁ ꯂꯨꯋꯥꯡ ꯍꯩꯔꯦ, ꯔꯣꯕꯥꯔꯠ ꯂꯦꯅꯥꯟ ꯍꯩꯔꯦ, ꯖꯣꯟ ꯒꯦꯃꯤꯡ ꯌꯥꯝ ꯍꯩꯔꯦ, ꯚꯦꯔꯤ ꯒꯨꯗ, ꯌꯥꯝ ꯍꯩꯔꯦ, ꯌꯥꯝ ꯍꯩꯔꯦ, ꯌꯥꯝ ꯍꯩꯔꯦ꯫ ꯅꯦꯛꯁ ꯇꯧꯁꯤꯀꯣ꯫ ꯃꯊꯪ ꯁꯤꯗꯤ꯫ Which of the following numbers is not divisible by 25? 25ꯅ ꯌꯦꯟ ꯌꯥꯗꯕ ꯊꯤꯌꯨ꯫ ꯑꯗꯨꯗꯤ ꯅꯣꯏꯅ ꯈꯪꯒꯗꯕ ꯑꯃ, 25ꯅ ꯌꯦꯟ ꯌꯥꯕ ꯅꯝꯕꯔꯁꯦ, 25ꯅ ꯌꯦꯟ ꯌꯥꯕ ꯅꯝꯕꯔꯁꯦ 0 2ꯅ ꯂꯣꯏꯅꯦꯕꯀꯣ, 2 5ꯅ ꯂꯣꯏꯅꯦꯕ, 5 0 ꯂꯣꯏꯅꯦꯕ, 7 5 ꯂꯣꯏꯅꯦꯕ꯫ ꯍꯥꯏꯔꯤꯕ ꯅꯝꯕꯔꯁꯤꯡꯁꯤꯅ ꯂꯣꯏꯕ ꯅꯝꯕꯔꯗꯣ 25 ꯌꯦꯟ ꯌꯥꯏ, ꯑꯗꯨ ꯅꯠꯇ꯭ꯔꯗꯤ ꯌꯦꯟ ꯌꯥꯗꯦ꯫ ꯀꯔꯝꯕ ꯇꯥꯔꯅꯤ ꯑꯟꯁꯥꯔ ꯍꯥꯏꯔꯣ? ꯁꯤꯃ ꯈꯪꯖꯤꯜꯂꯨ꯫ ꯀꯔꯝꯕ ꯌꯦꯟ ꯌꯥꯗꯦ ꯍꯥꯏꯔꯅꯤ? 25ꯅ ꯌꯦꯟ ꯌꯥꯗꯕ ꯅꯝꯕꯔꯗꯨ ꯀꯔꯝꯕꯅꯣ ꯑꯝꯇ ꯍꯥꯏꯔꯣ꯫ ꯀꯌꯥ ꯇꯥꯔꯅꯤ ꯍꯥꯏꯔꯣ? Bꯗꯤ ꯌꯥꯏꯌꯦ꯫ 0 2 ꯂꯣꯏꯔꯗꯤ ꯌꯦꯟ ꯌꯥꯏ ꯀꯩꯅꯣ꯫ 6 5ꯅ ꯌꯦꯟꯕ, 2 5 ꯂꯣꯏꯕ, ꯁꯤꯅ ꯂꯣꯏꯕ ꯌꯦꯟ ꯌꯥꯅꯦꯕ ꯁꯤ꯫ ꯁꯤꯗꯤ ꯌꯥꯔꯣꯏꯀꯣ, ꯑꯗꯨꯅ ꯁꯤꯅ ꯑꯣꯞꯁꯟ Cꯅ ꯑꯟꯁꯥꯔꯅꯤ꯫ 65 ꯂꯣꯏꯕ ꯍꯥꯏ ꯄꯟꯈꯤꯕ꯭ꯔꯣ ꯑꯩꯕꯨ? ꯌꯥꯔꯦꯀꯣ ꯃꯌꯥꯝ, ꯂꯟꯆꯦꯟꯕ ꯇꯧꯔꯝꯃꯣ꯫ ꯁꯤ ꯌꯥꯝ ꯍꯩꯔꯦꯀꯣ, ꯑꯗꯨꯅ ꯁꯤꯁꯤꯡ ꯈꯪꯖꯤꯜꯂꯣ ꯁꯤ꯫ ꯌꯥꯔꯕ? ꯌꯥꯔꯕ? 25 ꯌꯦꯟ ꯌꯥꯗꯕ ꯅꯝꯕꯔꯁꯤꯡꯁꯤ ꯁꯤ ꯁꯨꯃꯥꯏꯅ ꯂꯩꯔꯅꯤ꯫ ꯌꯥꯔꯦꯀꯣ? ꯃꯊꯪ, ꯌꯥꯝ ꯍꯩꯔꯦ ꯁꯤ꯫ ꯂꯥꯁ ꯀꯣꯏꯁꯟꯁꯤꯅ, the number this is divisible by 11, what is the value of a? ꯉꯁꯥꯏ ꯇꯥꯛꯈ꯭ꯔꯦꯀꯣ꯫ ꯍꯥꯏꯅꯔꯣ, ꯍꯥꯏꯅꯔꯣ, ꯂꯥꯁ ꯀꯣꯏꯁꯟꯁꯤꯃ ꯁꯤ ꯇꯧꯔ ꯂꯣꯏꯁꯤꯜꯂꯁꯤ ꯃꯌꯥꯝ ꯀꯣ꯫ ꯌꯦꯡꯉꯣ, ꯁꯤ ꯑꯝꯇ ꯍꯥꯏꯔꯣ꯫ ꯁꯤ ꯍꯥꯏꯔꯣ, ꯁꯤ ꯀꯌꯥ ꯇꯥꯅꯤ? ꯀꯌꯥ ꯇꯥꯅꯤꯁꯦ? 4, 5, 6, 3, A, 8꯫ ꯀꯣ, 11 ꯌꯦꯟꯖꯥꯕꯩꯗꯤ ꯒ꯭ꯔꯨꯞ ꯁꯦꯝꯃꯨ ꯍꯥꯏꯗꯥꯏꯁꯦ? ꯒ꯭ꯔꯨꯞ ꯁꯦꯝꯃꯣ꯫ 4, 6 ꯄ꯭ꯂꯁ A, 10 plus A꯫ ꯑꯗꯩ ꯑꯇꯣꯞꯄ ꯒ꯭ꯔꯨꯞ ꯑꯃꯗꯨꯅ ꯀꯌꯥ? 5ꯀ 3ꯒ 8ꯀ꯫ 5 ꯄ꯭ꯂꯁ 3 ꯄ꯭ꯂꯁ 8, 16 ꯇꯥꯔꯕ? ꯑꯅꯤꯁꯤ ꯃꯥꯟꯅꯍꯟꯗꯣꯏꯅꯦ꯫ ꯑꯅꯤꯁꯤ ꯃꯥꯟꯅꯍꯜꯂꯗꯤ ꯗꯤꯐ꯭ꯔꯦꯟꯁꯇꯨ 0 ꯇꯥꯔꯦꯗꯅꯀꯣ꯫ ꯃꯥꯟꯅꯍꯟꯁꯤ ꯀꯌꯥ ꯇꯥꯅꯤ ꯑꯗꯨꯗꯤ? ꯑꯗꯨ Aꯁꯤ 6 ꯇꯥꯔꯗꯤ ꯌꯥꯔꯣꯏꯗ꯭ꯔꯣ? ꯑꯗꯨ Aꯁꯤ 6 ꯇꯥꯔꯅꯤ ꯁꯨꯃꯥꯏꯅ꯫ ꯀꯣ? 16, ꯁꯤꯁꯨ 16 ꯃꯥꯟꯅꯔꯦꯗꯅ꯫ ꯑꯗꯨꯗꯤ Aꯁꯤ 6 ꯑꯣꯏꯀꯥꯟꯗ ꯌꯥꯅꯦꯕ꯫ ꯌꯥꯔꯕ? ꯑꯗꯨꯗꯤ option number B is the answer꯫ ꯃꯌꯥꯝ ꯌꯥꯔꯦꯀꯣ? ꯑꯗꯨꯅ ꯀꯩꯁꯨ ꯂꯨꯕ ꯑꯣꯏꯗꯦ ꯃꯌꯥꯝ꯫ ꯃꯌꯥꯝ ꯒ꯭ꯌꯥꯟ ꯇꯥꯔꯦ? ꯁꯥꯔ, ꯀ꯭ꯂꯥꯁꯀꯤ ꯇꯥꯏꯃꯤꯡꯗꯣ ꯑꯩ ꯍꯥꯏꯔꯛꯀꯦꯀꯣ꯫ ꯃꯌꯥꯝꯁꯦ ꯑꯔꯣꯏꯕ ꯑꯣꯏꯅ ꯀ꯭ꯂꯥꯁ ꯇꯥꯏꯃꯤꯡꯁꯦ ꯍꯧꯖꯤꯛꯁꯦ ꯑꯩ GDꯁꯤ ꯑꯣꯐꯂꯥꯏꯟꯗꯁꯨ ꯇꯧꯔꯤꯀꯣ꯫ GD offline ꯀ꯭ꯂꯥꯁꯁꯦ ꯑꯗꯨꯝ ꯌꯥꯎꯕ ꯌꯥꯒꯤꯅꯤ ꯀꯣ꯫ GD ꯑꯣꯐꯂꯥꯏꯟꯗ ꯇꯧꯔꯤꯁꯦ ꯑꯌꯨꯛꯀꯤ ꯄꯨꯡ 6 AMꯗꯒꯤ ꯍꯧꯕ ꯂꯩ, ꯄꯨꯡ 8 AMꯗ ꯍꯧꯕ ꯂꯩ, ꯅꯨꯡꯊꯤꯜꯒꯤ ꯄꯨꯡ 2:30 PMꯗ ꯍꯧꯕ ꯂꯩ ꯀꯣ꯫ GDꯒꯤꯁꯦ 5 PMꯗ ꯍꯧꯕ ꯂꯩ ꯀꯣ꯫ GDꯒꯤ ꯑꯣꯐꯂꯥꯏꯟꯗ ꯁꯤ ꯀ꯭ꯂꯥꯁ ꯂꯩꯔꯦ꯫ ꯑꯗꯨ GDꯒꯤ ꯍꯧꯖꯤꯛ ꯂꯥꯏꯚꯁꯤꯗ, GDꯒꯤ ꯂꯥꯏꯚꯇ ꯑꯩꯅ ꯇꯧꯔꯤꯁꯤ 1 PMꯗꯒꯤꯅ 2 PMꯁꯤꯃ 011 ꯑꯦꯛꯁꯇ꯭ꯔꯥ ꯃꯌꯥꯝ ꯁꯥꯇ꯭ꯔ ꯄꯨꯝꯕꯒꯤ, ꯑꯩꯒꯤ ꯁꯥꯇ꯭ꯔꯁꯤꯡ 011 ꯀ꯭ꯂꯥꯁ ꯇꯧꯔꯤ 1 PMꯗꯒꯤꯀꯣ꯫ ꯑꯗꯨꯒ 5 PMꯗꯒꯤꯅ 6 PM ꯐꯥꯎꯁꯤꯅ GKꯒꯤ ꯑꯣꯖꯥ ꯆꯪꯉꯤ꯫ ꯑꯗꯨꯒ 6 PMꯗꯒꯤꯅ 7:45 ꯀꯣ, 7:45ꯁꯤꯅ ꯃꯦꯠꯁꯀ, ꯃꯦꯠꯁ ꯄ꯭ꯂꯁ ꯔꯤꯖꯅꯤꯡ ꯅꯠꯇ꯭ꯔꯒ ꯏꯪꯂꯤꯁꯀꯤ ꯀ꯭ꯂꯥꯁ ꯂꯩ꯫ ꯁꯤ ꯍꯧꯖꯤꯛ ꯇꯧꯔꯤꯀꯣ꯫ ꯑꯗꯨꯒ ꯍꯧꯖꯤꯛ ꯑꯩꯅ CGLꯒꯨꯝꯕ, CPOꯒꯨꯝꯕ, 10+2ꯒꯨꯝꯕ ꯃꯣꯏꯗꯤ ꯄꯨꯟꯅ ꯇꯨꯏꯁꯟ ꯇꯧꯒꯗꯕꯅꯤꯀꯣ꯫ ꯃꯣꯏꯗꯤ ꯄꯨꯟꯕꯩ, ꯃꯣꯏ ꯄꯨꯜꯂꯒ ꯇꯧꯏ꯫ ꯃꯣꯏꯅ ꯑꯣꯐꯤꯁꯥꯔ ꯕꯦꯁ ꯈꯤꯇꯪ ꯂꯦꯚꯦꯜ ꯋꯥꯡꯕ, ꯑꯣꯜ ꯏꯟꯗꯤꯌꯥ ꯀꯝꯄꯤꯇꯤꯁꯟꯁꯨ ꯑꯣꯏꯕꯅꯤꯅ ꯃꯣꯏꯒꯤ ꯕꯦꯁꯅ ꯁꯤꯒꯤ ꯑꯣꯐꯂꯥꯏꯟꯅ, ꯑꯣꯐꯂꯥꯏꯟꯁꯨ ꯄꯨꯡ 2:30ꯗꯒꯤꯅ ꯀꯣ, 5 PM, 5 PMꯁꯦ ꯑꯗꯨꯝ ꯌꯧꯒꯦ ꯇꯧꯏ꯫ 5 PM ꯑꯗꯨꯝ ꯌꯧꯏꯗ, ꯁꯨꯇꯤ ꯊꯥꯕꯗꯗꯤꯀꯣ꯫ ꯑꯗꯒꯤ ꯂꯥꯏꯚ ꯀ꯭ꯂꯥꯁꯁꯨ ꯁꯤ ꯇꯥꯏꯃꯤꯡꯁꯤꯗ ꯑꯗꯨꯝ ꯇꯧꯏ꯫ ꯍꯥꯏꯔꯤꯕ ꯑꯣꯐꯂꯥꯏꯟ ꯀ꯭ꯂꯥꯁꯇꯣ ꯑꯩꯅ ꯂꯥꯏꯚ ꯑꯣꯏꯅ ꯊꯥꯗꯣꯛꯄꯩ ꯋꯥꯅꯤ, ꯁꯤꯗ ꯑꯗꯨꯝ ꯇꯧꯏ꯫ ꯍꯧꯖꯤꯛ ꯑꯩꯅ ꯇꯥꯔꯒꯦꯠ ꯇꯧꯔꯤꯁꯦ ꯑꯃꯨꯛ TAꯒꯤ ꯑꯃꯨꯛ ꯂꯥꯛꯑꯅꯤ꯫ ꯇꯦꯔꯤꯇꯣꯔꯤꯌꯦꯜ ꯑꯥꯔꯃꯤꯁꯦ ꯍꯧꯖꯤꯛ ꯑꯣꯐꯂꯥꯏꯟ ꯀꯣ, ꯑꯣꯐꯂꯥꯏꯟꯅ ꯃꯣꯔꯅꯤꯡ ꯇꯧꯔꯛꯑꯅꯤꯀꯣ, ꯃꯣꯔꯅꯤꯡ 7 PMꯒꯨꯝꯕ ꯇꯧꯔꯛꯑꯅꯤ ꯀꯣ, ꯃꯣꯔꯅꯤꯡ 7 PMꯒꯨꯝꯕꯗ ꯋꯤꯟꯇꯔ ꯆꯪꯉꯃꯤꯅ꯫ ꯑꯗꯨꯒ ꯂꯥꯏꯚ ꯀ꯭ꯂꯥꯁꯅ ꯅꯨꯃꯤꯗꯥꯡ ꯇꯧꯔꯅꯤ, ꯂꯥꯏꯚ ꯀ꯭ꯂꯥꯁꯅ ꯅꯨꯃꯤꯗꯥꯡ 8:30 PMꯗ ꯇꯧꯔꯛꯑꯅꯤ꯫ ꯁꯤꯒꯤꯁꯤꯀꯣ ꯌꯥꯝꯅ ꯍꯣꯡꯕ ꯃꯃꯜꯗ ꯇꯦꯔꯤꯇꯣꯔꯤꯌꯦꯜ ꯑꯥꯔꯃꯤꯒꯤ ꯂꯝꯖꯦꯟ ꯆꯦꯜꯂꯨꯕ ꯃꯤꯁꯤꯡꯗꯣ ꯑꯗꯨꯝ ꯅꯣꯏ ꯌꯥꯎꯅꯤꯡꯕ ꯂꯩꯔꯒꯗꯤ ꯀꯟꯇꯦꯛ ꯑꯗꯨꯝ ꯇꯧꯕ ꯍꯧ ꯌꯥꯔꯦ꯫ ꯑꯗꯨꯝ ꯄꯩꯁꯥꯗꯤ ꯍꯣꯡꯒꯠꯂꯛꯀꯅꯤ, ꯑꯗꯨꯒ ꯅꯣꯏ 10 20ꯃꯨꯛ ꯁꯨꯔꯗꯤ ꯑꯗꯨꯝ ꯌꯥꯔꯦ ꯇꯧꯕꯀꯣ꯫ ꯌꯥꯔꯦ, ꯁꯨꯃꯥꯏꯅ ꯁꯤ ꯀ꯭ꯂꯥꯁ ꯇꯥꯏꯃꯤꯡ ꯂꯩ꯫ ꯀ꯭ꯂꯥꯁ ꯈꯨꯗꯤꯡꯃꯛ ꯂꯥꯏꯚ ꯊꯥꯗꯦ꯫ ꯁꯤꯒꯤ GDꯒꯤ ꯑꯣꯐꯂꯥꯏꯟ ꯀ꯭ꯂꯥꯁꯁꯤꯡꯁꯦ ꯂꯥꯏꯚ ꯊꯥꯗꯦꯀꯣ꯫ ꯀꯣ, GDꯒꯤ ꯂꯥꯏꯚ ꯀ꯭ꯂꯥꯁꯁꯤ ꯂꯩꯔꯦ꯫ ꯑꯗꯒꯤ CGLꯒꯤ ꯑꯣꯐꯂꯥꯏꯟ ꯀ꯭ꯂꯥꯁꯇꯨ ꯂꯥꯏꯚꯁꯨ ꯊꯥꯏ, ꯑꯣꯐꯂꯥꯏꯟꯒꯤ ꯁꯥꯇ꯭ꯔꯁꯨ ꯑꯗꯨꯝ ꯐꯝꯃꯤ, ꯑꯅꯤꯃꯛ ꯗꯕꯜ ꯆꯠꯍꯟꯕꯩ ꯋꯥꯅꯤꯀꯣ꯫ ꯑꯗꯨ TAꯒꯤ ꯑꯣꯐꯂꯥꯏꯟ ꯑꯃꯁꯨ ꯃꯣꯔꯅꯤꯡꯗ ꯇꯧꯔꯅꯤ, ꯁꯤ ꯁ꯭ꯇꯥꯔꯠ ꯇꯧꯗꯣꯔꯕꯅꯤꯀꯣ꯫ ꯑꯗꯒꯤ ꯂꯥꯏꯚ ꯀ꯭ꯂꯥꯁꯁꯨ 8:30ꯗ ꯍꯧꯗꯣꯔꯕꯅꯤ꯫ ꯍꯧꯖꯤꯛ ꯂꯝꯖꯦꯟ ꯉꯝꯕ ꯁꯥꯇ꯭ꯔ ꯌꯥꯎꯅꯔꯦ, ꯃꯣꯏ ꯑꯗꯨꯝ ꯀꯟꯇꯦꯛ ꯈꯔ ꯇꯧꯔꯛꯑꯕꯅꯦ, ꯑꯗꯨ ꯍꯧꯗꯣꯔꯕꯅꯤ꯫ ꯍꯟꯗꯛ ꯀꯃꯤꯡ ꯃꯟꯗꯦ ꯁ꯭ꯋꯥꯏꯗꯗꯤ ꯍꯧꯔꯅꯤꯀꯣ꯫ ꯑꯣꯐꯂꯥꯏꯟ ꯌꯥꯎꯕ ꯍꯥꯏꯁꯦ ꯁꯤꯗ ꯂꯥꯛꯑꯒ ꯌꯥꯎꯔꯗꯣꯏꯅꯤ, ꯑꯩꯒꯤ ꯀꯣꯆꯤꯡ ꯁꯦꯟꯇꯔ ꯀꯣ꯫ ꯑꯩꯒꯤ ꯊꯣꯡꯖꯨꯗ ꯑꯩ ꯀꯣꯆꯤꯡ ꯁꯦꯟꯇꯔꯁꯦ ꯈꯥ ꯅꯥꯎꯔꯦꯝ ꯂꯩꯀꯥꯏꯗ ꯂꯩꯔꯦ꯫ ꯈꯥ ꯅꯥꯎꯔꯦꯝ ꯂꯩꯀꯥꯏ, ꯈꯥ ꯅꯥꯎꯔꯦꯝ ꯂꯩꯀꯥꯏꯗ ꯂꯩ꯫ Temple of learning, temple of ꯂꯔꯅꯤꯡꯒꯤ main get ꯁꯣꯔꯣꯛ ꯃꯄꯥꯟꯗꯅꯦ ꯍꯦꯛ꯫ ꯇꯦꯝꯄꯜ ꯑꯣꯐ ꯂꯔꯅꯤꯡ ꯄꯤꯆꯨ ꯂꯝꯄꯥꯛꯀꯤ ꯑꯣꯄꯣꯖꯤꯠ ꯍꯥꯏꯗꯣ ꯇꯦꯝꯄꯜ ꯑꯣꯐ ꯂꯔꯅꯤꯡ ꯒꯦꯠ ꯃꯅꯥꯛꯇꯅꯤꯀꯣ ꯑꯩꯒꯤꯁꯤ꯫ ꯑꯗꯨꯒ CGLꯒꯤ ꯀ꯭ꯂꯥꯁ ꯇꯧꯔꯤꯗꯨꯗꯤ ꯑꯩꯒꯤ ꯁꯤꯒꯤ ꯔꯨꯝ, ꯑꯩꯒꯤ ꯂꯥꯏꯚ ꯀ꯭ꯂꯥꯁ ꯇꯧꯔꯤꯕ ꯑꯩꯒꯤ ꯀꯥ ꯚꯔꯥꯁꯤꯗ ꯇꯧꯏꯀꯣ꯫ ꯁꯤꯅ ꯕꯤꯔ ꯇꯤꯀꯦꯟꯗ꯭ꯔꯖꯤꯠ ꯌꯨꯅꯤꯚꯔꯁꯤꯇꯤꯒꯤ ꯂꯩꯕ ꯁꯤꯒꯤ ꯑꯩꯒꯤ ꯍꯩꯅꯧ ꯃꯈꯣꯡ ꯍꯥꯏꯕꯗꯨ ꯂꯪꯊꯕꯥꯜꯗ ꯇꯧꯏ꯫ ꯁꯤꯒꯤ CGL ꯀ꯭ꯂꯥꯁꯅ ꯑꯩ ꯀ꯭ꯂꯥꯁꯔꯨꯝ ꯑꯅꯤ ꯁꯨꯏꯕꯀꯣ꯫ ꯈꯥ ꯅꯥꯎꯔꯦꯝ ꯂꯩꯀꯥꯏ, ꯇꯦꯝꯄꯜ ꯑꯣꯐ ꯂꯔꯅꯤꯡ ꯒꯦꯠ ꯃꯅꯥꯛꯀꯤꯁꯤꯅ ꯀꯣ, ꯁꯤꯅ ꯁꯣꯔꯣꯛ ꯃꯄꯥꯟꯗꯀꯣ, ꯁꯤꯅ ꯑꯣꯐꯤꯁꯀ ꯑꯗꯨꯝ ꯂꯩꯔꯒ, ꯁꯤꯅ ꯑꯣꯐꯤꯁ ꯅꯥꯏꯔꯒ, ꯑꯣꯐꯤꯁ ꯁ꯭ꯇꯥꯐꯀ ꯂꯩꯔꯒ ꯑꯗꯨꯃꯥꯏꯅ ꯇꯧꯕ ꯅꯤꯌꯣꯝ ꯆꯨꯝꯅ ꯁꯤꯅ ꯀꯩꯅꯣ ꯇꯧꯕꯅꯤ꯫ ꯁꯤ ꯚꯤꯖꯟ ꯑꯦꯀꯥꯗꯃꯤ ꯍꯥꯏꯔ ꯇꯧꯔꯤꯁꯦꯀꯣ꯫ ꯁꯤꯒꯤ ꯑꯩꯒꯤ ꯀꯣꯆꯤꯡ, ꯁꯤꯒꯤ ꯔꯨꯝꯗ ꯇꯧꯔꯤꯁꯤꯅ ꯑꯩꯒꯤ ꯁ꯭ꯇꯨꯗꯤꯑꯣ ꯂꯥꯏꯚ ꯀ꯭ꯂꯥꯁ ꯇꯧꯐꯝꯅꯤꯀꯣ꯫ CGLꯒꯤꯗꯤ ꯁꯤꯗ ꯇꯧꯏ, ꯂꯥꯏꯚ ꯀ꯭ꯂꯥꯁꯁꯨ ꯊꯥꯕꯅꯤꯅꯀꯣ꯫ ꯁꯤꯗ ꯑꯗꯨꯝ ꯇꯧꯋꯦ ꯃꯌꯥꯝ꯫ ꯃꯤꯁꯨ ꯌꯥꯝꯗꯕ, ꯁꯤꯒꯤꯅ ꯃꯤ ꯌꯥꯝ ꯇꯧꯗꯕ, ꯃꯤ ꯕꯦꯆ ꯑꯃꯗ ꯃꯤ 20 ꯁ꯭ꯋꯥꯏꯗ ꯍꯦꯟꯅ ꯆꯟꯗꯦꯀꯣ꯫ ꯌꯥꯝ ꯆꯤꯛꯅ ꯒ꯭ꯌꯥꯟ ꯇꯥꯅ ꯇꯧꯕ ꯀ꯭ꯂꯥꯁꯅꯤꯀꯣ꯫ ꯃꯌꯥꯝ ꯌꯦꯡꯉꯣ, ꯏꯟꯇꯔꯦꯁ ꯂꯩꯔꯒꯁꯨ ꯑꯗꯨꯝ ꯀꯣꯜ ꯇꯧꯔꯣ, ꯇꯥꯟꯅꯁꯤ ꯃꯌꯥꯝ ꯀꯣ꯫ ꯌꯥꯝꯅ ꯑꯍꯣꯡꯕ ꯃꯃꯜꯗ ꯀꯣ꯫ ꯑꯩ ꯁꯤꯖꯤꯟꯅꯕꯗꯤ ꯁ꯭ꯃꯥꯔꯠ ꯕꯣꯔꯗ ꯑꯗꯒꯤ ꯁ꯭ꯃꯥꯔꯠ ꯀ꯭ꯂꯥꯁ ꯉꯥꯛꯇꯅꯤ ꯑꯩꯅ ꯇꯧꯔꯤꯁꯤꯀꯣ꯫ ꯁ꯭ꯇꯗꯤ ꯃꯦꯇꯔꯤꯌꯦꯜꯒꯁꯤ ꯁꯨꯃꯥꯏꯅ ꯀꯟꯇꯦꯟ ꯁꯦꯝꯃ ꯁꯦꯝꯃꯒꯀꯣ, ꯄ꯭ꯔꯣꯒ꯭ꯔꯦꯁ ꯆꯠꯄꯅꯤ, ꯅꯨꯡꯉꯥꯏꯕꯅꯤ ꯁꯨꯃꯥꯏꯅ ꯂꯥꯏꯔꯤꯛ ꯇꯥꯛꯄꯁꯤꯅ꯫ ꯊꯥꯏꯅꯒꯤ ꯑꯩꯈꯣꯏꯅ, ꯑꯩꯁꯨ ꯋꯥꯏꯠ ꯕꯣꯔꯗꯇ ꯆꯍꯤ 6-7 ꯇꯥꯛꯂꯛꯏꯕꯅꯤ, ꯁꯤꯗꯒꯤ ꯋꯥꯏꯠ ꯕꯣꯔꯗ ꯇꯥꯛꯄꯗꯒꯤ ꯁꯤ ꯇꯥꯛꯄꯗꯤ ꯍꯦꯟꯅ ꯅꯨꯡꯉꯥꯏꯔꯦꯀꯣ꯫ ꯄ꯭ꯔꯣꯒ꯭ꯔꯦꯁ ꯆꯠꯄꯁꯨ ꯍꯦꯜꯂꯤ, ꯁꯥꯇ꯭ꯔꯁꯤꯡ ꯈꯪꯕꯁꯨ ꯍꯦꯜꯂꯤ꯫ ꯑꯗꯨꯒ ꯇꯥꯛꯈꯤꯕ ꯀ꯭ꯂꯥꯁꯇꯨ ꯚꯤꯗꯤꯑꯣ ꯑꯃꯨꯛ ꯄꯤꯔꯅꯤ, ꯃꯣꯕꯥꯏꯜ ꯑꯦꯞꯇꯨꯒꯤ ꯊ꯭ꯔꯨꯗ ꯄꯤꯔꯅꯤ, ꯃꯌꯨꯝꯗ ꯑꯃꯨꯛ ꯔꯤꯚꯤꯖꯟ ꯇꯧ ꯌꯥꯔꯅꯤ꯫ ꯑꯗꯨꯅ CGLꯒ ꯊꯥꯕ ꯁꯥꯇ꯭ꯔꯁꯤꯡ ꯌꯥꯝ ꯊꯤꯅ ꯂꯥꯏꯊꯣꯛꯇꯣꯔꯕꯅꯤ꯫ ꯑꯔꯨ ꯑꯔꯨꯕ ꯃꯌꯥꯝ ꯑꯃ ꯇꯥꯛꯑ ꯆꯠꯈꯤꯕꯗꯨ ꯌꯨꯝ ꯌꯧꯔꯒ ꯀꯥꯎꯕꯗꯣ ꯍꯧꯖꯤꯛꯀꯤ ꯑꯩ ꯚꯤꯗꯤꯑꯣꯗꯨ ꯌꯦꯡ ꯌꯦꯡꯉꯒ ꯐꯖꯅ ꯔꯤꯚꯥꯏꯁ ꯇꯧ ꯌꯥꯔꯅꯤꯀꯣ꯫ ꯂꯥꯏꯚ ꯅꯨꯡꯇꯤꯒꯤ ꯊꯥꯏꯀꯣ ꯃꯌꯥꯝ꯫ ꯂꯥꯏꯚ ꯊꯥꯕꯗꯣ ꯑꯩꯅꯅꯦ, ꯑꯩꯒꯤ ꯁꯥꯇ꯭ꯔꯁꯤꯡ, ꯍꯥꯏꯗꯤ ꯀꯣꯆꯤꯡ ꯀ꯭ꯂꯥꯁ ꯑꯣꯏꯅ ꯇꯧꯕꯅꯤꯅ ꯑꯩꯅ ꯂꯥꯏꯚꯇꯣ ꯃꯤ ꯎꯍꯟꯗꯕ ꯍꯥꯏꯇꯥꯔꯦ, ꯍꯥꯏꯗ ꯇꯧꯔꯒ ꯊꯥꯕ ꯍꯥꯏꯇꯥꯔꯦ꯫ ꯑꯗꯨꯒ ꯉꯁꯤꯗꯤ ꯑꯩꯅ ꯁꯨꯝ ꯄꯕ꯭ꯂꯤꯛ ꯁꯨꯝ ꯊꯥꯕꯅꯤ, ꯃꯔꯛ ꯃꯔꯛꯇ ꯄꯕ꯭ꯂꯤꯛ ꯊꯥꯕꯁꯨ ꯌꯥꯎꯏ꯫ ꯑꯗꯣ ꯑꯌꯥꯝꯕ ꯃꯇꯝꯗꯗꯤ ꯑꯗꯨꯝ ꯑꯩꯅ ꯑꯩꯈꯣꯏꯒꯤ ꯀꯣꯆꯤꯡ ꯁꯥꯇ꯭ꯔꯁꯤꯡꯗꯨꯒꯤ ꯑꯣꯏꯅ ꯇꯧꯕꯩ ꯋꯥꯅꯦꯕꯀꯣ꯫ ꯑꯗꯨꯝ ꯄꯕ꯭ꯂꯤꯛ ꯂꯥꯏꯚꯁꯦ ꯑꯗꯨꯝ ꯃꯔꯛ ꯃꯔꯛꯇ ꯊꯥꯅꯤ, ꯑꯗꯨꯒ ꯃꯌꯥꯝ ꯀꯥꯟꯅꯕ ꯚꯤꯗꯤꯑꯣꯁꯨ ꯃꯔꯛ ꯃꯔꯛꯇ ꯑꯗꯨꯝ ꯄꯤꯔꯛꯏꯗꯨꯅꯦꯕꯀꯣ, ꯄꯤꯔꯛꯀꯅꯤ꯫ ꯐꯔꯦ, ꯑꯗꯨꯗꯤ ꯃꯌꯥꯝ ꯉꯁꯤꯒꯤꯁꯤ ꯂꯣꯏꯁꯤꯜꯂꯁꯤꯀꯣ꯫ ꯉꯁꯤꯗꯤ ꯃꯌꯥꯝ ꯒꯨꯗ ꯅꯥꯏꯠ ꯑꯣꯏꯔꯁꯤ꯫ ꯃꯌꯥꯝ ꯃꯪ ꯐꯔꯣ, ꯍꯣꯠꯅꯔꯣ꯫ ꯌꯥꯝ ꯍꯩꯕ ꯌꯥꯎꯋꯤ, ꯀꯣꯆꯤꯡ ꯆꯠꯇ꯭ꯔꯁꯨ ꯍꯩꯕ꯫ ꯌꯥꯝ ꯍꯩꯔꯗꯤ ꯀꯣꯆꯤꯡ ꯆꯠꯂꯨꯅꯨ, ꯄꯩꯁꯥ ꯄꯥꯝꯃꯨꯏꯀꯣ꯫ ꯏꯁꯥꯅ ꯌꯨꯝꯗ ꯄꯥꯖꯧ꯫ ꯑꯗꯨ ꯈꯪꯗ ꯈꯣꯠꯇꯕ ꯑꯗꯨꯝ ꯃꯇꯦꯡ ꯈꯔ ꯍꯥꯏꯔꯛꯑꯣ, ꯑꯩꯈꯣꯏꯁꯨ ꯄꯤꯕꯤꯒꯦ ꯃꯇꯦꯡꯀꯣ꯫ ꯁꯥꯔ, ꯑꯩꯗꯤ ꯑꯃꯨꯛꯇ ꯌꯥꯎꯗ꯭ꯔꯤ꯫ ꯃꯁꯤꯗ ꯑꯃꯅꯤ ꯑꯃꯠꯇ ꯄꯨꯡ ꯀꯌꯥꯗꯩ ꯍꯧꯒꯦ ꯍꯥꯏꯔꯣ? ꯌꯥꯔꯦꯀꯣ, ꯄꯨꯡ ꯑꯩ ꯍꯥꯏꯔꯦ, ꯌꯥꯔꯦꯀꯣ ꯃꯌꯥꯝꯀꯣ꯫ ꯐꯔꯦ, ꯌꯥꯝ ꯍꯩꯕꯁꯨ ꯌꯥꯎꯔꯤꯀꯣ꯫ ꯈꯔ ꯁꯣꯟꯕ ꯀꯥꯡꯕꯨꯅ ꯀꯔꯤꯝ ꯀꯤꯔꯨꯅꯨ, ꯖꯤꯔꯣ ꯂꯦꯚꯦꯜꯒꯤ ꯊꯥꯛ ꯌꯧꯅ ꯂꯥꯏꯔꯤꯛ ꯇꯥꯛꯏꯀꯣ꯫ ꯅꯨꯡꯇꯤꯒꯤ ꯊꯥꯒꯦ꯫ ꯐꯔꯦ, ꯐꯔꯦ꯫ ꯑꯛꯇꯔ ꯑꯂꯤ ꯅꯨꯡꯇꯤꯒꯤ ꯊꯥꯒꯦ꯫ ꯐꯔꯦ, ꯐꯔꯦ, ꯌꯥꯔꯦꯀꯣ, ꯂꯣꯏꯁꯤꯜꯂꯁꯤ꯫